ꯈꯨꯔꯨꯝꯖꯔꯤ꯫ ꯏꯂꯤꯠ ꯇꯤꯚꯤꯒꯤ ꯃꯤꯔꯦꯞ, ꯗ ꯀꯦꯟꯗꯤꯗꯦꯠ ꯃꯤꯠꯌꯦꯡ ꯇꯥꯕꯤꯔꯤꯕꯁꯤꯡꯕꯨ ꯑꯍꯥꯟꯕꯗ ꯇꯔꯥꯝꯅ ꯑꯣꯛꯆꯔꯤ꯫ ꯉꯁꯤ ꯑꯩꯈꯣꯏꯅ ꯎꯅꯖꯗꯧꯔꯤꯕ ꯑꯩꯈꯣꯏ ꯀꯦꯟꯗꯤꯗꯦꯠ ꯑꯁꯤ ꯑꯇꯩ ꯀꯅꯥꯁꯨ ꯅꯠꯇꯦ, ꯌꯥꯝ ꯀꯨꯏꯅ ꯑꯩꯈꯣꯏ ꯃꯤꯌꯥꯝꯒꯤ ꯁꯦꯕꯥ ꯇꯧꯔꯛꯑꯕ, ꯄꯣꯂꯤꯇꯤꯛꯁꯇ ꯀꯩꯒꯤ ꯆꯪꯉꯛꯏꯕ, ꯀꯥꯔꯕ ꯀꯥꯟꯗ ꯀꯔꯤ ꯇꯧꯗꯣꯔꯤꯕ, ꯀꯦꯟꯗ꯭ꯔꯒꯤ ꯀꯔꯤ ꯀꯔꯤ ꯑꯋꯥꯠ ꯑꯄꯥ ꯂꯩꯔꯤꯕ, ꯑꯗꯨꯒ ꯀꯨꯝꯕꯤ ꯀꯦꯟꯗ꯭ꯔꯒꯤ ꯄ꯭ꯔꯖꯥꯁꯤꯡꯗ ꯀꯔꯤ ꯀꯔꯤ ꯍꯥꯏꯅꯤꯡꯉꯤꯕ ꯍꯥꯏꯕ ꯋꯥꯐꯝꯗꯨ ꯂꯥꯛꯆꯒꯗꯧꯔꯤꯕꯅꯤ꯫ ꯑꯩꯈꯣꯏꯅ ꯎꯅꯖꯒꯗꯧꯔꯤꯕ ꯀꯦꯟꯗꯤꯗꯦꯠ ꯑꯁꯤ ꯑꯇꯩ ꯀꯅꯥꯁꯨ ꯅꯠꯇꯦ, ꯑꯩꯈꯣꯏ ꯍꯥꯟꯅꯁꯨ ꯃꯤꯅꯤꯁꯇꯔ ꯑꯣꯏꯔꯝꯕ ꯇꯥꯃꯣ ꯅꯤꯡꯊꯧꯖꯝ ꯃꯪꯒꯤꯅꯤ꯫ ꯇꯥꯃꯣ ꯇꯔꯥꯝꯅ ꯑꯣꯛꯆꯔꯤ꯫ ꯈꯨꯔꯨꯝꯖꯔꯤ꯫ ꯇꯥꯃꯣ, ꯑꯍꯥꯟꯕꯗ ꯇꯥꯃꯣꯒꯤ ꯑꯩꯈꯣꯏꯒꯤ ꯄꯣꯛꯅꯐꯝ ꯂꯝꯗꯝ, ꯑꯗꯨꯒ ꯏꯃꯥ ꯏꯄꯥꯒꯤ ꯃꯤꯡ, ꯏꯆꯤꯟ ꯏꯅꯥꯎ ꯀꯌꯥꯅꯣ, ꯑꯗꯨ ꯑꯃ ꯊꯝꯕꯤꯌꯨ꯫ ꯑꯩꯒꯤ ꯄꯣꯛꯅꯐꯝ ꯂꯝꯗꯝꯁꯤꯗꯤ ꯀꯨꯝꯕꯤ ꯇꯦꯔꯥꯈꯥ ꯍꯥꯏꯔꯤꯕ ꯂꯝꯗꯝ ꯑꯁꯤꯗ ꯑꯩ ꯄꯣꯛꯆꯕꯅꯤ꯫ ꯁꯤꯒꯤ ꯍꯦꯛ ꯑꯋꯥꯡ ꯊꯪꯕꯗ ꯂꯩꯔꯤꯕ ꯏꯪꯈꯣꯜꯁꯤꯗ ꯍꯥꯟꯅ 1950ꯗ ꯑꯩ ꯃꯐꯝ ꯑꯁꯤꯗ ꯄꯣꯛꯆꯩ꯫ ꯑꯄꯣꯛꯄꯒꯤ ꯃꯤꯡꯅ ꯅꯤꯡꯊꯧꯖꯝ ꯏꯕꯣꯝꯆꯥ꯫ ꯑꯄꯣꯛꯄꯤꯒꯤ ꯃꯤꯡꯅ ꯅꯤꯡꯊꯧꯖꯝ ꯑꯣꯡꯕꯤ ꯁꯂꯥꯝ ꯅꯤꯉꯣꯜ ꯂꯩꯔꯤꯛ ꯗꯦꯕꯤ꯫ ꯑꯩꯒꯤ ꯏꯍꯥꯟ ꯍꯥꯟꯕ ꯑꯩꯈꯣꯏꯒꯤ ꯄꯣꯛꯏꯕꯒ ꯏꯆꯤꯟ ꯏꯅꯥꯎꯁꯤꯡ ꯑꯁꯤꯗꯤ ꯏꯆꯦ ꯑꯅꯤ, ꯏꯆꯟ ꯑꯍꯨꯝ, ꯑꯔꯣꯏꯕꯗ ꯏꯅꯥꯎꯅꯤꯄꯥ ꯏꯅꯥꯛ ꯈꯨꯟꯕ ꯍꯥꯏꯗꯅ ꯅꯤꯄꯥ ꯑꯇꯣꯝꯕ ꯑꯃ, ꯅꯤꯄꯥ ꯑꯅꯤꯒ ꯅꯤꯉꯣꯜ ꯑꯩꯈꯣꯏꯒꯤ ꯀꯩꯅꯣꯁꯤꯒ ꯑꯍꯨꯝꯒ ꯑꯩ ꯑꯁꯤ ꯄꯣꯛꯏ꯫ ꯅꯤꯉꯣꯜ ꯃꯉꯥꯒ ꯄꯣꯛꯆꯩ꯫ ꯃꯔꯨꯑꯣꯏꯅ ꯑꯩꯈꯣꯏ ꯇꯥꯃꯣꯅ ꯑꯩꯈꯣꯏꯒꯤ ꯄꯣꯂꯤꯇꯤꯛꯁꯇ ꯆꯪꯗ꯭ꯔꯤꯉꯩꯗ ꯂꯩꯕꯥꯛꯁꯤꯒꯤꯗꯃꯛꯇ ꯀꯔꯤ ꯀꯔꯤ ꯇꯧꯈ꯭ꯔꯒꯦ ꯍꯥꯏꯕꯗꯣ, ꯇꯥꯃꯣꯒꯤ ꯁꯣ ꯐꯥꯔ ꯑꯦꯆꯤꯞꯃꯦꯟ, ꯑꯗꯨꯒ ꯏꯁꯥꯒꯤ ꯑꯦꯗꯨꯀꯦꯁꯟ ꯀ꯭ꯋꯥꯂꯤꯐꯤꯀꯦꯁꯟ ꯀꯃꯥꯏꯅ ꯍꯧꯔꯛꯈꯤꯕ, ꯑꯗꯨ ꯑꯝꯇ ꯊꯝꯕꯤꯌꯨ꯫ ꯄ꯭ꯔꯥꯏꯃꯥꯔꯤ ꯏꯗꯨꯀꯦꯁꯟ ꯏꯍꯥꯟ ꯍꯥꯟꯕꯁꯦ ꯀꯨꯝꯕꯤ ꯁꯟꯗꯣꯡ ꯄ꯭ꯔꯥꯏꯃꯥꯔꯤ ꯁ꯭ꯀꯨꯜ ꯍꯥꯏꯗꯅ ꯏꯁꯤꯡꯆꯥꯏꯕꯤ ꯀꯝꯄꯥꯎꯟꯗ ꯂꯩꯔꯤꯕꯁꯤꯗ ꯑꯩ ꯑꯍꯥꯟꯕꯗ ꯂꯥꯏꯔꯤꯛ ꯇꯝꯖꯔꯛꯏ꯫ ꯑꯦꯝ.ꯑꯦꯒꯤ ꯊꯥꯛ ꯐꯥꯎꯗ ꯀꯨꯝꯕꯤꯗ ꯂꯥꯏꯔꯤꯛ ꯇꯝꯃꯒ, ꯑꯩ ꯍꯥꯏ ꯁ꯭ꯀꯨꯜꯒꯤ ꯊꯥꯛꯇ ꯂꯥꯏꯔꯤꯛ ꯇꯝꯕ ꯂꯥꯛꯄꯁꯤꯗ ꯃꯇꯝꯗ ꯏꯝꯐꯥꯜꯗ ꯆꯠꯂꯒ ꯃꯣꯗꯦꯜ ꯍꯥꯌꯔ ꯁꯦꯀꯦꯟꯗꯔꯤ ꯑꯩꯈꯣꯏ ꯁ꯭ꯀꯨꯜꯗ, ꯍꯥꯌꯔ ꯁꯦꯀꯦꯟꯗꯔꯤ ꯁ꯭ꯀꯨꯜ ꯇꯥꯌꯦꯟꯄꯥꯠꯇ ꯂꯩꯕꯁꯤꯗ ꯂꯥꯏꯔꯤꯛ ꯇꯝꯃꯒ, ꯃꯈꯥ ꯇꯥꯔꯛꯄ ꯍꯥꯏ ꯁ꯭ꯀꯨꯜ ꯂꯤꯒꯦꯜ ꯁꯥꯔꯇꯤꯐꯤꯀꯦꯠ ꯑꯦꯛꯖꯥꯃꯤꯅꯦꯁꯟꯒꯤ ꯃꯇꯝ ꯑꯁꯤꯗꯗꯤ ꯉꯁꯤ ꯔꯥꯁꯇ꯭ꯔꯂꯤꯄꯤ ꯍꯥꯏ ꯁ꯭ꯀꯨꯜ ꯂꯩꯗꯅ ꯀꯩꯁꯥꯝꯊꯣꯡ ꯀꯦꯟꯗ꯭ꯔꯒꯤ ꯇꯣꯞ ꯂꯩꯔꯛꯇ ꯂꯩꯔꯤꯕ ꯑꯁꯤꯒꯨꯝꯂꯕ ꯍꯥꯏ ꯁ꯭ꯀꯨꯜ ꯑꯁꯤꯗ ꯑꯩ ꯑꯩꯈꯣꯏꯒꯤ ꯁꯦꯀꯦꯟ ꯗꯤꯕꯤꯖꯟꯗ ꯃꯦꯇ꯭ꯔꯤꯛ ꯑꯁꯦ 1966ꯇ ꯄꯥꯁ ꯇꯧꯖꯩ꯫ 1966ꯇ ꯃꯦꯇ꯭ꯔꯤꯛ ꯄꯥꯁ ꯇꯧꯔꯕ ꯑꯩꯈꯣꯏꯒꯤ ꯃꯇꯨꯡꯁꯤꯗ ꯑꯩ ꯗꯤ.ꯑꯦꯝ. ꯀꯣꯂꯦꯖꯗ ꯃꯤꯡ ꯆꯜꯂꯒ ꯑꯩ DM ꯀꯣꯂꯦꯖꯇꯒꯤ ꯂꯥꯏꯔꯤꯛ ꯇꯝꯕ ꯍꯧꯖꯩ꯫ ꯑꯗꯨꯕꯨ ꯑꯩꯒꯤ ꯔꯥꯖꯅꯤꯇꯤꯒꯤ ꯄꯦꯔꯦꯗ ꯑꯁꯤꯗꯤ ꯀꯨꯝꯕꯤꯗ ꯂꯩꯔꯤꯉꯩꯗꯁꯨ ꯅꯧꯔꯤꯉꯩ ꯃꯇꯝꯗꯒꯤ ꯑꯩꯒꯤ ꯃꯔꯤ ꯃꯇꯥ ꯔꯤꯂꯦꯇꯤꯚ ꯑꯃꯅ ꯀꯝꯃꯨꯅꯤꯁ꯭ꯠꯀꯤ ꯀꯦꯟꯗꯤꯗꯦꯠ ꯑꯣꯏꯕꯗꯒꯤ ꯀꯝꯃꯨꯅꯤꯁ꯭ꯠ ꯄꯥꯔꯇꯤꯒꯤ ꯀꯦꯝꯄꯦꯟ ꯇꯧꯗꯨꯅ ꯍꯧꯔꯛꯏ꯫ ꯑꯗꯨꯒ ꯂꯣꯏꯅꯅ DM college ꯀꯥꯗ꯭ꯔꯤꯉꯩꯗ ꯁꯣꯛ 1965ꯒꯤ ꯆꯥꯛꯂꯥꯝ ꯈꯣꯡꯆꯠ, ꯍꯪꯒꯔ ꯃꯥꯔꯆꯦꯁ ꯗꯦ ꯍꯥꯏꯗꯅ ꯑꯗꯨꯒꯨꯝꯂꯕ 27 ꯑꯥꯒꯁꯀꯤ ꯁꯥꯇ꯭ꯔꯁꯤꯡꯒꯤ ꯃꯨꯚꯃꯦꯟ ꯑꯗꯣ, ꯃꯗꯨꯗꯒꯤ ꯍꯧꯅ ꯑꯩꯈꯣꯏꯒꯤ ꯃꯇꯝ ꯑꯗꯨꯗꯒꯤ ꯑꯣꯜ ꯃꯅꯤꯄꯨꯔ ꯁ꯭ꯇꯨꯗꯦꯟ ꯌꯨꯅꯤꯌꯟ ꯑꯁꯦ ꯄꯣꯛꯈꯤ꯫ ꯑꯗꯨꯒꯨꯝꯕ ꯂꯨꯆꯤꯡꯕꯁꯤꯡ ꯑꯗꯨꯒꯤ ꯃꯇꯨꯡ ꯏꯜꯂꯒ ꯑꯩꯈꯣꯏ 27 ꯃꯥꯔꯆꯀꯤ ꯍꯪꯒꯔ ꯃꯥꯔꯆꯔꯁ ꯗꯦꯒꯤ ꯆꯥꯛꯇꯥꯡꯕꯒꯤ ꯑꯟꯗꯣꯂꯟ ꯑꯁꯦ ꯑꯁꯤꯗ ꯃꯥꯡꯖꯤꯟ ꯊꯥꯔꯤꯕꯁꯤꯡꯒꯤ ꯃꯔꯛꯇ ꯏꯜꯂꯒ ꯑꯩ ꯁ꯭ꯇ꯭ꯔꯥꯏꯛ ꯑꯁꯦ ꯌꯥꯎꯖꯔꯛꯏ꯫ ꯃꯊꯪ ꯃꯊꯪ ꯑꯁꯨꯝꯅ ꯁꯥꯇ꯭ꯔꯒꯤ ꯃꯨꯚꯃꯦꯟ ꯀꯌꯥꯁꯤ ꯌꯥꯎꯔꯛꯏ꯫ ꯁꯥꯇ꯭ꯔ ꯑꯣꯏꯔꯤꯉꯩꯗꯒꯤ ꯍꯧꯅ ꯔꯥꯖꯅꯤꯇꯤꯒꯤ, ꯍꯥꯏꯗꯤ ꯄꯣꯂꯤꯇꯤꯛꯁꯇ ꯖꯣꯏꯟ ꯇꯧꯗ꯭ꯔꯤꯉꯩꯗꯒꯤ ꯍꯧꯅꯁꯨ ꯑꯩꯒꯤ ꯑꯁꯤꯒꯨꯝꯕ ꯃꯨꯚꯃꯦꯟ ꯑꯁꯦ ꯍꯧꯔꯛꯏ꯫ 1967ꯗ ꯑꯩ ꯀꯩꯁꯥꯝꯄꯥꯠꯇ ꯑꯃꯨꯛ, ꯃꯗꯨꯗ ꯑꯩꯒꯤ ꯐꯥꯗꯔ ꯃꯥꯗꯔꯒꯅ ꯊꯝꯃꯒ ꯂꯥꯏꯔꯤꯛ ꯇꯝꯕꯗꯒꯤ ꯂꯩꯕꯗꯒꯤ ꯀꯩꯁꯥꯝꯄꯥꯠꯇ ꯂꯩꯈꯤꯗ꯭ꯔꯕ ꯑꯩꯈꯣꯏ ꯀꯝꯃꯨꯅꯤꯁ꯭ꯠ ꯄꯥꯔꯇꯤꯒꯤ ꯂꯨꯆꯤꯡꯕ ꯊꯣꯛꯆꯣꯝ ꯕꯤꯔꯒꯤ ꯂꯝꯖꯤꯡ ꯃꯈꯥꯗ ꯁꯣꯛ 1967ꯇ ꯑꯩ ꯀꯝꯃꯨꯅꯤꯁ꯭ꯠ ꯄꯥꯔꯇꯤꯗ ꯃꯤꯡ ꯆꯜꯂꯦ꯫ ꯑꯗꯨꯒ ꯂꯣꯏꯅꯅ ꯍꯥꯏꯔꯤꯕ ꯂꯥꯏꯔꯤꯛ ꯇꯝꯅ ꯇꯝꯅ ꯀꯝꯃꯨꯅꯤꯁ꯭ꯠꯀꯤ ꯃꯨꯚꯃꯦꯟꯗ ꯌꯥꯎꯔꯦ꯫ ꯃꯇꯝ ꯑꯗꯨꯗ ꯁꯥꯇ꯭ꯔꯒꯤ ꯃꯨꯚꯃꯦꯟ ꯑꯃꯗꯤ ꯍꯥꯏꯔꯤꯕ ꯀꯌꯥꯁꯦ ꯂꯥꯛꯄꯁꯤꯗ ꯀꯝꯃꯨꯅꯤꯁ꯭ꯠ ꯄꯥꯔꯇꯤꯒꯤ ꯁꯥꯇ꯭ꯔ ꯐꯦꯗꯔꯦꯁꯟꯒꯤ ꯁꯦꯀ꯭ꯔꯦꯇꯔꯤ, ꯄ꯭ꯔꯁꯤꯗꯦꯟ, ꯑꯗꯨꯒ ꯌꯨꯊ ꯐꯦꯗꯔꯦꯁꯟꯒꯤ ꯑꯃꯨꯛ ꯁꯦꯀ꯭ꯔꯦꯇꯔꯤ, ꯄ꯭ꯔꯁꯤꯗꯦꯟ, ꯁ꯭ꯇꯦꯠꯀꯤ ꯑꯣꯏꯗꯅ ꯃꯇꯝ ꯄꯨꯝꯅꯃꯛꯇ ꯍꯥꯏꯗꯤ ꯑꯩꯒꯤ ꯑꯦꯛꯇꯤꯚꯤꯇꯤꯁꯦ ꯂꯥꯏꯔꯤꯛ ꯇꯝꯕ ꯑꯃꯁꯨꯡ ꯔꯥꯖꯅꯤꯇꯤꯒꯤ ꯃꯨꯚꯃꯦꯟꯗ ꯌꯥꯎꯕꯁꯦ ꯃꯁꯤꯅ ꯃꯔꯨ ꯑꯣꯏꯕ ꯑꯩꯒꯤ ꯄꯨꯟꯁꯤꯒꯤ ꯊꯕꯛ ꯑꯁꯦ ꯑꯣꯏꯔꯛꯏ꯫ ꯁꯣꯛ 1969ꯗ DM ꯀꯣꯂꯦꯖꯗ ꯂꯥꯏꯔꯤꯛ ꯇꯝꯕꯗꯒꯤ DM college student ꯌꯨꯅꯤꯌꯟꯒꯤ ꯑꯩ ꯖꯦꯅꯔꯦꯜ ꯁꯦꯀ꯭ꯔꯦꯇꯔꯤ ꯀꯥꯔꯦ꯫ ꯖꯦꯅꯔꯦꯜ ꯁꯦꯀ꯭ꯔꯦꯇꯔꯤ ꯀꯥꯔꯕ ꯃꯇꯝꯁꯤꯗ ꯃꯇꯝ ꯑꯗꯨꯗ ꯂꯩꯕ ꯍꯥꯏꯗꯤ ꯃꯅꯤꯄꯨꯔꯗ ꯌꯨꯅꯤꯚꯔꯁꯤꯇꯤ ꯂꯤꯡꯒꯗꯕꯅꯤ, ꯃꯅꯤꯄꯨꯔ ꯂꯣꯟ ꯚꯥꯔꯠꯀꯤ ꯅꯤꯄꯥꯟꯁꯨꯕ ꯁꯦꯗꯨꯜꯗ ꯌꯥꯎꯒꯗꯕꯅꯤ ꯍꯥꯏꯕ ꯑꯁꯤꯒꯨꯝꯕ ꯀꯌꯥꯁꯦ ꯁ꯭ꯔꯤꯃꯇꯤ ꯏꯟꯗꯤꯔꯥ ꯒꯥꯟꯙꯤꯒꯤ ꯃꯇꯝꯗ ꯗꯤꯜꯂꯤꯗ ꯆꯠꯇꯅ ꯑꯩꯈꯣꯏ ꯄ꯭ꯔꯥꯏꯝ ꯃꯤꯅꯤꯁꯇꯔ ꯎꯅꯗꯅ ꯃꯅꯤꯄꯨꯔꯒꯤ ꯏꯗꯨꯀꯦꯁꯟꯒꯤ ꯑꯁꯦ ꯃꯁꯤꯒꯨꯝꯕ ꯀꯌꯥ ꯌꯨꯅꯤꯚꯔꯁꯤꯇꯤ ꯂꯤꯡꯅꯅꯕ ꯄꯣꯠ ꯀꯌꯥꯁꯦ ꯃꯁꯤꯗ ꯂꯦꯞꯇꯅ ꯑꯟꯗꯣꯂꯟꯁꯦ ꯑꯩꯒꯤ ꯂꯥꯏꯔꯤꯛ ꯇꯝꯕ ꯑꯃꯗꯤ ꯑꯟꯗꯣꯂꯟ ꯌꯥꯎꯕ, ꯔꯥꯖꯅꯤꯇꯤ ꯔꯥꯖꯅꯤꯇꯤ ꯇꯧꯕꯁꯦ ꯃꯁꯤꯅ ꯑꯩꯒꯤ ꯃꯔꯨ ꯑꯣꯏꯕ ꯁꯤꯟꯐꯝ ꯑꯣꯏꯔꯒ ꯂꯥꯛꯏ꯫ ꯑꯩꯅ DM ꯀꯣꯂꯦꯖꯀꯤ ꯖꯦꯅꯔꯦꯜ ꯁꯦꯀ꯭ꯔꯦꯇꯔꯤ ꯑꯣꯏꯔꯤꯉꯩꯗ ꯑꯩꯈꯣꯏ GP women ꯀꯣꯂꯦꯖꯁꯦ DM college ꯀꯝꯄꯥꯎꯟꯗ ꯂꯩꯔꯝꯃꯤ꯫ ꯃꯇꯝ ꯑꯗꯨꯗ ꯑꯩꯅ ꯑꯩꯒꯤ ꯒꯔꯜ ꯀꯣꯂꯦꯖ ꯑꯃꯒ ꯑꯩꯈꯣꯏꯒꯤ ꯀꯣ ꯏꯗꯨꯀꯦꯁꯟꯗꯤ ꯑꯣꯏꯔꯁꯨ ꯅꯤꯄꯥ ꯇꯝꯕ ꯀꯣꯂꯦꯖ ꯑꯃꯒ ꯁꯦꯝ ꯀꯦꯝꯄꯁꯇ ꯂꯩꯕꯁꯤꯅ ꯏꯗꯨꯀꯦꯁꯟꯒꯤ ꯑꯦꯠꯃꯣꯁꯐꯤꯌꯥꯔꯗ ꯃꯁꯤꯅ ꯑꯀꯥꯏꯕ ꯂꯥꯛꯀꯅꯤ, ꯀꯣꯂꯦꯖ ꯑꯁꯦ ꯃꯐꯝ ꯆꯥꯕ ꯑꯃꯗ ꯍꯣꯡꯗꯣꯛꯄꯤꯌꯨ ꯍꯥꯏꯗꯅ ꯑꯩꯒꯤ ꯁꯥꯇ꯭ꯔꯒꯤ ꯂꯨꯆꯤꯡꯕ ꯀꯌꯥ, ꯕꯣꯔꯣ ꯕꯤꯖꯣꯏ ꯍꯥꯏꯗꯅ ꯃꯁꯥ ꯃꯎ ꯐꯔꯕ ꯑꯅꯤ ꯑꯗꯨꯅ ꯕꯦꯛ ꯇꯧꯔꯒ ꯁꯥꯇ꯭ꯔ ꯃꯌꯥꯝꯒ ꯂꯣꯏꯅꯅ ꯑꯟꯗꯣꯂꯣꯟ ꯇꯧꯕꯗꯒꯤꯗꯤ ꯃꯇꯝ ꯑꯗꯨꯒꯤ ꯂꯦꯐꯇꯤꯅꯦꯟꯠ ꯒꯕꯔꯅꯔ DR ꯀꯣꯍꯂꯤꯅ ꯑꯩꯈꯣꯏ ꯍꯧꯖꯤꯛ ꯂꯩꯔꯤꯕ ꯅꯤꯇꯥꯏ ꯚꯠ ꯆꯨꯊꯦꯛꯇ GP women college ꯑꯁꯦ ꯃꯁꯤꯗ ꯍꯣꯡꯗꯣꯛꯑꯒ ꯑꯩꯈꯣꯏ ꯂꯦꯐꯇꯤꯅꯦꯟꯠ ꯒꯕꯔꯅꯔꯅ ꯁꯥꯈꯤ꯫ DM college ꯑꯩꯈꯣꯏꯒꯤ ꯃꯇꯝ ꯑꯗꯨꯗ DM ꯀꯣꯂꯦꯖꯁꯦ ꯂꯩꯍꯧꯔꯦ꯫ ꯑꯗꯨꯗꯒꯤ ꯑꯃꯨꯛ ꯍꯥꯏꯔꯤꯕ ꯑꯩꯒꯤ ꯃꯇꯝ ꯑꯁꯤꯗ ꯁ꯭ꯇꯦꯠꯍꯨꯗꯀꯤ ꯑꯟꯗꯣꯂꯣꯟꯒꯤꯁꯨ ꯑꯩ ꯂꯦꯞꯇꯅ ꯁꯥꯇ꯭ꯔꯁꯤꯡꯒꯤ ꯂꯣꯏꯅꯅ ꯁ꯭ꯇꯦꯠꯍꯨꯗꯀꯤ ꯑꯟꯗꯣꯂꯣꯟꯗ ꯁꯥꯇ꯭ꯔ ꯃꯌꯥꯝꯁꯦ ꯄꯨꯊꯣꯛꯑꯒ ꯃꯅꯤꯄꯨꯔꯗ ꯁ꯭ꯇꯦꯠꯍꯨꯗ ꯄꯤꯒꯗꯕꯅꯤ ꯍꯥꯏꯕꯁꯦ ꯑꯀꯟꯕ ꯑꯟꯗꯣꯂꯣꯟꯁꯤꯗ ꯑꯩ ꯌꯥꯎꯔꯦ꯫ ꯂꯣꯏꯅ ꯂꯣꯏꯅꯅ ꯑꯋꯥꯡ ꯊꯪꯕ ꯀꯪꯂꯥꯄꯥꯛꯁꯦ ꯁ꯭ꯔꯤ ꯌꯪꯃꯥꯔꯁꯨ ꯁꯩꯖꯥ ꯂꯩꯈꯤꯗ꯭ꯔꯕꯅ ꯆꯤꯐ ꯃꯤꯅꯤꯁꯇꯔ ꯑꯣꯏꯕ ꯃꯇꯝꯗ ꯀꯪꯂꯥꯄꯥꯛꯀꯤ ꯁꯔꯨꯛ ꯑꯁꯤ ꯅꯣꯡꯄꯣꯛ ꯊꯪꯕ ꯍꯥꯏꯔꯤꯕ ꯃꯐꯝ ꯑꯁꯦ ꯃꯁꯤꯗ ꯂꯩꯄꯥꯛ ꯄꯨꯟꯁꯤꯟꯗꯅ ꯄꯥꯔꯀꯤꯡ ꯑꯣꯏꯅꯤꯅ ꯁꯦꯝꯒꯠꯂꯛꯄꯗ ꯍꯤꯁꯇꯣꯔꯤꯀꯦꯜ ꯑꯣꯏꯕ ꯑꯁꯤꯒꯨꯝꯂꯕ ꯀꯪꯂꯥꯄꯥꯛ ꯑꯁꯦ ꯃꯇꯦꯛ ꯑꯁꯤ ꯐꯨꯟꯖꯤꯟꯕ ꯌꯥꯔꯣꯏ ꯍꯥꯏꯗꯅ ꯐꯨꯜꯂꯛꯄ ꯃꯇꯝꯗ ꯁꯥꯇ꯭ꯔꯒꯤ ꯂꯨꯆꯤꯡꯕ ꯀꯌꯥ, ꯃꯇꯝ ꯑꯗꯨ ꯃꯃꯤꯡ ꯆꯠꯂꯕ ꯁ꯭ꯔꯤ ꯔꯣꯃꯦꯟ ꯀꯨꯃꯥꯔꯅ ꯃꯇꯝ ꯐꯥꯅ ꯄꯨꯂꯤꯁꯀꯤ ꯑꯣꯐꯤꯁꯥꯔ ꯑꯣꯏꯅ ꯃꯅꯤꯄꯨꯔꯗ ꯃꯃꯤꯡ ꯆꯠꯂꯛꯄ, ꯏꯟꯈꯠꯂꯛꯄ ꯃꯇꯝ ꯑꯗꯣ DM ꯀꯣꯂꯦꯖꯀꯤ ꯁꯥꯇ꯭ꯔ ꯃꯌꯥꯝꯁꯤ ꯄꯨꯊꯣꯛꯑꯒ ꯑꯩꯅ ꯌꯣꯠꯄꯥꯛ ꯄꯥꯏꯔꯒ ꯇꯧꯔꯒꯅꯦ, ꯃꯌꯥꯝꯁꯤꯅ ꯀꯪꯂꯥꯄꯥꯛ ꯑꯁꯦ ꯑꯩꯈꯣꯏ ꯊꯤꯡꯉꯒ ꯍꯥꯏꯔꯤꯕ ꯃꯁꯦ, ꯃꯁꯤ ꯑꯩꯅ ꯃꯗꯨ ꯊꯤꯡꯉꯒꯁꯨ ꯇꯧꯈꯤ꯫ ꯑꯗꯨꯗꯒꯤ ꯗꯤꯁꯇ꯭ꯔꯤꯛ ꯍꯣꯁꯄꯤꯇꯥꯜ ꯍꯥꯏꯅ ꯂꯩꯔꯝꯕꯁꯦ, ꯃꯁꯤꯗ ꯖꯒꯠꯃꯟ ꯑꯖꯤꯠ ꯀꯨꯃꯥꯔꯗ ꯍꯣꯁꯄꯤꯇꯥꯜ ꯃꯅꯨꯡꯗ ꯂꯝ ꯄꯤꯕꯗ, ꯍꯣꯁꯄꯤꯇꯥꯜ ꯃꯅꯨꯡꯗ ꯂꯝ ꯄꯤꯕ ꯌꯥꯔꯣꯏ, ꯂꯣꯏꯅ ꯂꯣꯏꯅꯅ ꯑꯩ ꯐꯥꯔꯒ ꯂꯝꯐꯦꯜ ꯄꯨꯂꯤꯁ ꯁ꯭ꯇꯦꯁꯟꯗ ꯂꯩꯔꯕ ꯅꯥꯒꯥ ꯃꯄꯥꯟꯗꯒꯤ ꯀꯁꯇꯨꯔꯤꯒꯤ ꯂꯝꯕꯤꯁꯤꯗ ꯂꯥꯛꯄ ꯃꯇꯝꯗ, ꯀꯁꯇꯨꯔꯤꯒꯤ ꯒꯣꯗꯥꯎꯟꯒꯤꯅꯦꯅ ꯂꯝꯕꯤꯗ ꯐꯩꯔꯒ ꯁꯥꯔꯝꯕꯗꯣ, ꯃꯁꯦ ꯈꯨꯗꯛꯇ ꯂꯧꯊꯣꯛꯀꯗꯧꯕꯅꯦꯅ ꯒꯌꯟꯇꯤꯅ ꯁꯥꯇ꯭ꯔ ꯃꯌꯥꯝ ꯆꯠꯂꯒ ꯊꯤꯡꯒꯥꯏꯔꯦ꯫ ꯑꯗꯨꯒ ꯂꯣꯏꯅꯅ ꯑꯩꯈꯣꯏ ꯖꯒꯠꯃꯟ ꯑꯖꯤꯠ ꯀꯨꯃꯥꯔꯅ ꯗꯤꯁꯇ꯭ꯔꯤꯛ ꯍꯣꯁꯄꯤꯇꯥꯜ ꯍꯧꯖꯤꯛꯀꯤ ꯂꯩꯔꯤꯕ ꯑꯩꯈꯣꯏ ꯀꯩꯊꯦꯜ ꯁꯥꯟꯅꯅꯕ ꯇꯧꯔꯤꯕ ꯃꯐꯝꯁꯦ, ꯃꯁꯤꯗ ꯑꯩꯈꯣꯏꯅ ꯑꯟꯗꯣꯂꯣꯟ ꯇꯧꯗꯅ ꯑꯩꯈꯣꯏ ꯅꯨꯃꯤꯠ 27ꯅꯤ ꯃꯅꯤꯄꯨꯔ ꯑꯩꯈꯣꯏꯒꯤ ꯑꯁꯤꯒꯨꯝꯕ ꯏꯝꯐꯥꯜꯒꯤ ꯁꯦꯟꯇ꯭ꯔꯦꯜ ꯖꯦꯜ ꯑꯁꯤꯗ ꯊꯝꯃꯦꯕꯀꯣ꯫ ꯃꯗꯨꯗꯒꯤꯗꯤ ꯑꯩꯅ ꯖꯦꯜꯗ ꯁꯥꯇ꯭ꯔ ꯃꯌꯥꯝꯁꯤ ꯂꯩꯔꯤꯉꯩꯗ, ꯃꯇꯝ ꯑꯗꯨꯒꯤ ꯆꯤꯐ ꯃꯤꯅꯤꯁꯇꯔ ꯌꯪ ꯃꯥꯏꯁꯣꯔ ꯁꯩꯖꯥꯅ ꯖꯦꯜ ꯃꯅꯨꯡꯗ ꯑꯩꯈꯣꯏ ꯎꯅ ꯂꯥꯛꯑꯦ꯫ ꯁꯩꯖꯥꯅ ꯍꯥꯏ, ꯑꯩꯅ ꯍꯥꯏꯔꯦ, "ꯁꯩꯖꯥ ꯁꯥꯍꯦꯕ, ꯅꯍꯥꯛꯅ ꯆꯤꯐ ꯃꯤꯅꯤꯁꯇꯔ ꯑꯣꯏꯕꯅꯤꯅ ꯁꯩꯖꯥ ꯁꯥꯍꯦꯕꯇꯤ ꯃꯅꯤꯄꯨꯔꯒꯤ ꯏꯟꯇꯔꯦꯁꯇ ꯀꯝꯄꯥꯎꯟ, ꯍꯣꯁꯄꯤꯇꯥꯜ ꯀꯝꯄꯥꯎꯟ ꯃꯅꯨꯡꯗ ꯂꯝ ꯄꯤꯔꯤꯕꯁꯦ ꯁꯩꯖꯥ ꯁꯥꯍꯦꯕꯅ ꯀꯛꯊꯠꯂꯛꯀꯅꯤ ꯍꯥꯏꯕꯒꯤꯗꯃꯛꯇ ꯀꯨꯝꯕꯤ ꯃꯪꯒꯤꯅ ꯁꯥꯇ꯭ꯔ ꯑꯩꯈꯣꯏꯒꯤ ꯑꯩꯅ ꯑꯟꯗꯣꯂꯟꯁꯦ ꯇꯧꯒꯅꯤ" ꯍꯥꯏꯅ ꯍꯥꯏꯕꯁꯤꯗ ꯁꯩꯖꯥꯅ ꯃꯥꯅ, "ꯕꯁ, ꯅꯪꯗꯤ ꯃꯪꯒꯤꯅ ꯑꯩꯗꯤ ꯁꯩꯖꯥ ꯂꯝ ꯍꯨꯔꯥꯟꯕ, ꯁꯩꯖꯥ ꯂꯝ ꯍꯨꯔꯥꯟꯕ" ꯍꯥꯏꯅ ꯂꯥꯎꯕꯗꯣ ꯃꯗꯨꯗ ꯅꯨꯡꯉꯥꯏꯖ ꯇꯧꯕꯅꯤ꯫ "ꯃꯗꯨꯕꯨ ꯍꯥꯏꯔꯗꯤ ꯂꯥꯛꯑꯣ, ꯊꯥꯗꯣꯛꯑꯦꯅ" ꯖꯦꯜꯗ ꯁꯩꯖꯥꯅ ꯂꯥꯛꯑꯒ ꯊꯥꯗꯣꯛꯑꯝꯃꯦꯕ꯫ ꯑꯩꯈꯣꯏꯒꯤ ꯑꯟꯗꯂꯣ ꯂꯩꯕꯁꯦ ꯗꯦꯃꯣꯀ꯭ꯔꯦꯇꯤꯛ ꯃꯨꯚꯃꯦꯟ ꯑꯁꯤꯅ ꯆꯦꯟꯖ ꯑꯁꯦ ꯄꯨꯔꯛꯄ ꯉꯝꯃꯤ ꯁꯤꯅꯤ ꯑꯩꯒꯤ ꯁꯥꯇ꯭ꯔꯒꯤ ꯄꯦꯔꯣꯗ ꯂꯩꯕꯁꯤꯗ꯫ ꯑꯗꯨꯒ ꯂꯣꯏꯅꯅ ꯃꯇꯝ ꯑꯁꯤꯗ ꯁ꯭ꯇꯦꯠꯀꯤ ꯑꯟꯗꯣꯂꯟꯁꯦ ꯀꯟꯅ ꯀꯟꯈꯠꯂꯛꯑꯦ꯫ ꯑꯗꯨꯗꯒꯤ ꯏꯝꯐꯥꯜ ꯃ꯭ꯌꯨꯅꯤꯁꯤꯄꯥꯂꯤꯇꯤ ꯕꯣꯔꯗꯁꯦ ꯍꯣꯇꯦꯜ ꯏꯝꯐꯥꯜ ꯂꯩꯗꯨꯗ ꯐꯝꯃꯝꯃꯦꯕ꯫ ꯍꯧꯖꯤꯛꯀꯤ ꯍꯥꯏ ꯀꯣꯔꯠ ꯑꯣꯏꯔꯝꯕ ꯖꯒꯥꯁꯦ, ꯃꯁꯤ ꯕꯣꯔꯗꯀꯤ ꯑꯣꯏꯔꯝꯃꯤ, ꯃꯗꯨ ꯕꯣꯔꯗ ꯁꯤꯇꯤꯡ ꯐꯝꯃꯤ꯫ ꯚꯥꯔꯠ ꯁꯔꯀꯥꯔꯅ ꯃꯅꯤꯄꯨꯔꯗ ꯁ꯭ꯇꯦꯠ ꯄꯨꯗꯕ ꯑꯟꯗꯣꯂꯟꯁꯤꯒ ꯅꯟ ꯀꯣꯑꯣꯄꯔꯦꯁꯟ ꯃꯨꯚꯃꯦꯟ ꯆꯪꯁꯤꯜꯂꯗꯕꯅꯤ ꯍꯥꯏꯗꯅ DM college ꯁꯥꯇ꯭ꯔ ꯃꯌꯥꯝꯁꯦ ꯄꯨꯂꯞꯅ ꯍꯣꯏꯗꯣꯔꯛꯀ ꯘꯦꯔꯥꯎ ꯇꯧꯔꯦ꯫ ꯍꯧꯖꯤꯛꯃꯛ ꯆꯤꯌꯔꯄꯥꯔꯁꯟ, ꯃꯇꯝ ꯑꯗꯨꯗ ꯄ꯭ꯔꯁꯤꯗꯦꯟ ꯀꯧꯏ, vice president, president, municipal commissioner ꯄꯨꯝꯅꯃꯛꯁꯦ ꯈꯨꯗꯛꯇ ꯑꯩꯈꯣꯏ ꯔꯤꯖꯥꯏꯟ ꯇꯧꯗꯨꯅ ꯁ꯭ꯇꯦꯠ ꯃꯨꯚꯃꯦꯟꯗ ꯌꯥꯎꯔꯗꯧꯅꯤꯅ ꯅꯨꯃꯤꯠ ꯑꯗꯨꯗ ꯁꯣꯏ ꯂꯧꯔꯒꯅꯦ, ꯀꯥꯎꯟꯁꯤꯜꯒꯤ ꯕꯣꯔꯗꯀꯤ, ꯏꯝꯐꯥꯜ ꯃ꯭ꯌꯨꯅꯤꯁꯤꯄꯥꯜ ꯕꯣꯔꯗꯀꯤ, ꯃꯇꯝ ꯑꯗꯨꯒꯤ ꯕꯣꯔꯗ ꯑꯗꯨꯒꯤ ꯀꯃꯤꯁꯅꯔ ꯀꯧꯔꯝꯕ 26 ꯑꯗꯣ ꯁꯣꯏ ꯇꯧꯔꯒ ꯑꯩꯈꯣꯏ ꯇꯣꯛꯆꯔꯦ, ꯁ꯭ꯇꯦꯠꯀꯤ ꯑꯟꯗꯣꯂꯟ ꯁꯞꯄꯣꯔꯠ ꯇꯧꯔꯦꯅ ꯔꯤꯖꯥꯏꯟ ꯇꯧꯍꯜꯂꯤ ꯁꯥꯇ꯭ꯔꯒꯤ ꯃꯨꯚꯃꯦꯟ ꯑꯁꯤꯅ꯫ ꯁꯨꯃꯥꯏꯅ ꯂꯥꯛꯇꯅ ꯑꯩꯒꯤ ꯁꯥꯇ꯭ꯔꯒꯤ ꯄꯦꯔꯣꯗꯁꯦ ꯂꯥꯛꯑꯦ꯫ ꯑꯗꯨꯒ ꯂꯣꯏꯅ ꯂꯣꯏꯅꯅ ꯑꯩ ꯁꯥꯇ꯭ꯔꯒꯤ ꯄꯦꯔꯣꯗ ꯑꯁꯦ ꯍꯦꯛ ꯂꯣꯏꯕꯒ ꯑꯃꯨꯛ 1978ꯇ ꯑꯩ ꯀꯩꯁꯥꯝꯄꯥꯠꯇ, ꯃꯇꯝ ꯑꯗꯨꯗ ꯑꯩꯒꯤ ꯏꯄꯥꯅ ꯌꯨꯝ ꯏꯪꯈꯣꯜ ꯂꯩꯕꯤꯔꯦ, ꯏꯄꯥꯅ ꯁꯣꯝꯗ ꯂꯩꯔꯁꯨ, ꯂꯩꯔꯕꯗꯨꯗ ꯀꯩꯁꯥꯝꯄꯥꯠꯇ ꯂꯩꯔꯀꯥꯟꯗ 1978ꯇ ꯋꯥꯔꯗ ꯅꯝꯕꯔ 9, ꯃꯇꯝ ꯑꯗꯨꯗ ꯋꯥꯔꯗ ꯅꯝꯕꯔ 9 ꯏꯝꯐꯥꯜ ꯃ꯭ꯌꯨꯅꯤꯁꯤꯄꯥꯜ ꯕꯣꯔꯗ ꯀꯧꯔꯝꯃꯤ꯫ ꯑꯗꯨꯒꯨꯝꯕ ꯕꯣꯔꯗ ꯑꯗꯨꯗ ꯀꯩꯁꯥꯝꯄꯥꯠ ꯃꯇꯨꯝ ꯂꯩꯔꯛꯇꯒꯤ ꯇꯈꯦꯜ ꯂꯩꯀꯥꯏ ꯇꯣꯃꯥꯟ ꯃꯈꯣꯡ ꯐꯥꯎꯁꯤꯒ ꯃꯩꯁꯅꯥꯝ ꯅꯣꯡꯊꯣꯝꯕ ꯂꯩꯀꯥꯏ ꯃꯨꯇꯨꯝ ꯂꯩꯔꯛꯁꯤ ꯁꯥꯔ ꯋꯥꯔꯗ ꯅꯝꯕꯔ 9ꯁꯦ ꯑꯩꯈꯣꯏ ꯃꯤ ꯇꯔꯨꯛ ꯂꯦꯞꯄꯤ ꯀꯦꯟꯗꯤꯗꯦꯠꯁꯦ꯫ ꯑꯩꯅ ꯀꯝꯃ꯭ꯌꯨꯅꯤꯁꯠꯀꯤ ꯇꯤꯀꯦꯠꯇ ꯂꯦꯞꯄꯦꯕ꯫ ꯃꯤ ꯃꯉꯥꯗꯨ ꯄꯨꯂꯞ ꯇꯤꯟꯁꯤꯟꯕꯗꯨ ꯂꯨꯄꯥ ꯑꯝꯇ ꯇꯤꯡꯗꯅ ꯃ꯭ꯌꯨꯅꯤꯁꯤꯄꯥꯂꯤꯇꯤꯒꯤ ꯑꯗꯨꯒꯨꯝꯂꯕ ꯀꯃꯤꯁꯅꯔ ꯀꯧꯔꯝꯃꯤ꯫ ꯀꯃꯤꯁꯅꯔ ꯀꯥꯔꯦ꯫ 26ꯀꯤ ꯃꯅꯨꯡꯗ ꯏꯇꯣꯝꯗꯅꯤ ꯀꯝꯃ꯭ꯌꯨꯅꯤꯁꯠ ꯀꯥꯔꯤꯕꯁꯦ꯫ ꯆꯍꯤ 5ꯗꯨꯃ ꯄꯨꯂꯞ ꯆꯠꯂꯒ ꯏꯝꯐꯥꯜꯗ ꯔꯥꯖꯅꯤꯇꯤꯛ ꯑꯁꯦ ꯑꯩꯅ ꯏꯝꯐꯥꯜꯗ ꯂꯩꯕꯗꯒꯤ ꯍꯧꯔꯛꯑꯦ ꯍꯧꯖꯤꯛꯀꯤ ꯄꯣꯠ ꯑꯁꯦ꯫ ꯃꯗꯨꯒꯤ ꯃꯇꯨꯡꯗꯗꯤ ꯑꯩꯒꯤ ꯏꯄꯥꯗꯤ ꯂꯧꯃꯤꯅꯤ꯫ ꯑꯩꯒꯤ ꯇꯨꯡ ꯏꯜꯂꯒ ꯏꯝꯐꯥꯜꯗ ꯑꯩꯒ ꯂꯩꯃꯤꯟꯅꯕꯗꯒꯤ ꯑꯩꯒꯤ ꯏꯄꯥꯅ ꯑꯃꯨꯛ ꯍꯥꯏꯔꯦ, ꯀꯨꯝꯕꯤꯗ ꯄꯣꯛꯄ ꯂꯧꯃꯤꯒꯤ ꯃꯆꯥ, ꯈꯨꯡꯒꯪꯗ ꯄꯣꯛꯄ, ꯔꯥꯖꯅꯤꯇꯤꯛꯁꯦ ꯁꯦꯡꯅ ꯇꯧꯕ ꯇꯥꯔꯗꯤ ꯑꯄꯤꯛꯄ ꯃ꯭ꯌꯨꯅꯤꯁꯤꯄꯥꯜ ꯀꯃꯤꯁꯅꯔ ꯍꯥꯏꯗꯅ ꯏꯝꯐꯥꯜꯗ ꯚꯣꯠ ꯂꯦꯞꯄꯒ ꯇꯧꯒꯗꯧꯕꯒꯤ ꯁꯔꯨꯛꯄꯨꯗꯤ ꯅꯪꯒꯤ ꯄꯣꯛꯅꯐꯝ ꯂꯝꯗꯝ ꯀꯨꯝꯕꯤꯗ ꯏꯄꯥ ꯍꯥꯟꯅ ꯆꯠꯂꯝꯃꯒꯦ, ꯂꯧꯃꯤꯒꯤ ꯁꯦꯕꯥ ꯇꯧ, ꯑꯗꯨꯒ ꯂꯣꯏꯅꯅ ꯑꯩꯈꯣꯏ ꯂꯧꯕꯨꯛ ꯁꯦꯝꯒꯠꯂꯨ, ꯈꯨꯡꯒꯪ ꯁꯦꯝꯒꯠꯂꯨ, ꯂꯝꯕꯤ ꯊꯣꯡ ꯁꯦꯝꯒꯠꯂꯨ, ꯀꯨꯝꯕꯤꯗ ꯚꯣꯠ ꯑꯆꯧꯕ ꯂꯦꯞꯄ ꯑꯣꯏꯅ ꯑꯩ ꯕꯥꯖꯤꯁꯤꯅ ꯆꯍꯤ 75 ꯁꯨꯔꯀꯥꯟꯗ ꯀꯨꯝꯕꯤꯗ ꯑꯃꯨꯛꯀ ꯍꯟꯅ ꯆꯠꯂꯒ ꯏꯔꯣꯏꯔꯥꯕ ꯄꯥꯕꯣꯠ ꯑꯃ ꯂꯩꯔꯒ ꯍꯅꯨꯔꯕ ꯃꯍꯥꯛꯅ ꯂꯧ ꯎꯔꯒ ꯍꯥꯏꯔꯤꯕ ꯁꯤꯒꯤ ꯏꯪꯈꯣꯜꯁꯦ ꯑꯁꯣꯝꯗ ꯂꯩꯔꯝꯕꯒꯤ ꯁꯤꯗ ꯑꯃꯨꯛ ꯑꯩꯈꯣꯏ ꯂꯥꯛꯑꯒ ꯍꯥꯏꯔꯤꯕ ꯏꯪꯈꯣꯜ ꯑꯁꯤꯗ ꯂꯥꯛꯑꯒ ꯑꯩ ꯑꯃꯨꯛꯀ ꯀꯝꯃ꯭ꯌꯨꯅꯤꯁꯠ ꯄꯥꯔꯇꯤ ꯑꯁꯦ ꯁꯥꯒꯠꯄ ꯍꯧꯔꯦ꯫ ꯃꯇꯝ ꯑꯗꯨꯗ ꯑꯩꯅ ꯀꯝꯃ꯭ꯌꯨꯅꯤꯁꯠ ꯁꯥꯒꯠꯄꯁꯦ, ꯀꯝꯃ꯭ꯌꯨꯅꯤꯁꯠꯁꯤꯗꯤ ꯃꯇꯝ ꯑꯗꯨꯗ ꯀꯨꯝꯕꯤꯁꯤꯗ ꯁꯣꯟꯊꯔꯝꯃꯦꯕꯀꯣ꯫ ꯑꯗꯨꯅ ꯁꯣꯛ 1980ꯗ ꯏꯍꯥꯟ ꯍꯥꯟꯅ ꯀꯝꯃ꯭ꯌꯨꯅꯤꯁꯠ ꯄꯥꯔꯇꯤꯗ ꯖꯤꯞ ꯁ꯭ꯇꯥꯔꯠ ꯍꯧꯗꯕ ꯑꯃ ꯏꯝꯐꯥꯜꯗꯒꯤ ꯄꯨꯊꯔꯛꯑꯦ꯫ ꯑꯩꯒꯤ ꯅꯨꯄꯤ ꯂꯥꯛꯑꯦ, ꯑꯩ ꯁꯤꯗ ꯂꯩꯔꯦ꯫ ꯑꯗꯨꯗꯒꯤ ꯏꯆꯥꯁꯤꯡꯁꯦ ꯂꯩꯔꯦ꯫ ꯏꯆꯥꯁꯤꯡ ꯃꯣꯏꯔꯥꯡꯗ, ꯑꯩꯈꯣꯏ ꯃꯣꯏꯔꯥꯡ ꯂꯝꯈꯥꯏꯗ ꯑꯩ ꯏꯆꯥꯅꯤꯄꯥ ꯍꯧꯖꯤꯛ ꯂꯩꯔꯤꯕ ꯒꯦꯂꯤꯑꯣꯁꯦ, ꯑꯁꯤꯒ ꯏꯆꯥꯅꯨꯄꯤ ꯑꯃꯒꯁꯦ ꯃꯣꯏꯔꯥꯡ ꯂꯝꯈꯥꯏꯗ ꯂꯥꯏꯔꯤꯛ ꯇꯝꯃꯦ꯫ ꯃꯃꯥꯅ ꯃꯣꯏꯔꯥꯡꯗ ꯄꯣꯁꯇꯤꯡ ꯇꯧꯔꯦ, ꯑꯩꯈꯣꯏꯒꯤ ꯀꯝꯄ꯭ꯌꯨꯇꯔ ꯍꯥꯏꯗꯅ ꯐꯦꯃꯤꯂꯤ ꯋꯦꯜꯐꯤꯌꯥꯔꯒꯤ꯫ ꯑꯩꯒꯤ ꯐꯦꯃꯤꯂꯤꯁꯤ ꯂꯩꯔꯦ꯫ ꯑꯗꯨꯒ ꯂꯣꯏꯅꯅ ꯋꯥꯛ ꯇꯧꯕ ꯍꯧꯔꯦ, ꯀꯝꯃ꯭ꯌꯨꯅꯤꯁꯠ ꯄꯥꯔꯇꯤ ꯁꯥꯒꯠꯂꯦ ꯍꯧꯖꯤꯛꯀꯤꯁꯤꯗ꯫ ꯑꯗꯨꯒ ꯏꯍꯥꯟ ꯍꯥꯟꯕ ꯁꯥꯒꯠꯄꯒ ꯂꯣꯏꯅꯅ 80ꯒꯤꯗ ꯑꯦꯁꯦꯝꯕ꯭ꯂꯤꯗ ꯚꯣꯠ ꯂꯦꯞꯄꯦꯕ, 1980ꯁꯤꯗ꯫ ꯂꯦꯞꯄꯁꯤꯗ ꯀꯩ ꯇꯧꯒꯦꯕꯨ, ꯃꯤ ꯂꯩꯇꯦ ꯀꯝꯃ꯭ꯌꯨꯅꯤꯁꯠ ꯄꯥꯔꯇꯤ꯫ ꯑꯩꯅ ꯖꯤꯞꯁꯤꯁꯨ ꯑꯩꯅ ꯊꯧꯔꯦꯀꯣ, ꯖꯤꯞꯁꯤꯁꯨ ꯑꯗꯨꯁꯨ ꯏꯟꯕ꯫ ꯀꯨꯝꯕꯤ ꯑꯃꯨꯁꯤꯡ, ꯀꯨꯝꯕꯤ ꯇꯣꯃꯥꯟ, ꯃꯇꯝ ꯑꯗꯨꯒꯤ ꯀꯝꯃ꯭ꯌꯨꯅꯤꯁꯠꯀꯤ ꯅꯍꯥꯔꯣꯜ ꯈꯔꯒꯅ ꯖꯤꯞꯁꯦ ꯏꯜꯂꯒ ꯑꯩꯅ ꯊꯧꯔꯦ꯫ ꯃꯥꯏꯀ꯭ꯔꯣꯐꯣꯟꯁꯦ ꯖꯤꯞꯀꯤ ꯑꯩꯈꯣꯏꯒꯤ ꯀꯥꯅꯣꯛꯇꯨꯒꯤꯗꯨꯗ ꯌꯥꯟꯊꯔꯦ꯫ ꯍꯥꯏꯔꯒ ꯑꯩꯅ ꯍꯣꯔꯦꯟ ꯅꯨꯡꯗꯥꯡꯋꯥꯏꯔꯝ ꯄꯨꯡ 6 ꯇꯥꯕꯗꯒꯤ ꯁꯥꯏꯇꯣꯟ ꯁꯂꯥꯡ ꯀꯣꯟꯖꯤꯟꯗ ꯀꯝꯃ꯭ꯌꯨꯅꯤꯁ ꯄꯥꯔꯇꯤꯒꯤ ꯃꯤꯇꯤꯡ ꯇꯧꯖꯒꯅꯤ, ꯃꯪꯒꯤ ꯁꯤꯡꯍꯣꯅ ꯋꯥ ꯉꯥꯡꯖꯅꯤꯅ ꯊꯧꯁꯨ ꯊꯧꯕ, ꯂꯥꯎꯁꯨ ꯂꯥꯎꯕ꯫ ꯀꯔꯤꯒꯤꯅꯣ? ꯄꯩꯁꯥ ꯂꯩꯇꯕ, ꯗ꯭ꯔꯥꯏꯚꯔ ꯍꯥꯞꯅꯤꯡꯉꯥꯏ ꯂꯩꯇꯕ, ꯒꯥꯔꯤꯁꯨ ꯏꯟꯕ, ꯂꯝꯌꯥꯏꯁꯤꯗ ꯂꯝꯕꯤꯁꯨ ꯐꯠꯇꯕ꯫ ꯍꯥꯏꯔꯤꯕ ꯃꯇꯝ ꯑꯁꯤꯒꯤ ꯂꯝꯕꯤꯁꯤꯗꯤ ꯑꯩꯅ ꯚꯣꯠ ꯂꯦꯞꯇ꯭ꯔꯤꯉꯩꯗꯤ ꯀꯨꯝꯕꯤ ꯁꯥꯏꯇꯣꯟ ꯔꯣꯗ ꯅꯨꯡꯖꯥꯎ ꯅꯨꯡꯖꯥꯎ ꯂꯩꯔꯤ, ꯃꯤ ꯆꯠ ꯌꯥꯕ ꯅꯠꯇꯦ꯫ ꯍꯦꯛꯇ ꯆꯠꯄꯗ ꯒꯥꯔꯤ ꯊꯧꯕꯗ ꯁꯟ ꯒꯥꯔꯤꯒꯁꯦ ꯗꯣꯡ ꯗꯣꯡ꯫ ꯑꯗꯨꯗꯒꯤ ꯀꯨꯝꯕꯤ ꯁꯒꯥꯡ ꯔꯣꯗ, ꯑꯩꯈꯣꯏꯒꯤ ꯑꯃꯗꯤ ꯑꯃꯨꯛꯀ ꯁꯒꯥꯡ ꯁꯨꯒꯨꯅꯨ ꯔꯣꯗ, ꯋꯥꯉꯨ ꯔꯣꯗ, ꯏꯊꯥꯏ ꯂꯝꯕꯤ, ꯑꯗꯨꯒ ꯏꯊꯥꯏ ꯑꯩꯈꯣꯏꯒꯤ ꯋꯥꯄꯣꯛꯄꯤ ꯎꯉꯥꯃꯦꯜ ꯂꯝꯕꯤ, ꯍꯥꯏꯔꯤꯕ ꯃꯌꯥꯝꯁꯤꯡꯁꯦ ꯂꯝꯕꯤ ꯊꯣꯡ ꯄꯨꯝꯅꯃꯛ ꯐꯠꯇꯕ, ꯇ꯭ꯔꯥꯟꯁꯐꯣꯔꯃꯔ ꯑꯃꯠꯇꯅ ꯀꯨꯝꯕꯤ ꯏꯂꯦꯛꯇ꯭ꯔꯤꯛ ꯃꯩ ꯊꯥꯜꯂꯝꯕ ꯀꯣ, ꯌꯥꯝꯅ ꯄꯦꯊꯦꯇꯤꯛ ꯑꯣꯏꯕ, ꯃꯇꯝꯁꯦ ꯐꯠꯇꯕ꯫ ꯍꯥꯏꯔꯤꯕꯁꯤꯗ 1980ꯗ ꯚꯣꯠ ꯂꯦꯞꯄꯁꯦ, ꯃꯁꯤꯗ ꯑꯩ ꯊꯥꯔꯗꯤ ꯇꯥꯏ꯫ ꯃꯇꯝ ꯑꯗꯨꯗ ꯁ꯭ꯔꯤ ꯁꯅꯥꯁꯝ ꯑꯩꯈꯣꯏ ꯈꯥꯉꯦꯝꯕꯝ ꯑꯩꯈꯣꯏꯒꯤ ꯃꯅꯤꯃꯣꯍꯟꯅ ꯀꯥꯔꯦ, ꯕꯤꯔꯅ ꯁꯦꯀꯦꯟ ꯇꯥꯔꯦ, ꯑꯩꯅ ꯊꯥꯔ ꯇꯥꯔꯦ꯫ ꯕꯤꯔꯗꯒꯤ ꯃꯅꯤꯃꯣꯍꯟꯅ 14ꯗ ꯍꯦꯜꯂꯤ꯫ ꯊꯥꯔ ꯇꯥꯔꯤꯕ ꯑꯩꯗꯒꯤꯅ ꯃꯅꯤꯃꯣꯍꯟꯅ 28 ꯍꯦꯜꯂꯦ꯫ ꯃꯗꯨꯗꯒꯤꯗꯤ ꯑꯩ ꯁꯤꯗꯒꯤꯗꯤ ꯂꯦꯞꯄ ꯂꯩꯇꯅ ꯄꯥꯔꯇꯤ ꯑꯁꯦ ꯃꯐꯝ ꯑꯁꯤꯗ ꯑꯩ ꯄꯥꯔꯇꯤꯁꯦ ꯁꯥꯒꯠꯂꯦ꯫ ꯁꯥꯒꯠꯂꯀꯥꯟꯗ ꯑꯩꯈꯣꯏ ꯍꯥꯏꯔꯤꯕ ꯚꯣꯠꯁꯦ ꯀꯥꯗ꯭ꯔꯕ ꯃꯇꯝꯁꯦ, ꯃꯁꯤꯗ ꯍꯧꯖꯤꯛꯀꯤ ꯂꯩꯔꯤꯕ ꯀꯨꯝꯕꯤ ꯀꯣꯂꯦꯖꯁꯦ, ꯃꯁꯤꯗ 1981ꯗ ꯀꯛꯆꯤꯡ ꯈꯨꯅꯧ ꯍꯥꯏꯁꯤꯒ ꯀꯨꯝꯕꯤꯒ ꯆꯥꯟꯅꯕꯁꯤꯗꯤ ꯀꯌꯥꯝꯒꯤ ꯃꯇꯤꯛ ꯆꯥꯟꯅꯒꯦꯕꯨ, ꯀꯨꯝꯕꯤꯒꯤ ꯅꯤꯄꯥ ꯑꯃꯅ ꯀꯛꯆꯤꯡ ꯈꯨꯅꯧꯗ ꯃꯇꯥꯎ ꯑꯃ ꯂꯩꯇ꯭ꯔꯕ ꯀꯣ, ꯅꯤꯄꯥꯗꯣ ꯁꯪꯒ ꯇꯧꯗ꯭ꯔꯦ꯫ ꯀꯛꯆꯤꯡ ꯈꯨꯅꯧꯒꯤ ꯅꯤꯄꯥ ꯑꯃꯅ ꯀꯨꯝꯕꯤꯗ ꯃꯇꯥꯎ ꯑꯃ ꯂꯩꯇ꯭ꯔꯕ, ꯃꯁꯤꯗꯒꯤ ꯃꯃꯥ ꯃꯄꯥꯒꯤ ꯀꯔꯃ ꯌꯥꯎꯅꯗꯧꯔꯤꯅꯤ, ꯂꯨꯍꯣꯡꯕ ꯌꯥꯎꯅꯗꯧꯔꯤꯕꯅꯤ, ꯂꯦꯛꯅꯗꯧꯔꯤꯕꯅꯤ, ꯃꯇꯦꯡ ꯄꯥꯡꯅꯗꯧꯔꯤꯕꯅꯤ꯫ ꯍꯥꯏꯔꯤꯕ ꯃꯇꯝꯁꯤꯗ ꯀꯛꯆꯤꯡ ꯈꯨꯅꯧꯒꯤ ꯎꯃꯥꯊꯦꯟꯗ, ꯀꯛꯆꯤꯡ ꯈꯨꯅꯧ ꯀꯣꯂꯦꯖꯁꯦ ꯎꯃꯥꯊꯦꯟꯗ ꯂꯤꯡꯈꯠꯂꯛꯑꯦ꯫ ꯃꯇꯝ ꯑꯗꯨꯗ ꯑꯩꯅ ꯈꯜꯂꯤ, ꯀꯨꯝꯕꯤꯒ ꯈ꯭ꯋꯥꯏꯗꯒꯤ ꯆꯥꯟꯅꯔꯕ ꯀꯛꯆꯤꯡ ꯈꯨꯅꯧꯅ ꯀꯣꯂꯦꯖ ꯂꯤꯡꯕ ꯉꯝꯃꯒ ꯀꯔꯤꯒꯤ ꯀꯨꯝꯕꯤꯅ ꯂꯤꯡꯕ ꯉꯝꯃꯣꯏꯗꯧꯒꯦꯕ ꯑꯩꯒꯤ ꯋꯥꯈꯜꯁꯦ ꯄꯣꯛꯂꯛꯇꯅ, 1981ꯁꯤꯗ ꯀꯣ, ꯚꯣꯠ ꯇꯨꯔꯕ ꯃꯇꯨꯡꯁꯤꯗ, ꯃꯇꯝ ꯑꯗꯨꯒꯤ ꯀꯨꯝꯕꯤ ꯃ꯭ꯌꯨꯅꯤꯁꯤꯄꯥꯜꯁꯦ ꯇꯥꯎꯟ ꯀꯃꯤꯇꯤ ꯀꯧꯔꯝꯃꯤ, ꯅꯒꯔ ꯄꯟꯆꯥꯌꯠꯀꯤ ꯃꯃꯥꯡꯗ꯫ ꯃꯗꯨꯒꯤ ꯆꯤꯌꯥꯔꯃꯦꯟ ꯂꯩꯈꯤꯗ꯭ꯔꯕ ꯃꯣꯏꯔꯥꯡꯊꯦꯝ ꯂꯥꯏꯇꯣꯡ, ꯃꯇꯝ ꯑꯗꯨꯒꯤ ꯀꯨꯝꯕꯤꯒꯤ ꯑꯣꯖꯥ ꯋꯥꯍꯦꯡꯕꯝ ꯃꯅꯤꯃꯣꯍꯟ ꯂꯩꯈꯤꯗ꯭ꯔꯦ, ꯑꯩꯒꯤ ꯏꯅꯥꯎ ꯍꯧꯖꯤꯛ ꯂꯩꯈꯤꯗ꯭ꯔꯦ ꯙꯅꯁꯤꯡ, ꯑꯇꯩ ꯃꯌꯥꯝꯁꯤꯒ ꯒꯣꯄꯥꯟ ꯁꯤꯡ, ꯀꯥꯎꯟꯁꯤꯂꯔ ꯀꯥꯕ ꯃꯌꯥꯝ ꯑꯁꯤꯒ ꯂꯣꯏꯅꯔꯒ ꯕꯥꯃꯣꯟ ꯒꯧꯔꯤꯒꯤ ꯃꯥꯟꯇꯣꯞ ꯍꯥꯏꯗꯅ ꯀꯨꯝꯕꯤ ꯕꯖꯥꯔ ꯂꯩꯔꯤꯁꯦ, ꯃꯤꯇꯤꯡ ꯑꯃ ꯀꯧꯔꯒ, ꯃꯇꯝ ꯑꯁꯤꯗ ꯏꯟꯅꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯋꯦꯟꯁꯤꯗ ꯉꯥꯉꯣꯝ ꯃꯍꯦꯟꯗ꯭ꯔꯣꯅ ꯂꯣꯛ ꯁꯚꯥꯒꯤ MP ꯑꯣꯏꯅ ꯀꯥꯔꯦ꯫ ꯁ꯭ꯔꯤ ꯃꯍꯦꯟꯗ꯭ꯔꯅ ꯍꯤꯡꯉꯤꯉꯩꯗ ꯍꯥꯏꯔꯤꯕꯁꯦ ꯃꯇꯦꯡ ꯄꯥꯡꯂꯒ ꯌꯨꯅꯤꯚꯔꯁꯤꯇꯤꯗꯒꯤ, ꯀꯥꯟꯆꯤꯄꯨꯔ ꯌꯨꯅꯤꯚꯔꯁꯤꯇꯤꯒꯤ ꯇꯦꯝꯄꯔꯔꯤ ꯄꯥꯔꯃꯤꯁꯟ, ꯀꯣꯂꯦꯖ ꯂꯤꯡꯕꯒꯤ ꯄꯥꯔꯃꯦꯅꯦꯟ ꯑꯩꯈꯣꯏꯒꯤ ꯄꯥꯔꯃꯤꯁꯟ, ꯑꯗꯨꯒ ꯑꯦꯐꯤꯂꯤꯌꯦꯁꯟ ꯄꯨꯝꯅꯃꯛꯁꯦ ꯀꯨꯝꯕꯤ ꯀꯣꯂꯦꯖꯀꯤ ꯃꯌꯥꯝꯁꯤꯡꯁꯤꯒ ꯂꯣꯏꯅꯅ ꯁ꯭ꯔꯤ ꯈꯥꯉꯦꯝꯕꯝ ꯆꯥꯎꯕ ꯁ꯭ꯀꯨꯜ ꯂꯤꯡꯕꯗ, ꯀꯩꯊꯦꯜ ꯂꯤꯡꯕꯗ ꯈ꯭ꯋꯥꯏꯗꯒꯤ ꯑꯩꯈꯣꯏꯒꯤ ꯊꯋꯥꯏ ꯌꯥꯎꯕ ꯑꯍꯜ ꯑꯅꯤꯁꯦ ꯌꯥꯎꯔꯛꯑꯦ, ꯀꯟꯈꯠꯂꯛꯑꯦ꯫ ꯀꯨꯝꯕꯤꯁꯤꯗ ꯀꯣꯂꯦꯖ ꯑꯁꯤ ꯂꯤꯡꯕꯗ ꯐꯧ ꯈꯥꯏꯔꯦ, ꯄꯩꯁꯥ ꯈꯥꯏꯔꯦ, ꯎ ꯋꯥ ꯈꯥꯏꯔꯦ꯫ ꯑꯗꯨꯒ ꯂꯣꯏꯅꯅ ꯀꯣꯂꯦꯖ ꯑꯁꯦ ꯄ꯭ꯔꯖꯥꯅ ꯆꯪꯉꯒ ꯃꯤꯁꯇ꯭ꯔꯤ ꯅꯨꯡꯗꯤ ꯀꯨꯝꯕꯤ ꯈꯨꯟꯒꯤ ꯄ꯭ꯔꯖꯥ ꯄꯨꯝꯅꯃꯛꯁꯤꯒ ꯂꯣꯏꯅꯔꯒ ꯃꯣꯏꯔꯥꯡꯊꯦꯝ ꯑꯍꯣꯡꯉꯩꯕ ꯑꯗꯨꯅ ꯂꯧ ꯁꯪꯉꯝ 5ꯃꯨꯛ ꯑꯁꯦ ꯃꯍꯥꯛꯅ ꯀꯠꯂꯦ꯫ ꯂꯩꯈꯤꯗ꯭ꯔꯕ ꯃꯣꯏꯔꯥꯡꯊꯦꯝ ꯑꯍꯣꯡꯅ ꯍꯧꯖꯤꯛ ꯃꯥꯒꯤ ꯃꯨꯔꯇꯤ ꯁꯥꯔꯤꯁꯦ꯫ ꯃꯁꯤꯗ ꯃꯤꯡ ꯆꯟꯗꯅ ꯂꯥꯏꯔꯤꯛ ꯇꯝꯕ ꯍꯧꯔꯦ, ꯀꯣꯂꯦꯖ ꯁꯥꯕ ꯌꯥꯎꯔꯦ, ꯐꯛꯂꯥꯡ ꯇꯩꯕ ꯌꯥꯎꯔꯦ, ꯂꯩꯄꯥꯛ ꯊꯤꯠꯄ ꯌꯥꯎꯔꯦ꯫ ꯍꯥꯏꯔꯤꯕ ꯍꯧꯖꯤꯛ ꯍꯧꯖꯤꯛꯁꯨ ꯉꯔꯥꯡꯗꯃꯛꯁꯨ ꯈꯜꯂꯒ ꯍꯥꯟꯅꯒꯤ ꯍꯦꯛ ꯀꯣꯂꯦꯖ ꯑꯁꯦ ꯂꯤꯡꯉꯛꯄꯗꯒꯤ ꯍꯤꯡꯉꯤꯕꯁꯦ ꯑꯩ ꯁꯤꯃꯅꯦ꯫ ꯍꯧꯖꯤꯛ ꯑꯣꯏꯔꯤꯕ ꯀꯣꯂꯦꯖ ꯒꯕꯔꯅꯤꯡ ꯕꯣꯗꯤꯒꯤ ꯆꯤꯌꯥꯔꯃꯦꯟ ꯑꯣꯏꯔꯤꯕ ꯅꯦꯁꯅꯦꯜ ꯇꯤꯆꯔ ꯑꯦꯋꯥꯔꯗꯤ ꯃꯣꯏꯔꯥꯡꯊꯦꯝ ꯃꯪꯒꯤ ꯍꯥꯏꯔꯤꯁꯤꯒ ꯇꯧꯔꯒ ꯑꯩꯈꯣꯏ ꯀꯣꯂꯦꯖ ꯑꯁꯦ, ꯑꯗꯨꯗꯒꯤ ꯃꯊꯪꯗ ꯑꯣꯖꯥ ꯃꯪꯒꯤꯒꯤ ꯃꯊꯪꯗ RK ꯔꯥꯏꯀꯨꯃꯥꯔ, ꯑꯣꯖꯥ ꯔꯥꯏꯀꯨꯃꯥꯔꯁꯦ, ꯃꯁꯤꯅꯁꯨ ꯑꯆꯧꯕ ꯇꯦꯡꯕꯥꯡ ꯑꯃ, ꯑꯣꯖꯥ ꯃꯪꯒꯤ ꯍꯧꯖꯤꯛꯀꯤ ꯆꯤꯌꯥꯔꯃꯦꯟꯁꯤꯁꯨ ꯈꯪꯅꯕ ꯌꯥꯝ ꯆꯥꯟꯅꯕ ꯃꯔꯨꯞ ꯑꯣꯏꯗꯅ, 1990ꯗ ꯑꯩꯅ ꯚꯣꯠ ꯀꯥꯔꯛꯄꯗꯒꯤꯗꯤ ꯀꯣꯂꯦꯖ ꯑꯁꯦ ꯂꯝꯞ ꯁꯝ ꯒ꯭ꯔꯥꯟ ꯍꯥꯏꯅ ꯔꯤꯒꯨꯂꯔ ꯅꯠꯇꯕ, ꯁ꯭ꯔꯤ ꯏꯕꯣꯕꯤꯅ ꯆꯤꯐ ꯃꯤꯅꯤꯁꯇꯔ ꯑꯣꯏꯕ, ꯑꯩꯅ ꯔꯥꯖꯅꯤꯇꯤꯒꯤ ꯉꯜꯂꯤꯉꯩꯒꯤ ꯂꯥꯛꯄ MLA ꯀꯥꯗ꯭ꯔꯤꯉꯩꯁꯦ, ꯃꯁꯤꯗ ꯂꯦꯞꯇꯅ MLA ꯂꯦꯞꯄꯦ, ꯂꯦꯞꯇ꯭ꯔꯦ, ꯄ꯭ꯔꯖꯥꯒꯤ ꯇꯧꯏ꯫ MLA ꯂꯦꯞꯄꯦ, ꯀꯥꯗ꯭ꯔꯦ, ꯄ꯭ꯔꯖꯥꯒꯤ ꯊꯕꯛ ꯁꯨꯛꯂꯦꯞ ꯂꯦꯞꯇꯦ꯫ ꯑꯩꯒꯤ ꯊꯕꯛꯁꯦ ꯑꯩꯅ ꯍꯥꯏꯖꯕꯅꯤꯀꯣ, ꯑꯩꯈꯣꯏꯗꯤ ꯄ꯭ꯔꯣꯐꯦꯁꯅꯦꯜ ꯑꯩꯈꯣꯏꯒꯤ ꯄꯣꯂꯤꯇꯤꯛꯁꯤꯌꯥꯟ꯫ ꯁꯤꯅ ꯑꯩꯒꯤ ꯔꯥꯖꯅꯤꯇꯤꯛ ꯑꯁꯤꯅ ꯄ꯭ꯔꯣꯐꯦꯁꯟ ꯑꯣꯏꯕ, ꯄ꯭ꯔꯖꯥꯒꯤꯗꯃꯛꯇ ꯊꯦꯡꯅꯕꯁꯤꯅ ꯄ꯭ꯔꯣꯐꯦꯁꯟ ꯑꯣꯏꯕ꯫ ꯍꯦꯛ ꯑꯟꯗꯣꯂꯟ ꯆꯪꯕ, ꯁ꯭ꯂꯣꯒꯥꯟ ꯂꯥꯎꯕ, ꯏꯟꯀꯤꯂꯥꯕ ꯂꯥꯎꯕ, ꯑꯗꯨꯒ ꯂꯣꯏꯅꯅ ꯍꯥꯏꯔꯤꯕ ꯃꯇꯝ ꯑꯁꯦ, ꯑꯁꯤꯒꯤ ꯃꯅꯨꯡꯗꯁꯨ ꯑꯩꯅ ꯚꯣꯠꯁꯦ ꯂꯦꯞꯇ꯭ꯔꯤꯉꯩꯒꯤ ꯃꯃꯥꯡꯗꯁꯨ ꯑꯩꯅ ꯑꯟꯗꯣꯂꯟꯁꯦ ꯈ꯭ꯋꯥꯏꯔꯝꯕꯟ ꯄꯨꯔꯥꯅ ꯕꯖꯥꯔ, ꯂꯛꯈꯤ ꯕꯖꯥꯔ, ꯅ꯭ꯌꯨ ꯃꯥꯔꯀꯦꯠ, ꯁꯤꯒꯤ ꯊꯣꯛꯆꯣꯝ ꯕꯤꯔꯦꯟꯅ ꯂꯩꯔꯤꯉꯩ ꯃꯇꯝꯁꯤꯗ ꯃꯔꯋꯥꯔꯤꯗ ꯌꯦꯟ ꯌꯣꯜꯂꯅꯤ ꯍꯥꯏꯗꯅ ꯃꯌꯥꯝ ꯖꯤꯠ ꯍꯣꯏꯁꯨ ꯈꯪꯉꯝꯒꯅꯤꯅꯦ꯫ ꯑꯍꯤꯡꯒ ꯂꯦꯛꯇꯅ ꯆꯔꯨꯗ ꯏꯃꯥ ꯏꯕꯦꯟ ꯇꯨꯝꯗꯅ ꯊꯧꯔꯤ ꯇꯤꯡꯉꯗꯅ ꯀꯩꯊꯦꯜ ꯅꯨꯄꯤꯒꯤ ꯑꯟꯗꯣꯂꯟꯗꯣ ꯅꯨꯄꯤ ꯄꯨꯈꯝ ꯀꯟꯒꯗꯕꯅꯤ ꯍꯥꯏꯗꯅ ꯑꯩꯈꯣꯏꯅ ꯂꯥꯎꯔꯝꯕꯗꯒꯤ ꯍꯧꯖꯤꯛꯇꯤ ꯃꯊꯪ ꯃꯊꯪ ꯆꯥꯎꯈꯠꯂꯛꯇꯅ ꯍꯧꯖꯤꯛꯇꯤ ꯐꯖꯔꯕ ꯀꯩꯊꯦꯜ ꯑꯃ ꯑꯣꯏꯔꯤꯕꯁꯦ꯫ ꯍꯥꯏꯔꯤꯕ ꯑꯩꯅ ꯏꯇꯣꯝꯇ ꯅꯨꯡꯉꯥꯏꯖꯕꯅꯤꯀꯣ꯫ ꯃꯇꯝ ꯑꯗꯨꯗ ꯂꯩꯈꯤꯗ꯭ꯔꯕ ꯂꯨꯆꯤꯡꯕꯁꯤꯡꯗꯨꯒ ꯏꯃꯥ ꯏꯟꯗꯣꯟꯁꯤꯡꯁꯤꯒ ꯁꯤꯒꯨꯝꯕ ꯑꯟꯗꯣꯂꯟ ꯑꯁꯦ ꯆꯪꯁꯤꯜꯂꯝꯗꯕ ꯇꯥꯔꯕꯗꯤ ꯈ꯭ꯋꯥꯏꯔꯝꯕꯟ ꯃꯌꯣꯏꯗ ꯅꯟ ꯃꯅꯤꯄꯨꯔꯤ ꯁꯦꯟꯖꯥꯎ ꯄꯥꯏꯕꯁꯤꯡꯅ ꯗꯣꯈꯣꯜ ꯇꯧꯔꯒ ꯑꯩꯈꯣꯏꯒꯤ ꯏꯇꯤꯍꯥꯁꯤꯛ ꯑꯣꯏꯔꯛꯄ ꯈ꯭ꯋꯥꯏꯔꯝꯕꯟ ꯕꯖꯥꯔ ꯑꯁꯦ ꯃꯥꯡꯉꯝꯒꯅꯤꯀꯣ ꯍꯥꯏꯅ ꯍꯧꯖꯤꯛꯇ ꯅꯨꯡꯉꯥꯏꯕꯗꯤ ꯑꯩ ꯄꯣꯛꯆꯕꯅꯤꯀꯣ꯫ ꯍꯣꯏ꯫ ꯑꯩꯈꯣꯏꯒꯤ ꯀꯩꯅꯣꯁꯦ꯫ ꯑꯗꯨꯅ ꯁꯤꯒꯨꯝꯕꯒꯤ ꯁꯨꯃꯥꯏꯅ ꯇꯧꯗꯅ ꯔꯥꯖꯅꯤꯇꯤꯛꯁꯦ ꯁꯨꯃꯥꯏꯅ ꯍꯧꯖꯔꯛꯏ꯫ ꯌꯥꯝ ꯐꯖꯕ ꯋꯥꯐꯝ ꯄꯟꯗ ꯊꯝꯕꯤ꯫ ꯑꯗꯨꯒ ꯃꯔꯨꯑꯣꯏꯅ ꯂꯥꯛꯆꯅꯤꯡꯉꯤꯁꯤ ꯀꯝꯃꯨꯅꯤꯁꯇ ꯑꯗꯒꯤ ꯇꯥꯃꯣꯅ ꯑꯩꯈꯣꯏ ꯃꯤꯅꯤꯁꯇꯔ ꯑꯣꯏꯕꯤꯔꯝꯗꯅ ꯇꯣꯉꯥꯟ ꯇꯣꯉꯥꯟꯕ ꯑꯩꯈꯣꯏꯒꯤ ꯚꯣꯠ ꯀꯥꯔ ꯃꯇꯝꯗ ꯃꯤꯅꯤꯁꯇꯔ ꯑꯣꯏꯕ ꯃꯇꯝꯗ ꯀꯔꯤ ꯀꯔꯤ ꯇꯧꯕꯤꯔꯝꯃꯤ ꯑꯗꯨꯁꯨ? ꯄꯔꯤꯖꯥꯠꯅꯦ, ꯅꯔꯅꯦ, ꯑꯩꯅꯦ, ꯑꯩꯈꯣꯏ ꯑꯍꯨꯝ ꯀꯥꯔꯦ꯫ ꯋꯥꯡꯖꯤꯡ ꯇꯦꯟꯊꯥꯅꯦ, ꯂꯝꯂꯥꯏꯅꯦ, ꯑꯗꯒꯤ ꯀꯨꯝꯕꯤꯅꯦ, ꯑꯗꯨꯒ ꯂꯣꯏꯅꯅ ꯍꯥꯏꯔꯤꯕꯁꯤ ꯃꯊꯛ ꯀꯩꯅꯣꯁꯨ ꯀꯥꯔꯦ, ꯑꯩꯈꯣꯏꯒꯤ ꯑꯁꯤ ꯀꯥꯔꯛꯑꯦ ꯑꯍꯥꯟꯕꯗꯀꯣ꯫ ꯍꯥꯏꯔꯤꯕꯁꯤ ꯀꯥꯔꯀꯥꯟꯁꯤꯗ ꯑꯩꯅ ꯀꯝꯃꯨꯅꯤꯁꯇ ꯚꯣꯠ ꯀꯥꯕꯁꯦ ꯏꯍꯥꯟ ꯍꯥꯟꯕꯗꯅꯦ ꯗꯤꯄꯨꯇꯤ ꯁ꯭ꯄꯤꯀꯔ ꯑꯣꯏꯔꯦ, ꯑꯩꯈꯣꯏ ꯑꯍꯨꯝ ꯀꯥꯕꯁꯤꯗ꯫ ꯑꯗꯨꯗꯒꯤ ꯅꯔꯅ ꯃꯤꯅꯤꯁꯇꯔ ꯑꯣꯏꯔꯦ, ꯄꯔꯤꯖꯥꯠ ꯃꯤꯅꯤꯁꯇꯔ ꯑꯣꯏꯔꯦ꯫ ꯁꯤꯒꯤ ꯗꯤꯄꯨꯇꯤ ꯁ꯭ꯄꯤꯀꯔ ꯑꯣꯏꯕꯁꯦ, ꯃꯁꯤꯗ ꯑꯩꯈꯣꯏ ꯍꯥꯏꯔꯤꯕ ꯉꯁꯥꯏꯒꯤ ꯑꯩꯅ ꯀꯨꯝꯕꯤ ꯀꯣꯂꯦꯖꯀꯤ ꯀꯥꯗ꯭ꯔꯤꯉꯩꯗ ꯂꯤꯡꯕ ꯃꯇꯝꯁꯦ, ꯃꯁꯤꯗ ꯑꯃꯨꯛꯀꯁꯨ ꯍꯟꯀꯠꯂꯛꯇꯅ ꯃꯅꯤꯄꯨꯔ ꯔꯨꯔꯦꯜ ꯕꯦꯡꯛ ꯍꯥꯏꯁꯤꯗ ꯊꯥꯡꯖꯝ ꯕꯥꯕꯨ ꯍꯥꯏꯗꯅ ꯀꯩꯁꯥꯝꯄꯥꯠ ꯊꯣꯛꯆꯣꯝ ꯂꯩꯀꯥꯏꯗ ꯂꯩꯕ ꯃꯇꯝ ꯑꯃꯒꯤ ꯏꯔꯥꯕꯣꯠꯀꯤ ꯇꯨꯡ ꯏꯟꯕ ꯅꯤꯄꯥ ꯑꯁꯤꯅ, ꯑꯗꯨꯒ ꯇ꯭ꯔꯥꯟꯁꯦꯛꯁꯟ ꯇꯧꯅꯅꯕ ꯂꯩꯇ꯭ꯔꯕꯗꯤ ꯀꯔꯝꯅ ꯇꯧꯒꯅꯤ ꯍꯥꯏꯕꯁꯦ ꯈꯜꯂꯛꯄꯗꯒꯤ ꯀꯣꯂꯦꯖ ꯂꯤꯡꯕꯒꯤ ꯀꯣꯂꯦꯖꯀꯤ ꯀꯃꯤꯇꯤꯒꯤ ꯉꯁꯥꯏꯒꯤ ꯑꯣꯖꯥ ꯆꯥꯎꯕ, ꯑꯣꯖꯥ ꯃꯪꯒꯤ ꯃꯌꯥꯝꯁꯦ ꯂꯣꯏꯅꯔꯒ ꯃꯅꯤꯄꯨꯔ ꯔꯨꯔꯦꯜ ꯕꯦꯡꯛꯀꯤ ꯕ꯭ꯔꯥꯟꯆ ꯑꯃ ꯏꯝꯐꯥꯜ ꯀꯨꯝꯕꯤꯗ ꯂꯤꯡꯉꯦ꯫ ꯍꯥꯏꯔꯤꯕ ꯂꯤꯡꯂꯤꯕ ꯑꯁꯤꯗ ꯉꯁꯥꯏꯒꯤ ꯑꯩꯈꯣꯏꯒꯤ ꯆꯤꯌꯥꯔꯃꯦꯟ ꯃꯣꯏꯔꯥꯡꯊꯦꯝ ꯃꯪꯒꯤꯒꯤ ꯄ꯭ꯂꯣꯠ ꯑꯃ ꯂꯩꯌꯦꯕꯀꯣ꯫ ꯍꯧꯖꯤꯛꯇꯤ ꯕꯦꯡꯛ ꯑꯁꯤꯗ ꯑꯩꯈꯣꯏꯒꯤ ꯑꯣꯜ ꯑꯦꯖ ꯄꯦꯟꯁꯤꯟꯒꯤ ꯃꯁꯤꯗꯤ ꯑꯦꯀꯥꯎꯟ ꯍꯥꯡꯉꯒ, ꯑꯗꯨꯒꯤ ꯖꯣꯕ ꯀꯥꯔꯗꯀꯤ ꯀꯔꯤꯒꯤ ꯂꯣꯏꯅꯃꯛ ꯍꯧꯖꯤꯛꯀꯤ ꯕꯦꯡꯛ ꯑꯁꯤꯅ ꯐꯦꯁꯤꯂꯤꯇꯤ ꯄꯤꯔꯦ꯫ ꯄꯤꯕꯒ ꯂꯣꯏꯅꯅ ꯑꯩꯅ ꯁꯣꯛ 1990ꯗ ꯗꯤꯄꯨꯇꯤ ꯁ꯭ꯄꯤꯀꯔ ꯑꯣꯏꯕ ꯃꯇꯝꯁꯤꯗ ꯀꯟꯅ ꯍꯣꯠꯅꯔꯦ꯫ ꯍꯥꯏꯔꯤꯁꯤꯗ ꯄꯔꯤꯖꯥꯠꯅ ꯄꯥꯋꯔ ꯃꯤꯅꯤꯁꯇꯔ ꯑꯣꯏꯔꯦ, ꯑꯩꯅ ꯗꯤꯄꯨꯇꯤ ꯑꯩꯈꯣꯏꯒꯤ ꯁ꯭ꯄꯤꯀꯔ ꯑꯣꯏꯔꯦ, ꯁ꯭ꯔꯤ ꯅꯔꯅ ꯚꯦꯇꯤꯅꯔꯤ ꯑꯦꯟ ꯑꯦꯅꯤꯃꯦꯜ ꯍꯁꯕꯦꯟꯗꯔꯤꯒꯤ ꯁꯤꯒꯤ ꯃꯤꯅꯤꯁꯇꯔꯁꯦ ꯃꯁꯤꯒ ꯑꯇꯩ ꯈꯔꯒ ꯄꯥꯏꯔꯦ꯫ ꯄꯥꯏꯔꯛꯄ ꯃꯇꯝ ꯑꯁꯤꯗ ꯑꯩ ꯇ꯭ꯔꯥꯟꯁꯄꯣꯔꯠ ꯀꯨꯝꯕꯤ ꯈꯨꯡꯒꯪꯁꯦ, ꯃ꯭ꯌꯨꯅꯤꯁꯤꯄꯥꯜ ꯑꯦꯔꯤꯌꯥꯁꯦ꯫ ꯑꯗꯨꯅ ꯇꯨꯔꯦꯜ ꯋꯥꯡꯃꯗ ꯁꯤꯗ ꯇ꯭ꯔꯥꯟꯁꯐꯣꯔꯃꯔ ꯑꯃ, ꯂꯥꯏꯁꯟꯗꯣꯡꯗ ꯇ꯭ꯔꯥꯟꯁꯐꯣꯔꯃꯔ ꯑꯃ, ꯀꯨꯝꯕꯤ ꯁꯦꯟꯇ꯭ꯔꯦꯜ ꯍꯥꯏ ꯁ꯭ꯀꯨꯜꯒꯤ ꯃꯃꯥꯡꯗ ꯇ꯭ꯔꯥꯟꯁꯐꯣꯔꯃꯔ ꯑꯃ, ꯑꯋꯥꯡ ꯈꯨꯅꯧꯗ ꯇ꯭ꯔꯥꯟꯁꯐꯣꯔꯃꯔ, ꯀꯨꯝꯕꯤ ꯄꯨꯝꯅꯃꯛꯁꯦ, ꯋꯥꯔꯗ ꯈꯨꯗꯤꯡꯃꯛꯁꯦ, ꯎꯆꯥꯃꯈꯣꯡꯗ ꯇ꯭ꯔꯥꯟꯁꯐꯣꯔꯃꯔ ꯑꯃ ꯆꯠꯅꯅꯕꯁꯦ ꯏꯂꯦꯛꯇ꯭ꯔꯤꯐꯥꯏ ꯇꯧꯔꯦ꯫ ꯍꯥꯏꯔꯤꯕ ꯄꯣꯠ ꯑꯁꯤꯗꯒꯤ ꯁꯨꯝ ꯂꯤꯡꯉꯀꯥꯟꯗ, ꯃꯗꯨꯗꯒꯤ ꯍꯧꯅ ꯑꯩꯅ ꯈ꯭ꯋꯥꯏꯗꯒꯤ ꯄꯥꯝꯖꯕ, ꯑꯩꯒꯤ ꯏꯄꯥꯅ ꯍꯥꯏꯔꯝꯕ, "ꯂꯧꯃꯤꯒꯤ ꯁꯦꯕꯥ ꯇꯧ, ꯑꯗꯨꯒ ꯅꯪ ꯂꯧꯃꯤꯒꯤ ꯈꯨꯗꯣꯡꯆꯥꯕ ꯄꯤꯌꯨ" ꯍꯥꯏꯕ ꯇꯥꯝꯕ ꯄꯥꯎꯇꯥꯛ ꯑꯗꯣ ꯄꯨꯛꯅꯤꯡꯗ ꯅꯤꯡꯁꯤꯡꯖꯔꯒ, ꯃꯇꯝ ꯑꯗꯨꯗ ꯌꯥꯎꯔꯝꯕ ꯑꯩꯒꯤ ꯀꯝꯃꯨꯅꯤꯁ ꯄꯥꯔꯇꯤꯗꯨꯅ ꯂꯧꯃꯤ ꯁꯤꯟꯃꯤꯒꯤ ꯄꯥꯔꯇꯤ ꯑꯣꯏꯕꯅꯤꯅ, ꯑꯩꯅ ꯂꯥꯎꯈꯤꯕ ꯋꯥꯁꯛꯄ, ꯑꯩꯅ ꯚꯣꯠ ꯂꯦꯞꯄꯗ ꯀꯔꯤ ꯍꯥꯏ? ꯑꯩꯅ ꯚꯣꯠ ꯀꯥꯔꯕꯗꯤ ꯀꯨꯝꯕꯤ ꯀꯦꯟꯗ꯭ꯔꯁꯤꯗ ꯂꯧꯕꯨꯛꯇ ꯏꯁꯤꯡ ꯄꯤꯅꯅꯕꯗ ꯏꯔꯤꯒꯦꯁꯟꯒꯤꯗꯃꯛꯇ ꯃꯥꯏꯅꯔ ꯏꯔꯤꯒꯦꯁꯟ ꯗꯤꯄꯥꯔꯠꯃꯦꯟꯇꯒꯤ ꯇꯨꯔꯦꯟꯗꯒꯤ ꯏꯁꯤꯡ ꯄꯝꯅ ꯀꯣꯛꯈꯠꯂꯒ ꯄꯤꯕ, ꯂꯤꯚꯔ ꯂꯤꯐ ꯏꯔꯤꯒꯦꯁꯟ, ꯂꯧꯕꯨꯛꯇ ꯏꯁꯤꯡ ꯄꯤꯕꯁꯦ, ꯃꯁꯤꯃ ꯑꯩꯅ ꯁꯦꯝꯒꯠꯀꯅꯤ꯫ ꯂꯝꯕꯤ ꯊꯣꯡ ꯐꯍꯟꯒꯅꯤ꯫ ꯑꯩꯒꯤ ꯃꯃꯥꯡꯗ ꯆꯠꯄ ꯌꯥꯗꯕ ꯀꯨꯝꯕꯤ ꯁꯥꯏꯇꯣꯜ ꯂꯝꯕꯤ ꯑꯁꯦ, ꯃꯁꯤꯗ ꯆꯠꯄ ꯌꯥꯗꯕ ꯑꯁꯦ, ꯃꯁꯤꯗꯅꯦ, ꯐꯖꯅ ꯐꯤ ꯅꯥꯟꯕ ꯁꯦꯠꯂꯒ ꯒꯥꯔꯤ ꯇꯣꯡꯉꯒ, ꯁꯤꯃꯅꯤ ꯑꯩꯅ ꯍꯥꯏꯈ꯭ꯔꯤꯁꯦ꯫ ꯑꯗꯨ ꯏꯊꯥꯏ ꯂꯝꯕꯤ, ꯑꯩꯈꯣꯏꯒꯤ ꯀꯨꯝꯕꯤ ꯊꯣꯡꯒꯣꯡꯗꯒꯤꯅ ꯎꯉꯥꯃꯦꯟ ꯆꯠꯂꯤꯕ ꯂꯝꯕꯤꯗ ꯂꯩꯈꯣꯝꯗ ꯆꯠꯂꯤꯕꯁꯦ, ꯃꯁꯤꯁꯨ ꯀꯣꯏꯂꯥꯁ ꯊꯥꯒꯅꯤ꯫ ꯑꯗꯨꯗꯒꯤ ꯂꯣꯏꯅꯅ ꯂꯥꯛꯏꯕ ꯄ꯭ꯔꯥꯏꯝ ꯃꯤꯅꯤꯁꯇꯔ ꯁꯔꯛ ꯔꯣꯖꯒꯥꯔ ꯌꯣꯖꯅꯥꯒꯤ ꯃꯈꯥꯗ ꯂꯝꯕꯤ ꯄꯨꯝꯅꯃꯛꯁꯦ ꯑꯩꯅ ꯁꯦꯝꯒꯅꯤ ꯍꯥꯏꯕꯁꯤꯗꯒꯤ ꯀꯨꯝꯕꯤ ꯁꯥꯏꯇꯣꯟ ꯔꯣꯗ, ꯔꯥꯏ ꯁꯟꯗꯣꯡꯁꯤꯗꯒꯤ ꯚꯥꯌꯥ ꯁꯥꯏꯇꯣꯟ ꯔꯣꯗ, ꯁꯥꯏꯇꯣꯟꯗꯒꯤꯅ ꯐꯕꯥꯛꯆꯥꯎ ꯂꯤꯈꯥꯏ ꯔꯣꯗ ꯑꯁꯦ IVR ꯑꯣꯏꯔꯝꯕꯗꯒꯤ ODRꯗ ꯑꯞꯒ꯭ꯔꯦꯗ ꯇꯧꯔꯦ, ꯑꯩꯅ ꯑꯣꯏꯔꯛꯄꯁꯤꯗꯒꯤ꯫ ꯑꯗꯒꯤ ODRꯗ ꯑꯞꯒ꯭ꯔꯦꯗ ꯇꯧꯔꯦ, ꯑꯗꯨꯒ WBM ꯇꯧꯔꯒ ꯀꯣꯏꯂꯥꯁ ꯊꯥꯔꯦ꯫ ꯑꯃꯗꯤ ꯋꯥꯄꯣꯛꯄꯤ ꯂꯝꯕꯤꯁꯦ, ꯃꯁꯤꯁꯨ IVRꯗ ꯀꯨꯝꯕꯤ ꯊꯣꯡꯈꯣꯡꯗꯒꯤꯅ ꯎꯉꯥꯃꯦꯟꯐꯥꯎ ꯆꯠꯂꯒ ꯁꯦꯛꯃꯥꯏꯖꯤꯟ ꯇꯥꯕꯁꯦ ODRꯗ ꯑꯞꯒ꯭ꯔꯦꯗ ꯇꯧꯍꯜꯂꯦ꯫ WBM ꯇꯧꯔꯦ, ꯀꯣꯏꯂꯥꯁ ꯊꯥꯔꯦ꯫ ꯑꯗꯨꯒ ꯂꯣꯏꯅꯅ ꯑꯗꯨꯗꯒꯤ ꯑꯃꯨꯛ PMGSYꯒꯤ ꯃꯈꯥꯗ ꯏꯊꯥꯏꯗꯒꯤꯅ ꯀꯨꯝꯕꯤ ꯊꯣꯡꯈꯣꯡ, ꯀꯨꯝꯕꯤ ꯊꯣꯡꯈꯣꯡꯗꯒꯤꯅ ꯁꯦꯇꯨꯄꯨꯔ ꯃꯃꯥꯡ ꯂꯩꯀꯥꯏ ꯐꯥꯎꯔꯀꯥꯟꯗ ꯑꯥꯗ ꯍꯥꯎꯇꯛ ꯇꯝꯐꯥ ꯈꯨꯅꯧ ꯇꯥꯎꯕꯁꯦ, ꯃꯁꯤꯁꯨ ꯄ꯭ꯔꯥꯏꯝ ꯃꯤꯅꯤꯁꯇꯔ ꯁꯔꯛ ꯔꯣꯖꯒꯥꯔꯗ ꯀꯣꯏꯂꯥꯁ ꯊꯥꯔꯦ, ꯁꯦꯝꯃꯦ꯫ ꯑꯗꯨꯗꯒꯤ ꯏꯊꯥꯏ ꯕꯖꯥꯔ ꯐꯥꯎꯁꯤꯁꯨ ꯑꯁꯣꯝꯗꯒꯤ PMGSYꯗꯒꯤ ꯍꯥꯎꯇꯛ ꯐꯥꯎꯔꯒ ꯊꯥꯈ꯭ꯔꯦ꯫ ꯁꯒꯥꯡ ꯁꯨꯒꯅꯨ ꯔꯣꯗꯁꯤꯁꯨ ꯑꯩꯅ ꯕꯤꯁꯟꯄꯨꯔꯗ ꯌꯥꯎꯔꯝꯕ IVRꯁꯦ ODRꯗ ꯑꯞꯒ꯭ꯔꯦꯗ ꯇꯧꯔꯦ꯫ ꯍꯧꯖꯤꯛꯀꯤꯁꯤ ꯑꯞꯒ꯭ꯔꯦꯗ ꯇꯧꯔꯒ ꯃꯗꯨꯃꯁꯨ ꯑꯃꯨꯛ ꯀꯣꯏꯂꯥꯁ ꯊꯥꯔꯒ ꯁꯦꯝꯃꯦ꯫ ꯂꯣꯏꯅꯃꯛꯁꯦ ꯀꯣꯏꯂꯥꯁ ꯑꯣꯏꯔꯦ꯫ ꯂꯨꯄꯥ ꯀꯔꯣꯔ 1ꯈꯛ ꯃꯇꯝ ꯑꯗꯨꯒꯤ ꯑꯩꯈꯣꯏ ꯁ꯭ꯄꯦꯁꯤꯑꯦꯜ ꯄ꯭ꯂꯥꯟ ꯑꯦꯁꯤꯁꯇꯦꯟꯠꯇꯒꯤ ꯁꯔꯀꯥꯔ ꯑꯗꯨꯒꯤ ꯃꯇꯝꯗ ꯑꯩꯅ ꯀꯨꯝꯕꯤꯒꯤ ꯂꯩꯔꯛ ꯈꯨꯜꯂꯛ ꯈꯨꯗꯤꯡꯃꯛꯁꯦ ꯃꯁꯤꯁꯨ ꯀꯣꯏꯂꯥꯁ ꯊꯥꯔꯦ꯫ ꯑꯗꯨꯗꯒꯤ ꯃꯇꯝ ꯑꯗꯨꯗ ꯀꯨꯝꯕꯤ ꯁꯥꯏꯇꯣꯜ ꯔꯣꯗ, ꯑꯗꯨꯗꯒꯤ ꯃꯦꯟ ꯀꯩꯅꯣꯁꯦ ꯁꯥꯗ꯭ꯔꯤꯉꯩꯗ ꯋꯥꯊꯠ ꯂꯝꯕꯤꯗ ꯁꯁꯄꯦꯟꯁꯟ ꯕ꯭ꯔꯤꯖ ꯑꯃ ꯁꯥꯔꯦ, ꯍꯤꯅ ꯂꯥꯜꯂꯝꯕꯗꯣ꯫ ꯋꯥꯒꯤ ꯊꯣꯡꯗ ꯂꯥꯜꯂꯝꯕ ꯀꯨꯝꯕꯤ ꯂꯥꯏ ꯁꯟꯗꯣꯡꯗꯁꯨ ꯁꯁꯄꯦꯟꯁꯟ ꯕ꯭ꯔꯤꯖ ꯑꯃ, ꯑꯩꯈꯣꯏꯒꯤ ꯔꯤꯛꯁꯣ ꯂꯥꯟꯕ ꯌꯥꯕ ꯋꯥꯊꯠ ꯂꯝꯕꯤꯒꯤꯗꯨꯗꯤ ꯑꯩꯈꯣꯏꯒꯤ ꯐꯣꯔꯁꯟ ꯐꯥꯎꯗ ꯂꯥꯟꯕ ꯌꯥꯔꯦ꯫ ꯏꯊꯥꯏ ꯋꯥꯄꯣꯛꯄꯤꯒ ꯏꯊꯥꯏ ꯈꯨꯅꯧꯒ ꯀꯠ ꯂꯣꯟꯅꯕꯗꯁꯨ ꯁꯁꯄꯦꯟꯁꯟ ꯕ꯭ꯔꯤꯖ ꯑꯃ ꯁꯥꯔꯦ꯫ ꯍꯧꯖꯤꯛꯀꯤ ꯂꯝꯕꯤ ꯊꯣꯡꯁꯦ, ꯏꯟꯐ꯭ꯔꯥꯁ꯭ꯇ꯭ꯔꯛꯆꯔꯁꯦ, ꯍꯥꯏꯔꯤꯕꯁꯦ ꯁꯥꯕꯒ ꯂꯣꯏꯅꯅ ꯑꯃꯨꯛ ꯑꯩ ꯍꯥꯏꯔꯤꯕꯁꯤꯗꯒꯤ 1995ꯇ ꯑꯃꯨꯛ ꯀꯥꯔꯦ꯫ ꯉꯁꯥꯏꯒꯤ 90ꯗꯨꯒꯤ ꯀꯩꯅꯣꯗꯨꯗꯀꯣ, ꯃꯇꯨꯡꯗꯒꯤꯁꯨ ꯈꯔ ꯑꯗꯨꯝ ꯁꯝꯅꯔꯦꯀꯣ ꯑꯩꯁꯦ꯫ ꯍꯣꯏ, ꯍꯣꯏ꯫ ꯈꯔ ꯄꯣꯠꯁꯦ ꯃꯔꯤꯗꯣ ꯂꯥꯛꯄꯅꯤꯅ꯫ ꯍꯣꯏ, ꯍꯣꯏ꯫ 1995ꯇ ꯀꯥꯔꯦ, ꯑꯍꯥꯟꯕꯗ ꯑꯣꯄꯣꯖꯤꯁꯟꯗ ꯂꯩꯔꯦ꯫ ꯑꯗꯨꯗꯒꯤ ꯃꯇꯝꯁꯤꯗ ꯑꯩꯅ 97 ꯆꯪꯉꯛꯄ ꯁ꯭ꯋꯥꯏꯁꯤꯗ ꯀꯨꯝꯕꯤꯗꯒꯤꯅ ꯏꯝꯐꯥꯜꯗ ꯌꯨꯝꯗ ꯂꯥꯛꯄꯁꯤꯗ ꯁꯦꯀꯨꯔꯤꯇꯤ ꯂꯩꯔꯦ꯫ ꯃꯇꯝꯗꯨꯗ ꯂꯣ ꯑꯦꯟ ꯑꯣꯔꯗꯔ, MLAꯁꯦ ꯁꯤꯐꯥꯏ ꯄꯤ ꯀꯣ꯫ ꯑꯗꯨꯗꯒꯤ ꯑꯩꯅ ꯑꯩꯒꯤ ꯖꯤꯞꯁꯤ ꯑꯃꯒ ꯇꯣꯡꯕ꯫ ꯑꯗꯨꯒꯤ ꯖꯤꯕꯣꯅ ꯃꯇꯝꯗꯨꯗ MLA ꯑꯣꯏꯕ ꯃꯥꯒꯤ ꯖꯤꯞꯁꯤ ꯕ꯭ꯂꯨ ꯑꯃꯒ ꯋꯥꯏꯔꯒ ꯇꯣꯡꯉ ꯆꯠꯄꯁꯤꯗ ꯄꯨꯂꯤꯁ ꯌꯥꯝ ꯃꯥꯟꯖꯥꯠꯅꯤꯗ, ꯖꯤꯞꯁꯤ ꯑꯅꯤ ꯆꯠꯄꯁꯤꯗ꯫ ꯊꯤꯅꯨꯡꯒꯣꯏꯒ ꯅꯤꯡꯊꯒꯣꯡ ꯌꯧꯕꯒ ꯂꯣꯟꯅꯕꯒꯤ ꯍꯧꯖꯤꯛ ꯀꯜꯚꯔꯠ ꯑꯃ ꯂꯩꯔꯤꯁꯦ, ꯅꯨꯡꯗꯥꯡ ꯄꯨꯡ 7ꯀꯤ ꯁ꯭ꯋꯥꯏꯁꯤꯗ ꯅꯥꯀꯟ ꯑꯃꯗꯒꯤ ꯍꯦꯛꯇ ꯑꯦꯝꯕꯨꯁ ꯇꯧꯗꯅ ꯕꯔ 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 ꯀꯥꯞꯁꯤꯜꯂꯛꯄꯗ, ꯍꯧꯖꯤꯛꯀꯤ ꯑꯩꯒꯤꯗ ꯂꯩꯔꯤꯕ, ꯍꯧꯖꯤꯛ ꯐꯥꯎ ꯂꯩꯔꯤ ꯆꯟꯗ꯭ꯔꯀꯨꯃꯥꯔ ꯍꯥꯏꯗꯅꯀꯣ, ꯅꯤꯡꯊꯧꯈꯣꯡꯗꯒꯤ, ꯃꯁꯤ ꯇꯧꯕꯗ ꯃꯃꯥꯡꯒꯤ ꯇꯌꯥꯔ ꯅꯥꯝꯃꯁꯨ ꯄꯝꯆꯔ ꯑꯣꯏꯔꯦ꯫ ꯑꯩꯒꯤ ꯁ꯭ꯀꯣꯠ ꯁꯤꯐꯥꯏ ꯇꯔꯨꯛ ꯑꯃꯅꯦ, ꯑꯩꯒꯤ ꯂꯅꯥꯏ ꯅꯦꯛꯄ ꯊꯤꯉꯣꯝ ꯂꯩꯀꯥꯏꯗꯒꯤ ꯗ꯭ꯔꯥꯏꯚꯔ ꯏꯕꯨꯡ ꯑꯣꯏꯅ ꯑꯃꯅꯦ, ꯇꯔꯦꯠꯁꯦ ꯑꯦꯝꯕꯨꯁ ꯇꯧꯕꯗ ꯑꯣꯟ ꯗ ꯁ꯭ꯄꯣꯠꯇ ꯈꯨꯗꯛꯇ ꯁꯤꯔꯦ꯫ ꯑꯗꯨꯗꯒꯤ ꯑꯩꯁꯦ ꯑꯩꯒꯤ ꯅꯤꯡꯊꯧꯈꯣꯡꯗꯒꯤ ꯑꯣꯏꯕꯅꯤꯅ ꯆꯟꯗ꯭ꯔꯀꯨꯃꯥꯔꯁꯤꯅ ꯅꯝꯗꯅ ꯊꯧꯔꯒ ꯅꯤꯡꯊꯧꯈꯣꯡ ꯀꯦꯅꯦꯜ ꯃꯅꯥꯛꯇ ꯄꯨꯔꯀꯥꯟꯗ ꯕꯤꯁꯦꯟꯄꯨꯔ ꯗꯤꯁꯇ꯭ꯔꯤꯛ ꯍꯣꯁꯄꯤꯇꯥꯜ ꯌꯧꯔꯦ꯫ ꯗꯤꯁꯇ꯭ꯔꯤꯛ ꯍꯣꯁꯄꯤꯇꯥꯜꯗꯒꯤꯗꯤ ꯖꯦꯟ ꯍꯣꯁꯄꯤꯇꯥꯜ ꯌꯧꯔꯦ꯫ ꯖꯦꯟ ꯍꯣꯁꯄꯤꯇꯥꯜ ꯂꯩꯀꯥꯟꯗ ꯊꯧꯅꯥ ꯌꯥꯝꯅ ꯐꯕ ꯍꯧꯖꯤꯛꯁꯨ ꯎꯔꯤꯄꯣꯛꯇ BJPꯒꯤ ꯀꯦꯟꯗꯤꯗꯦꯠ ꯂꯦꯞꯄꯅꯦꯕ ꯗꯥꯛꯇꯔ ꯗꯤꯖꯃꯅꯤꯁꯦ꯫ ꯃꯁꯤꯗꯤ ꯑꯩꯅ ꯑꯩ ꯀꯜꯂꯛꯑꯦꯅ ꯊꯥꯒꯠꯆꯕꯩ ꯅꯠꯇꯦꯀꯣ, ꯄꯥꯏꯔꯛꯀꯤ ꯂꯧꯁꯤꯡ ꯂꯩꯕ, ꯃꯊꯧꯅꯥ ꯂꯩꯕ, ꯀꯤꯗꯕꯀꯣ꯫ ꯑꯗꯨꯅ ꯃꯥꯅ ꯖꯦꯟ ꯍꯣꯁꯄꯤꯇꯥꯜꯁꯦ ꯍꯦꯛ ꯌꯧꯔꯛꯄꯁꯤꯗ ꯒ꯭ꯂꯨꯀꯣꯁꯔ ꯍꯤꯗꯥꯛ ꯀꯥꯞꯄꯁꯦ ꯃꯤꯗꯤ ꯇꯞꯅ ꯊꯨꯅ ꯀꯥꯞꯄꯗꯤ ꯑꯩꯈꯣꯏꯒꯤ ꯅꯤꯛꯏꯁꯦ, ꯑꯗꯨꯒ ꯂꯥꯏꯍꯧ ꯇꯧꯕꯤꯒꯥꯏꯁꯦ ꯃꯥꯅ ꯒꯤꯔꯤ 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 ꯍꯦꯛꯇ ꯍꯩꯖꯤꯟꯗꯅꯀꯣ꯫ ꯑꯗꯨꯗꯒꯤ ꯃꯥꯅ ꯗꯤꯜꯂꯤ ꯇꯥꯅ ꯑꯦꯝꯁꯇ ꯆꯠꯇꯅ, ꯑꯦꯝꯁꯇ ꯑꯦꯗꯃꯤꯁꯟ ꯇꯧꯕꯒꯤ ꯑꯩꯒꯤ ꯄꯨꯟꯁꯤꯁꯦ ꯀꯜꯂꯛꯄꯗ ꯈ꯭ꯋꯥꯏꯗꯒꯤ, ꯑꯗꯨꯒ ꯂꯣꯏꯅꯅ ꯕꯤꯁꯟꯄꯨꯔꯗꯒꯤ ꯑꯩꯈꯣꯏ ꯇꯥꯃꯣꯁꯨ ꯅꯣꯡꯃꯩꯅ ꯄꯥꯟꯕ ꯅꯣꯡꯃꯩꯅ ꯑꯩꯁꯨ ꯁꯤꯗ ꯄꯥꯜꯂꯒ ꯐꯥꯎꯔꯒ, ꯁꯤꯗ ꯄꯥꯜꯂꯒ ꯍꯧꯖꯤꯛ ꯐꯥꯎꯗ ꯐꯥꯎꯔꯒ ꯍꯤꯡꯗꯤ ꯍꯤꯡꯍꯧꯔꯦ, ꯃꯊꯛꯇ ꯄꯥꯟꯗꯕꯗꯒꯤꯀꯣ꯫ ꯑꯗꯨꯗꯒꯤ ꯕꯤꯁꯟꯄꯨꯔꯗꯒꯤ ꯏꯝꯐꯥꯜ ꯂꯥꯛꯄꯗ ꯍꯧꯖꯝ ꯁꯥꯟꯇꯤ ꯍꯥꯏꯗꯅ ꯑꯩꯈꯣꯏꯒꯤ ꯅꯔꯁꯅꯤ꯫ ꯍꯧꯖꯤꯛꯁꯦ ꯕꯤꯁꯟꯄꯨꯔ ꯄꯕ꯭ꯂꯤꯛ ꯍꯥꯏ ꯁ꯭ꯀꯨꯜ ꯂꯩꯅ ꯊꯣꯡ ꯃꯅꯥꯛꯇ ꯂꯤꯡꯉꯤꯗꯣ, ꯗꯥꯛꯇꯔ ꯃꯣꯙꯨ ꯃꯣꯡꯒꯣꯅ ꯂꯧꯔꯤꯕ ꯏꯕꯦꯝ ꯑꯁꯤꯅ ꯑꯩꯒ ꯀꯩꯁꯥꯝꯄꯥꯠꯇ ꯂꯥꯏꯔꯤꯛ ꯇꯝ ꯂꯩꯅꯅ ꯏꯕꯨꯡ ꯁꯣꯛꯑꯦ ꯍꯥꯏꯗꯅ ꯃꯥꯅ ꯑꯩꯒꯤ ꯍꯦꯛ ꯕꯤꯁꯟꯄꯨꯔꯗ ꯏꯝꯐꯥꯜ ꯌꯧꯅꯁꯦ ꯂꯣꯏꯅꯃꯛꯁꯦ ꯑꯩꯁꯦ ꯁꯞꯄꯣꯔꯠ ꯇꯧꯔꯒ ꯏꯝꯐꯥꯜꯗ ꯌꯧꯕꯒꯤ ꯃꯇꯦꯡ ꯄꯥꯡꯕꯤꯔꯛꯏ꯫ ꯃꯇꯝ ꯑꯗꯨꯗꯤ ꯗꯦꯕꯒꯣꯔꯥꯒꯤ ꯃꯇꯝꯗ ꯑꯩꯈꯣꯏ ꯏꯟꯗ꯭ꯔꯖꯤꯠ ꯒꯨꯞꯇꯅ ꯌꯨꯅꯥꯏꯇꯦꯗ ꯐ꯭ꯔꯟꯠꯀꯤ ꯒꯚꯔꯟꯃꯦꯟꯠꯇ ꯃꯥꯅ ꯍꯣꯝ ꯃꯤꯅꯤꯁꯇꯔ ꯑꯣꯏꯔꯦꯕ꯫ ꯍꯣꯝ ꯃꯤꯅꯤꯁꯇꯔ ꯏꯟꯗ꯭ꯔꯖꯤꯠ ꯒꯨꯞꯇꯅ ꯑꯣꯏꯕꯁꯤꯗ ꯑꯦꯝꯁꯇ ꯐꯨꯂꯟ ꯗꯦꯕꯤꯁꯨ ꯅꯥꯔ ꯂꯩ ꯃꯇꯝꯗꯨꯗ꯫ ꯑꯦꯝꯁꯇ ꯆꯟꯗ꯭ꯔꯁꯦꯈꯔꯁꯨ ꯅꯥꯏ, ꯃꯇꯝ ꯑꯃꯒꯤ ꯄ꯭ꯔꯥꯏꯝ ꯃꯤꯅꯤꯁꯇꯔ ꯑꯣꯏꯔꯝꯕꯗꯣ꯫ ꯃꯗꯨꯗ ꯏꯟꯗ꯭ꯔꯖꯤꯠ ꯒꯨꯞꯇꯅ ꯂꯥꯛꯑꯦ꯫ ꯗꯥꯛꯇꯔ ꯗꯤꯖꯝꯅꯤꯅ ꯃꯥꯁꯨ ꯑꯦꯝꯁꯇ ꯄꯣꯁ ꯒ꯭ꯔꯦꯖꯨꯑꯦꯠ ꯇꯧꯕꯅꯤꯅ ꯂꯣꯏꯅ ꯁꯤꯟꯕꯤꯗꯅ ꯃꯇꯦꯡ ꯄꯥꯡꯉꯦꯀꯣ꯫ ꯑꯗꯨꯗꯒꯤ ꯑꯃꯨꯛ ꯏꯟꯗ꯭ꯔꯖꯤꯠ ꯒꯨꯞꯇ ꯂꯥꯛꯄꯗꯨꯗꯗꯤ, ꯍꯥꯏꯗꯤ ꯚꯥꯔꯠꯀꯤ ꯍꯣꯝ ꯃꯤꯅꯤꯁꯇꯔ ꯑꯃ ꯂꯥꯛꯑ ꯍꯪꯕꯤꯕꯗꯨꯗꯗꯤ, ꯃꯥꯅ ꯃꯤꯆꯪ ꯃꯤꯈꯥꯏꯒꯤ ꯅꯠꯇꯕ ꯂꯥꯛꯑꯝꯅꯤꯅ ꯈꯪꯕꯗꯨꯗꯗꯤ ꯇ꯭ꯔꯤꯠꯃꯦꯟꯁꯦ ꯐꯖꯅ ꯇꯧꯔꯦ ꯍꯥꯏꯔꯤꯕ ꯃꯇꯝꯁꯤꯗ꯫ ꯃꯗꯨ ꯇꯧꯔꯛꯄꯗꯒꯤꯗꯤ ꯃꯇꯝ ꯑꯁꯤꯗ ꯑꯩ ꯐꯒꯠꯂꯒ ꯑꯩꯈꯣꯏꯒꯤ ꯆꯩꯁꯨꯁꯦ ꯄꯥꯏꯔꯒ ꯆꯠꯂꯀꯥꯟꯗ ꯁ꯭ꯔꯤ ꯋꯥꯍꯦꯡꯕꯝ ꯅꯤꯄꯥꯃꯆꯥ, ꯃꯇꯝ ꯑꯗꯨꯒꯤ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯒꯤ ꯃꯍꯥꯛ ꯁ꯭ꯄꯤꯀꯔ ꯑꯣꯏꯔꯦ, ꯑꯣꯖꯥ ꯂꯤꯁꯥꯡꯅ ꯆꯤꯐ ꯃꯤꯅꯤꯁꯇꯔ ꯑꯣꯏꯔꯦ꯫ ꯃꯕꯥꯅꯤꯁꯦ ꯃꯣꯠ ꯈꯦꯠꯅꯔꯛꯇꯅꯀꯣ, ꯃꯇꯝ ꯑꯗꯨꯗ ꯅꯥꯒꯥ ꯀꯨꯀꯤꯒꯤ ꯍꯥꯠꯅꯕ ꯑꯃꯁꯨ ꯈꯪꯉꯤꯅꯤꯀꯣ, ꯖꯤꯠ ꯍꯣꯏꯅꯁꯨꯀꯣ, ꯀꯟꯅ ꯀꯥꯞꯅꯕꯁꯤꯗ ꯋꯥꯍꯦꯡꯕꯝ ꯅꯤꯄꯥꯃꯆꯥꯁꯤꯅ ꯗꯤꯜꯂꯤꯗ ꯂꯥꯛꯑꯦ꯫ ꯃꯥ ꯆꯤꯐ ꯃꯤꯅꯤꯁꯇꯔꯒꯤ ꯋꯥꯈꯜꯗꯨꯗꯀꯣ, ꯍꯣꯝ ꯃꯤꯅꯤꯁꯇꯔ ꯁꯤꯗꯤ ꯃꯔꯨ ꯑꯣꯏꯗꯅ꯫ ꯑꯗꯨꯅ ꯀꯝꯃꯨꯅꯤꯁꯠꯀꯤ ꯂꯨꯆꯤꯡꯕꯁꯤꯡꯒ ꯑꯩꯒ ꯂꯣꯏꯅꯅ ꯍꯣꯝ ꯃꯤꯅꯤꯁꯇꯔ ꯏꯟꯗ꯭ꯔꯖꯤꯠ ꯒꯨꯞꯇꯁꯤ ꯎꯅꯔꯦꯕ꯫ ꯎꯅꯕꯁꯤꯗ ꯏꯟꯗ꯭ꯔꯖꯤꯠ ꯒꯨꯞꯇꯗ ꯃꯥꯅ ꯍꯥꯏꯅꯦ, "ꯁꯥꯔ, ꯃꯅꯤꯄꯨꯔꯗ ꯂꯣ ꯑꯦꯟ ꯑꯣꯔꯗꯔ ꯐꯒꯠꯅꯕ ꯅꯥꯒꯥ ꯀꯨꯀꯤꯒꯤ ꯁꯤꯒꯨꯝꯕ ꯏꯊꯅꯤꯛꯀꯤ ꯀ꯭ꯔꯥꯏꯁꯤꯁ ꯑꯃ ꯂꯩꯕꯁꯦ ꯑꯩ ꯃꯦꯟꯇꯦꯟ ꯇꯧ, ꯁꯣꯜꯚ ꯇꯧꯖꯒꯦ, ꯑꯩ ꯆꯤꯐ ꯃꯤꯅꯤꯁꯇꯔ ꯑꯣꯏꯖꯒꯦ, ꯁꯥꯔꯅ ꯑꯃꯨꯛꯇ ꯁꯤꯟꯕꯤꯌꯨ" ꯍꯥꯏꯕꯗ ꯏꯟꯗ꯭ꯔꯖꯤꯠ ꯒꯨꯞꯇꯅ ꯂꯩꯈꯤꯗ꯭ꯔꯦꯀꯣ, ꯍꯣꯝ ꯃꯤꯅꯤꯁꯇꯔꯅ꯫ ꯃꯥ ꯍꯥꯏꯔꯤꯕꯅꯤ, "ꯑꯣꯅꯔꯦꯕꯜ ꯅꯤꯄꯥꯃꯆꯥ ꯁ꯭ꯄꯤꯀꯔ, ꯅꯍꯥꯛꯅ ꯀꯣꯡꯒ꯭ꯔꯦꯁꯅꯤ, ꯑꯩꯅ ꯀꯝꯃꯨꯅꯤꯁꯠꯅꯤ꯫ ꯀꯝꯃꯨꯅꯤꯁꯠꯅ ꯀꯃꯥꯏꯅ ꯀꯣꯡꯒ꯭ꯔꯦꯁꯀꯤ ꯁꯔꯀꯥꯔ ꯁꯦꯝꯅꯕ ꯍꯣꯠꯅꯒꯗꯧꯔꯤꯕꯅꯣ? ꯑꯗꯨ ꯑꯣꯏꯔꯕꯗꯤ ꯅꯍꯥꯛꯅ ꯆꯤꯐ ꯃꯤꯅꯤꯁꯇꯔ ꯑꯣꯏꯒꯦ ꯍꯥꯏꯕ ꯇꯥꯔꯕꯗꯤ ꯑꯇꯣꯞꯄ ꯗꯦꯃꯣꯀ꯭ꯔꯦꯇꯤꯛ ꯄꯥꯔꯇꯤ ꯑꯃ ꯁꯦꯝꯃꯨ꯫ ꯑꯩꯈꯣꯏ ꯃꯪꯒꯤꯁꯨ ꯌꯥꯔꯗꯤ ꯅꯪ ꯗꯦꯃꯣꯀ꯭ꯔꯦꯇꯤꯛ ꯄꯥꯔꯇꯤꯗꯨꯗ ꯃꯤꯅꯤꯁꯇꯔ ꯑꯣꯏꯍꯜꯂꯨ ꯍꯥꯏꯅ ꯏꯟꯗ꯭ꯔꯖꯤꯠꯅ ꯍꯥꯏꯌꯦꯕꯀꯣ꯫ ꯍꯥꯏꯕꯁꯤꯗꯒꯤ ꯇꯥꯅꯤ ꯄꯥꯝꯆꯥꯁꯤꯗꯤ ꯋꯥꯁꯦ ꯃꯄꯨꯝ ꯑꯣꯏꯅ ꯉꯥꯡꯕꯅꯤꯅ, "Honourable Home Minister, you do your duty, I do my duty" ꯍꯥꯏ꯫ ꯃꯥ ꯍꯥꯏꯔꯤꯗꯤ ꯑꯗꯨꯒꯨꯝꯕ ꯁꯦꯝꯕ ꯌꯥꯅꯕꯗꯨꯅ ꯅꯪꯅ ꯇꯧꯕꯤꯔꯣ, ꯑꯣꯅꯔꯦꯕꯜ ꯍꯣꯝ ꯃꯤꯅꯤꯁꯇꯔꯅ ꯄꯥꯝꯃꯤꯕꯗꯨꯅ ꯑꯩ ꯇꯧꯖꯔꯒꯦ ꯍꯥꯏꯗꯅ ꯁꯤꯅ ꯇꯥꯅꯤ ꯄꯥꯝꯆꯥꯅ ꯈꯨꯝꯃꯦ꯫ ꯑꯗꯨꯗꯒꯤꯗꯤ ꯃꯥ ꯆꯠꯈ꯭ꯔꯦ꯫ ꯍꯦꯛ ꯊꯣꯛꯂꯛꯄꯒ ꯀꯣꯡꯒ꯭ꯔꯦꯁꯁꯦ ꯁ꯭ꯄ꯭ꯂꯤꯠ ꯇꯧꯔꯦ꯫ ꯑꯩꯁꯨ ꯗꯤꯜꯂꯤꯗꯒꯤ ꯅꯥꯅ ꯅꯥꯅ, ꯈꯣꯡ ꯅꯥꯅ ꯅꯥꯅ ꯊꯣꯛꯂꯛꯑꯦ꯫ ꯃꯗꯨꯗꯒꯤꯗꯤ ꯃꯦꯖꯣꯔꯤꯇꯤ ꯑꯣꯏꯔꯦ꯫ ꯑꯗꯨꯒ ꯀꯝꯃꯨꯅꯤꯁꯠꯀꯤ ꯑꯅꯤ ꯀꯥꯕꯗꯣ ꯃꯇꯝꯗꯨꯗ ꯏꯔꯥꯕꯣꯇꯤ ꯀꯣꯡꯒ꯭ꯔꯦꯁꯇ ꯑꯃꯨꯛ ꯆꯣꯡꯊꯣꯛꯈ꯭ꯔꯦꯕ꯫ ꯀꯣꯡꯒ꯭ꯔꯦꯁ ꯆꯠꯈ꯭ꯔꯦ꯫ ꯑꯗꯨꯕꯨ ꯀꯣꯡꯒ꯭ꯔꯦꯁꯇꯒꯤ ꯑꯃꯨꯛ ꯏꯔꯥꯕꯣꯠꯁꯨ MSCPꯗ ꯑꯃꯨꯛ ꯌꯥꯎꯔꯛꯑꯦ꯫ ꯑꯃ ꯏꯇꯣꯝꯇ ꯉꯥꯏꯍꯧꯔꯦ꯫ ꯏꯇꯣꯝꯇ ꯉꯥꯏꯕꯗꯣ ꯁꯨꯛꯂꯦꯡ ꯂꯦꯡꯗꯅ ꯑꯩ ꯀꯦꯕꯤꯅꯦꯠ ꯃꯤꯅꯤꯁꯇꯔ ꯑꯣꯏꯔꯦ, ꯑꯦꯒ꯭ꯔꯤꯀꯜꯆꯔ ꯄꯥꯏꯔꯦ ꯄꯣꯔꯠꯐꯣꯂꯤꯑꯣꯗꯣ ꯍꯧꯖꯤꯛꯀꯤꯁꯤꯗꯀꯣ꯫ ꯑꯗꯨꯗꯒꯤ ꯑꯃꯨꯛ ꯏꯔꯥꯕꯣꯠꯅ ꯏꯗꯨꯀꯦꯁꯟ ꯄꯥꯏꯔꯦ꯫ ꯑꯗꯨꯒꯤ ꯍꯧꯖꯤꯛꯀꯤ ꯑꯣꯅꯔꯦꯕꯜ ꯃꯤꯅꯤꯁꯇꯔ S ꯔꯥꯖꯦꯟꯁꯤꯅ ꯃꯤꯅꯤꯁꯇꯔ ꯑꯣꯐ ꯁ꯭ꯇꯦꯠ education ꯑꯣꯏꯔꯦ꯫ ꯍꯧꯖꯤꯛꯀꯤ ꯂꯥꯛꯄꯁꯤꯗ ꯁꯔꯀꯥꯔꯗꯣ ꯆꯂꯥꯏꯔꯦ, ꯐꯖꯅ ꯊꯕꯛꯁꯦ ꯄꯥꯏꯈꯠꯄ ꯈꯣꯠꯀꯠꯄ, ꯑꯦꯒ꯭ꯔꯤꯀꯜꯆꯔꯒꯤ ꯀꯦꯝꯄꯦꯟ ꯇꯧꯗꯅ ꯈꯣꯠꯇꯅ ꯑꯩ ꯊꯕꯛ ꯇꯧꯔꯒꯦꯅ ꯐꯖꯅ ꯍꯣꯠꯅꯔꯦ꯫ ꯍꯣꯠꯅꯔꯒ ꯆꯍꯤ 2 ꯐꯥꯗꯕ ꯊꯥ 18ꯂ ꯍꯥꯏꯐꯦꯠꯅ ꯆꯥꯎꯔꯒ ꯑꯦꯛꯖꯦꯛꯇꯤꯗꯤ ꯀꯥꯎꯔꯦ꯫ ꯑꯣꯏꯔꯀꯥꯟꯗ ꯁꯤꯗꯗꯤ ꯁꯦꯟꯇꯔꯗ ꯂꯩꯔꯤꯕ ꯒꯣꯔꯃꯦꯟꯁꯦ ꯑꯩꯈꯣꯏ ꯕꯥꯖꯄꯥꯏꯒꯤ ꯂꯥꯛꯑꯦ꯫ ꯑꯗꯨꯅ ꯍꯧꯖꯤꯛꯀꯤ ꯁꯤꯆꯨꯋꯦꯁꯟꯁꯤꯗ ꯃꯪꯒꯤ ꯅꯪ ꯄꯥꯔꯇꯤꯅ ꯋꯥꯔꯦꯞ ꯂꯧꯔꯦ, ꯃꯟꯇ꯭ꯔꯤ ꯑꯣꯏꯕ ꯌꯥꯗ꯭ꯔꯦ, ꯅꯪ ꯔꯤꯖꯥꯏꯟ ꯇꯧꯔꯣ ꯍꯥꯏꯗꯅ꯫ ꯏꯇꯣꯝꯇ ꯀꯥꯕꯅꯤꯀꯣ, ꯃꯟꯇ꯭ꯔꯤꯁꯨ ꯏꯇꯣꯝꯇ ꯂꯣꯏꯕ꯫ 10th ꯁꯦꯗꯨꯜꯒꯤ ꯍꯧꯖꯤꯛꯀꯤ ꯑꯥꯏꯟꯁꯤꯁꯨ ꯂꯩꯇ꯭ꯔꯤꯕꯀꯣ꯫ ꯂꯩꯇ꯭ꯔꯤ, ꯂꯩꯇ꯭ꯔꯤ꯫ ꯑꯩꯅ ꯅꯤꯡꯉꯥꯏ ꯇꯧꯔꯗꯤꯀꯣ, ꯑꯣꯏꯍꯧꯈꯤꯒꯦ ꯍꯥꯏꯕꯁꯦ ꯑꯩꯅ ꯅꯤꯡꯉꯥꯏ ꯇꯧꯔꯗꯤ ꯀꯦꯕꯤꯅꯦꯠ ꯑꯣꯏꯅ ꯑꯗꯨꯝ ꯆꯠꯊꯔꯅꯤ ꯑꯩꯀꯣ꯫ ꯑꯗꯨꯕꯨ ꯑꯩꯗꯤ ꯃꯇꯝ ꯄꯨꯝꯅꯃꯛꯇ ꯍꯧꯖꯤꯛꯁꯨ ꯉꯥꯏꯔꯦ, ꯑꯩꯅ ꯌꯥꯎꯔꯤꯕ ꯄꯥꯔꯇꯤꯗꯣ, ꯑꯗꯨꯅ ꯂꯦꯞꯄ ꯐꯤꯔꯦꯞꯇ ꯄꯥꯔꯇꯤꯒꯤ ꯗꯤꯁꯤꯄ꯭ꯂꯤꯟ ꯊꯨꯒꯥꯏꯗꯕ ꯑꯦꯅꯤ ꯌꯥꯎꯕꯗꯀꯣ꯫ ꯅꯤꯄꯥꯝꯆꯥꯅ ꯈꯔ ꯀꯨꯏꯅꯕꯨ ꯂꯩꯃꯤꯟꯅꯈꯤꯁꯤ, ꯉꯥꯏꯈꯣꯗ ꯍꯥꯏꯕꯗ ꯄꯥꯔꯇꯤꯒꯤ ꯋꯥꯔꯦꯞꯇꯨꯅ ꯀꯟꯕꯅꯤꯅ ꯀꯦꯕꯤꯅꯦꯠ ꯃꯤꯅꯤꯁꯇꯔ ꯔꯤꯖꯥꯏꯟ ꯇꯧꯔꯦ, ꯑꯣꯄꯣꯖꯤꯁꯟꯗ ꯐꯝꯃꯦ ꯀꯣ꯫ ꯁꯤꯗ ꯑꯩ ꯊꯥꯒꯠꯆꯕꯒꯤ ꯅꯠꯇꯦꯀꯣ, ꯑꯩꯗꯤ ꯑꯣꯄꯣꯖꯤꯁꯟ ꯍꯥꯏꯕ ꯂꯩꯇꯦ, ꯃꯟꯇ꯭ꯔꯤ ꯍꯥꯏꯕ ꯂꯩꯇꯦ, MLA ꯍꯥꯏꯕ ꯂꯩꯇꯦ, ꯄꯥꯔꯇꯤ ꯑꯗꯨꯒꯤ ꯗꯤꯁꯤꯄ꯭ꯂꯤꯟ ꯉꯥꯛꯀꯗꯕꯅꯤ ꯑꯩꯒꯤ ꯋꯥꯈꯜꯁꯦ ꯍꯥꯏꯕꯁꯦ꯫ ꯃꯁꯤꯗ ꯔꯤꯖꯥꯏꯟ ꯇꯧꯔꯦ, ꯑꯣꯄꯣꯖꯤꯁꯟꯗ ꯂꯩꯔꯦ꯫ ꯑꯣꯀꯦ꯫ ꯑꯗꯨꯗꯒꯤꯗꯤ 2020ꯁꯦ ꯃꯁꯤꯗ ꯑꯃꯨꯛ ꯄ꯭ꯔꯖꯥꯅ ꯁꯥꯋꯥꯏꯗꯁꯨ ꯍꯥꯏꯔꯦ, ꯀꯦꯕꯤꯅꯦꯠ ꯑꯣꯏꯔꯒ ꯔꯤꯖꯥꯏꯟ ꯇꯧꯕ ꯀꯣ ꯍꯥꯏꯗꯅ ꯑꯩꯅꯗꯤ ꯍꯥꯏꯌꯦꯀꯣ꯫ ꯍꯥꯏꯔꯤꯕꯁꯦ ꯍꯥꯏ ꯀꯥꯟꯁꯤꯗ ꯑꯩꯈꯣꯏ ꯂꯣꯏꯅꯃꯛ ꯑꯃꯠꯇ ꯀꯥꯗ꯭ꯔꯦ꯫ ꯀꯝꯃꯨꯅꯤꯁ ꯖꯤꯔꯣ ꯇꯥꯔꯦ ꯀꯣ ꯍꯧꯖꯤꯛꯀꯤꯁꯤꯗ꯫ ꯑꯗꯨꯗꯒꯤ ꯖꯨꯟ 18 ꯂꯥꯛꯑꯦ꯫ ꯑꯗꯨꯗꯒꯤꯗꯤ 2002ꯗ ꯏꯂꯦꯛꯁꯟ ꯇꯧꯔꯦ ꯀꯣ꯫ 2001ꯗꯅꯦꯕ ꯖꯨꯟ 18ꯒꯤ ꯂꯥꯛꯏꯁꯦ꯫ ꯄ꯭ꯔꯁꯤꯗꯦꯟ ꯔꯨꯜ ꯇꯧꯔꯦ꯫ ꯑꯦꯁꯦꯝꯕ꯭ꯂꯤ ꯃꯩ ꯍꯧꯅ ꯆꯥꯛꯑꯦ꯫ ꯑꯗꯨꯗꯒꯤꯗꯤ ꯃꯅꯤꯄꯨꯔ ꯄ꯭ꯔꯖꯥꯁꯤꯅ ꯅꯨꯡꯁꯤꯕ꯭ꯔꯥ ꯀꯩꯅꯣ ꯈꯪꯗꯦ, ꯀꯝꯃꯨꯅꯤꯁ ꯑꯩꯈꯣꯏ ꯃꯉꯥ ꯀꯥꯔꯦ꯫ ꯀꯛꯆꯤꯡ ꯇꯣꯝꯕꯅꯦ, ꯑꯣꯖꯥ ꯅꯕꯗꯤꯞꯅꯦ, ꯄꯔꯤꯖꯥꯠꯅꯦ, ꯑꯩꯅꯦ, ꯗꯥꯛꯇꯔ ꯅꯔꯅꯦ, ꯑꯩꯈꯣꯏ ꯃꯉꯥ ꯀꯥꯔꯦ ꯍꯧꯖꯤꯛꯀꯤꯁꯤꯗꯀꯣ꯫ ꯍꯥꯏꯔꯤꯁꯤꯗ ꯃꯉꯥꯁꯤꯅ ꯀꯪꯒ꯭ꯔꯦꯁꯀꯤ 20 ꯀꯥꯔꯦ꯫ SPF ꯁꯦꯝꯃꯛꯀꯗꯣꯏꯅꯤ꯫ SPF ꯁꯦꯝꯃꯛꯑꯗꯧꯅꯤ꯫ 40 ꯂꯩꯍꯧꯔꯤꯀꯣ꯫ 20ꯗꯅꯤ, ꯁꯣꯝꯗ 40 ꯂꯩꯍꯧꯔꯤ ꯑꯩꯈꯣꯏ ꯌꯥꯎꯅ꯫ 40ꯗꯨꯒ ꯁꯔꯀꯥꯔ ꯁꯦꯝꯕꯁꯤꯗ ꯑꯩꯈꯣꯏꯅ ꯈꯜꯂꯦꯕ, ꯃꯇꯝ ꯑꯗꯨꯒꯤ ꯀꯝꯃꯨꯅꯤꯁꯇ ꯁ꯭ꯇꯦꯕꯜ ꯑꯣꯏꯕꯁꯦ ꯀꯅꯥꯅ ꯑꯣꯏꯅꯤ? ꯁꯔꯀꯥꯔꯁꯦ ꯇꯣꯏꯅ ꯀꯥꯏꯔꯤ ꯍꯧꯖꯤꯛꯀꯤꯁꯦ꯫ ꯃꯅꯤꯄꯨꯔꯒꯤ ꯈ꯭ꯋꯥꯏꯗꯒꯤ ꯔꯥꯖꯅꯤꯇꯤꯛ ꯑꯁꯤꯕꯨ ꯁꯔꯀꯥꯔ ꯊꯨꯒꯥꯏꯕ, ꯁꯔꯀꯥꯔ ꯇꯣꯄꯜ ꯇꯧꯕ, ꯑꯅꯧꯕ ꯁꯔꯀꯥꯔ ꯁꯦꯝꯕ, ꯀꯩꯝ ꯇꯧꯕꯁꯦ, ꯃꯁꯤꯅ ꯃꯅꯤꯄꯨꯔꯒꯤ ꯔꯥꯖꯅꯤꯇꯤꯒꯤ ꯈꯣꯡꯆꯠ ꯑꯣꯏꯔꯝꯃꯦꯕ ꯍꯧꯖꯤꯛꯀꯤ ꯃꯇꯝꯁꯤꯗ꯫ ꯃꯥꯅꯦ, ꯃꯥꯅꯦ꯫ ꯑꯗꯨ ꯑꯣꯏꯔꯝꯕꯗꯨꯗ ꯀꯨꯞꯅ ꯈꯟꯅꯔꯒ ꯃꯟꯇ꯭ꯔꯤ ꯄꯨꯈ꯭ꯔꯤꯗ ꯑꯩꯈꯣꯏ ꯃꯔꯨꯡ ꯃꯀꯨꯉꯥꯒꯤꯗ ꯀꯦꯝ ꯇꯧꯕꯁꯤꯗ ꯀꯝꯃꯨꯅꯤꯁ ꯃꯉꯥꯁꯤꯅ ꯀꯣꯡꯒ꯭ꯔꯦꯁ 20ꯁꯤꯒ 25 ꯍꯦꯛ ꯁꯨꯕꯁꯤꯗꯗꯤ ꯀꯝꯃꯨꯅꯤꯁ ꯌꯥꯎꯈ꯭ꯔꯗꯤ ꯁ꯭ꯇꯦꯕꯜ ꯑꯣꯏꯔꯅꯤ ꯍꯥꯏꯗꯅ ꯃꯊꯪ ꯃꯊꯪꯁꯦ NCPꯒ ꯂꯩꯔ ꯃꯥꯜꯂꯦ ꯃꯇꯝꯗꯨꯗꯀꯣ꯫ ꯍꯥꯏꯔꯤꯁꯦ ꯃꯌꯥꯝꯗꯨ ꯂꯧꯁꯤꯜꯂꯛꯇꯅ ꯃꯦꯖꯣꯔꯤꯇꯤ ꯑꯣꯏꯗꯅ ꯏꯕꯣꯕꯤꯅ ꯆꯤꯐ ꯃꯤꯅꯤꯁꯇꯔ ꯑꯣꯏꯔꯦ꯫ ꯑꯩꯅ IFCꯗꯤ ꯃꯤꯅꯤꯁꯇꯔ ꯑꯣꯏꯔꯦ꯫ ꯑꯗꯨꯒꯤ ꯄꯔꯤꯖꯥꯠꯅ ꯄꯋꯥꯔ ꯅꯨꯡꯋꯥꯔ ꯈꯔ ꯄꯥꯏꯔꯦ꯫ ꯑꯗꯨꯒ ꯅꯔꯅ ꯁꯦꯔꯤꯀꯜꯆꯔ ꯑꯃꯗꯤ ꯑꯥꯔꯠ ꯑꯦꯟ ꯀꯜꯆꯔ ꯍꯥꯏꯅ ꯄꯥꯏꯔꯦ꯫ ꯍꯥꯏꯔꯤꯁꯦ ꯄꯥꯏꯕꯁꯤꯗ ꯑꯩꯈꯣꯏꯒꯤ IFCDꯒꯤ ꯃꯤꯅꯤꯁꯇꯔ ꯑꯣꯏꯀꯥꯟꯁꯤꯗ ꯑꯩꯅ ꯈꯜꯂꯦ, ꯈꯨꯒꯥꯒꯤ ꯗꯥꯝꯁꯦ ꯃꯁꯤꯃꯇꯪꯗꯤ ꯂꯣꯏꯁꯤꯜꯂꯝꯒꯦ ꯍꯥꯏꯗꯅꯀꯣ꯫ ꯂꯣꯏꯁꯤꯜꯂꯝꯒꯦ ꯑꯩꯅ ꯈꯜꯂꯨꯏ, ꯑꯗꯨꯕꯨ ꯃꯅꯨꯡꯗꯗꯤ ꯆꯪꯉꯨꯔꯀꯥꯟꯗꯤ ꯀꯔꯤ ꯇꯧꯔꯤꯒꯦꯕꯨ, ꯑꯩꯈꯣꯏꯒꯤ ꯄꯋꯥꯔꯒꯤ ꯀꯝꯄꯣꯅꯦꯟ ꯀꯣ, ꯄꯋꯥꯔ ꯀꯩꯅꯣ ꯍꯥꯏꯗ꯭ꯔꯣ, ꯏꯁꯤꯡꯅ ꯎꯪꯉꯒ ꯇꯧꯗꯧꯔꯕ ꯇꯔꯕꯥꯏꯟꯗꯣ ꯁꯥꯗ꯭ꯔꯤꯉꯩꯗ ꯍꯥꯟꯅ ꯂꯩꯔꯝꯃꯦ ꯀꯣ꯫ ꯍꯥꯏꯗꯤ ꯀꯣꯂꯤꯡ ꯀꯥꯔꯝꯃꯦ꯫ ꯑꯗꯨꯒ ꯂꯣꯏꯅꯅ ꯁꯥꯗ꯭ꯔꯤꯉꯩꯗ ꯃꯗꯨ ꯂꯩꯔꯝꯃꯦ꯫ ꯑꯗꯨꯒꯤ ꯋꯥꯇꯔ ꯁꯄ꯭ꯂꯥꯏ ꯀꯝꯄꯣꯅꯦꯟ ꯅꯣꯡꯃꯗ 5 ꯃꯤꯂꯤꯌꯟ ꯒꯦꯂꯣꯟ ꯍꯥꯏꯗꯤ ꯔꯣ ꯋꯥꯇꯔꯁꯦ ꯄꯤꯔꯒꯀꯣ, ꯑꯩꯈꯣꯏ ꯔꯣ ꯋꯥꯇꯔꯗꯨꯅ ꯊꯛꯅꯕ ꯗ꯭ꯔꯤꯡꯀꯤꯡ ꯋꯥꯇꯔ ꯆꯨꯔꯥꯆꯥꯟꯄꯨꯔ ꯗꯤꯕꯤꯖꯟꯗ ꯄꯤꯒꯗꯕꯅꯦ ꯍꯥꯏꯕꯗꯣ, ꯍꯥꯟꯅ ꯂꯩꯔꯒ ꯄꯥꯏꯞꯁꯦ ꯃꯟꯇ꯭ꯔꯤ ꯄꯨꯈ꯭ꯔꯤꯗ ꯀꯣꯜꯂꯒ ꯄꯣꯛꯈꯥꯏꯔꯒ ꯂꯣꯏꯔꯝꯃꯦꯕꯀꯣ꯫ ꯃꯅꯨꯡꯁꯦ ꯎꯖꯥꯔ ꯁꯥꯔꯝꯃꯦ꯫ ꯑꯩ ꯆꯪꯉꯒ ꯊꯤꯔꯦ꯫ ꯐꯖꯅ ꯄꯥꯏꯈꯠꯅꯕꯒꯤꯗꯃꯛꯇ ꯁ꯭ꯂꯣ ꯗꯥꯎꯟ ꯇꯧꯔꯦ, ꯇꯦꯟꯗꯔ ꯄꯤꯍꯟꯗ꯭ꯔꯦ, ꯋꯥꯔꯛ ꯑꯣꯔꯗꯔ ꯄꯤꯍꯟꯗ꯭ꯔꯦ, ꯊꯕꯛ ꯃꯆꯥ ꯃꯁꯨ ꯄꯤꯕ ꯄꯨꯝꯅꯃꯛꯇꯣ ꯂꯣꯏꯅ ꯊꯤꯡꯗꯅ ꯑꯩ ꯀꯟꯅ ꯍꯣꯠꯅꯔꯛꯇꯅ ꯐꯒꯠꯂꯛꯑꯦ꯫ ꯁꯤꯡꯗꯥꯗ ꯑꯃꯨꯛꯀ ꯇꯔꯕꯥꯏꯟ ꯑꯩꯈꯣꯏꯒꯤ 65, 65, 25, 25, 3 ꯃꯦꯒꯥꯋꯥꯠ ꯇꯧꯔꯒ 75 ꯃꯦꯒꯥꯋꯥꯠꯀꯤꯀꯣ ꯃꯩ ꯄꯨꯊꯣꯛꯀꯅꯤ ꯍꯥꯏꯗꯅ ꯑꯩꯈꯣꯏꯒꯤ ꯏꯔꯤꯒꯦꯁꯟꯒꯤ ꯀꯝꯄꯣꯅꯦꯟꯗꯨꯗ ꯇꯧꯔꯝꯕꯗꯣ ꯌꯦꯡꯉꯨꯔꯀꯥꯟꯗꯗꯤ ꯇꯔꯕꯥꯏꯟꯒꯥꯛꯇꯣ ꯍꯥꯏꯔꯗꯤ ꯐꯣꯔꯦꯟꯗꯩ ꯂꯩꯕ ꯍꯥꯏꯔꯒ ꯃꯌꯥꯡ ꯑꯉꯧꯕ ꯄꯨꯔꯛꯑꯒ ꯐ꯭ꯔꯥꯟꯁꯇꯩꯅꯤ ꯍꯥꯏꯔꯒ ꯃꯌꯥꯡ ꯑꯉꯧꯕꯅ ꯐ꯭ꯔꯥꯟꯁꯇꯩ ꯁꯥꯔꯒ ꯂꯩꯕ ꯑꯣꯏꯔꯝꯃꯦꯕꯀꯣ꯫ ꯍꯧꯖꯤꯛꯀꯤ ꯄꯣꯠꯁꯦ ꯁꯤ ꯃꯌꯥꯝꯁꯦ ꯐꯦꯜ ꯑꯣꯏꯔꯛꯑꯦ꯫ ꯈꯨꯒꯥ ꯗꯥꯝ, ꯑꯩꯈꯣꯏ ꯊꯧꯕꯥꯜ ꯗꯥꯝ ꯁꯦꯝꯕ ꯍꯧꯔꯛꯑꯦ, ꯑꯗꯨꯒ ꯗꯣꯂꯥꯏ ꯊꯥꯕꯤꯒꯤ ꯁꯦꯝꯕ ꯍꯧꯔꯦ꯫ ꯄꯨꯝꯅꯃꯛꯁꯦ ꯍꯧꯔꯀꯥꯟꯗ ꯃꯃꯩꯊꯪꯗꯗꯤ ꯐꯤꯕꯝꯁꯦ ꯐꯖꯅ ꯐꯒꯠꯂꯛꯑꯀꯥꯟꯗꯗꯤ ꯀꯣꯡꯒ꯭ꯔꯦꯁꯀꯤ ꯃꯅꯨꯡꯗꯒꯤ ꯁ꯭ꯔꯤ ꯐꯨꯡꯖꯥꯊꯪꯅ ꯐꯜ ꯂꯥꯛꯑꯀꯥꯟꯗꯗꯨꯗꯤꯅꯦ, ꯃꯉꯣꯟꯗ ꯄꯣꯔꯠꯐꯣꯂꯤꯑꯣꯁꯦ ꯑꯃꯨꯛ ꯆꯠꯈ꯭ꯔꯦ꯫ ꯑꯩꯒꯤ ꯇꯦꯜꯂꯕ ꯃꯇꯝꯗꯨꯗ ꯂꯣꯛꯇꯥꯛ ꯂꯤꯐ ꯏꯔꯤꯒꯦꯁꯟꯒꯤ ꯁꯦ ꯀꯝꯄꯣꯅꯦꯟ ꯑꯩꯈꯣꯏꯁꯦ ꯃꯣꯏꯔꯥꯡ ꯂꯣ ꯂꯦꯚꯦꯜ ꯀꯦꯅꯦꯜ ꯑꯃ ꯔꯤꯄꯤꯌꯥꯔ ꯇꯧꯔꯒ ꯃꯣꯏꯔꯥꯡꯒꯤ ꯂꯝꯈꯥꯏꯗꯒꯤꯅꯦ ꯍꯦꯛ ꯍꯧꯖꯤꯛ ꯂꯩꯔꯤꯕ ꯑꯩꯈꯣꯏꯒꯤ ꯃꯤꯁꯟ ꯁ꯭ꯀꯨꯜꯗꯣ ꯑꯗꯨ ꯐꯥꯎꯗ ꯏꯁꯤꯡ ꯂꯥꯛꯑꯦ꯫ ꯃꯣꯏ ꯏꯝꯐꯥꯜ ꯍꯥꯏ ꯂꯦꯚꯦꯜ ꯀꯦꯅꯦꯜꯁꯤꯅ ꯃꯥꯏꯕꯝ ꯕ꯭ꯂꯣꯛꯀ ꯆꯤꯡ ꯐꯥꯎꯕ ꯂꯥꯛꯑꯒ ꯁꯦꯝꯃꯝꯃꯦꯀꯣ꯫ ꯃꯁꯤ ꯀꯅꯥꯝ ꯁꯦꯝꯗꯦ, ꯑꯩꯅ ꯁꯦꯝꯃꯝꯕꯅꯤ꯫ ꯑꯗꯨꯒꯤ ꯃꯇꯨꯡꯗꯗꯤ ꯃꯌꯥꯝ ꯂꯥꯎꯔꯤꯅ ꯑꯗꯨꯅ ꯇꯧꯔꯦ, ꯑꯗꯥ ꯇꯧꯔꯦꯁꯦ ꯑꯩ ꯁꯦꯝꯃꯝꯃꯦꯕꯀꯣ꯫ ꯑꯇꯩꯁꯦ ꯂꯣꯏꯔꯝꯃꯦ꯫ ꯃꯗꯨꯗꯒꯤꯗꯤ ꯑꯃꯨꯛ ꯔꯤꯁꯐꯜ ꯉꯁꯥꯏꯒꯤ IFCD ꯃꯤꯅꯤꯁꯇꯔꯁꯦ ꯑꯩꯉꯣꯟꯗ ꯄꯤꯗ꯭ꯔꯀꯥꯟꯗ ꯀꯃꯔꯁꯅ ꯏꯟꯗꯁꯇ꯭ꯔꯤ, ꯁꯦꯔꯤꯀꯜꯆꯔ, ꯐꯤꯁꯔꯤ, ꯑꯗꯨꯒ ꯂꯣꯏꯅꯅ ꯋꯦꯠ ꯑꯦꯟ ꯃꯦꯖꯔ ꯍꯥꯏꯕꯁꯦ ꯑꯩ ꯃꯁꯤꯁꯤꯡꯁꯦ ꯑꯩꯉꯣꯟꯗ ꯄꯤꯔꯦ꯫ ꯍꯥꯏꯔꯤꯁꯦ ꯄꯤꯀꯥꯟꯗ ꯁꯦꯔꯤꯀꯜꯆꯔꯁꯦ ꯍꯥꯟꯅ ꯗꯥꯛꯇꯔ ꯅꯔꯅ ꯄꯥꯏꯔꯝꯃꯤ꯫ ꯑꯩꯅ ꯁꯦꯔꯤꯀꯜꯆꯔꯁꯤ ꯄꯥꯏꯀꯥꯟꯗ ꯃꯇꯝ ꯑꯗꯨꯗ ꯂꯩꯔꯝꯕ ꯁꯦꯔꯤꯀꯜꯆꯔꯁꯦ ꯀꯔꯤꯅꯣ ꯍꯥꯏꯕꯨ ꯖꯄꯥꯟ ꯑꯦꯗꯦꯠ ꯁꯦꯔꯤꯀꯜꯆꯔ ꯄ꯭ꯔꯣꯖꯦꯛ, ꯖꯄꯥꯟꯅ ꯄꯩꯁꯥ ꯊꯥꯗꯕꯀꯣ꯫ ꯍꯥꯏꯔꯤꯕ ꯁꯦꯔꯤꯀꯜꯆꯔ ꯄ꯭ꯔꯣꯖꯦꯛ ꯑꯁꯤ ꯂꯥꯛꯄ ꯃꯇꯝꯗ ꯃꯣꯏꯅ ꯄ꯭ꯔꯤꯐꯦꯛꯁ ꯍꯥꯏꯗꯅ ꯗꯤꯜꯂꯤꯗꯒꯤ ꯄꯣꯔꯛꯄ ꯌꯣꯠ, ꯄꯣꯔꯛꯄꯅ ꯁ꯭ꯋꯥꯏꯗ ꯒꯧꯍꯥꯇꯤꯗ ꯀꯣꯟꯕ ꯍꯥꯟꯅ ꯇꯧꯔꯝꯕꯅꯤꯀꯣ꯫ ꯑꯗꯨꯒꯤ ꯇꯤꯟ ꯄ꯭ꯔꯤꯐꯦꯛꯁ ꯍꯥꯏꯗꯅ, ꯑꯗꯨꯗꯒꯤ ꯄꯥꯏꯞꯁꯦ ꯄ꯭ꯔꯤꯐꯦꯛꯁ ꯀꯣꯂꯤꯡ ꯀꯥꯗꯕ ꯀꯥꯏꯅ ꯇꯧꯔꯒ ꯒꯧꯍꯥꯇꯤꯗ ꯀꯣꯜꯂꯒ ꯍꯟꯗꯛꯀꯤ ꯃꯤꯔꯥꯕꯥꯏꯒꯤ ꯈꯨꯟꯗꯣ ꯅꯣꯡꯄꯣꯛ ꯀꯛꯆꯤꯡ ꯍꯥꯏꯗꯣ, ꯃꯗꯨꯗꯒ ꯁꯥꯔꯤꯁꯤꯡꯗꯣ ꯑꯩꯅ ꯁꯥꯔꯝꯃꯦ꯫ ꯄ꯭ꯂꯥꯟꯇꯦꯁꯟ ꯇꯧꯔꯦ, ꯐꯖꯅ ꯇꯧꯔꯦ꯫ ꯑꯗꯨꯗꯒꯤ ꯁꯪꯒꯥꯏ ꯄꯥꯠ ꯍꯥꯏꯗꯅ ꯖꯤꯠ ꯍꯣꯏ ꯎꯕꯤꯕ꯭ꯔꯥ? ꯁꯪꯒꯥꯏ ꯄꯥꯠꯇ ꯂꯩꯕ ꯁꯦꯔꯤꯀꯜꯆꯔꯒꯤ ꯄ꯭ꯔꯣꯖꯦꯛꯀꯤꯁꯦ, ꯁꯦ ꯁꯥ ꯉꯝꯗꯅ ꯂꯩꯔꯝꯃꯦ, ꯖꯇ꯭ꯔꯥ ꯍꯨꯜꯂꯝꯃꯦ, ꯄꯨꯂꯤꯁ ꯍꯥꯎꯁꯤꯡꯗ ꯄꯩꯁꯥꯁꯦ ꯗꯤꯄꯣꯖꯤꯠ ꯇꯧꯔꯝꯃꯦ, ꯁꯥ ꯉꯝꯃꯝꯗ꯭ꯔꯦ꯫ ꯑꯗꯨꯒꯤ ꯊꯤꯀꯥꯗꯥꯔꯁꯦ ꯄꯨꯂꯤꯁ ꯍꯥꯎꯁꯤꯡꯗ ꯂꯧꯕꯁꯦ ꯃꯥꯏꯕ꯭ꯔꯝ ꯕꯧꯙꯖꯤꯠ ꯍꯥꯏꯅ ꯏꯟꯖꯤꯅꯤꯌꯥꯔ ꯄꯥꯁ ꯇꯧꯕ ꯅꯤꯄꯥ ꯑꯃ ꯌꯥꯎꯔꯝꯃꯦ꯫ ꯃꯥꯒ ꯆꯠꯂ ꯌꯦꯡꯉꯦ, ꯁꯤꯗꯤ ꯑꯩꯈꯣꯏꯒꯤ ꯀꯃꯥꯏꯅ ꯁꯥꯅꯤ ꯄꯥꯠꯁꯤꯗꯗꯤ ꯍꯥꯏꯌꯦ꯫ ꯑꯩꯅ ꯑꯩꯒꯤꯗꯤ ꯈꯔ ꯀꯩꯅꯣ ꯏꯟꯕꯣꯔꯟ ꯑꯩꯒꯤ ꯑꯃ ꯂꯩꯖꯩꯑꯕ, ꯑꯩꯅ ꯄꯨꯊꯣꯛꯄ ꯌꯥꯕ, ꯏꯟꯖꯤꯅꯤꯌꯥꯔꯗꯤ ꯇꯝꯗ꯭ꯔꯁꯨꯀꯣ, ꯑꯩꯒꯤ ꯄ꯭ꯔꯥꯏꯚꯦꯠ ꯍꯥꯏꯇꯥꯔꯦ, ꯑꯩꯅ ꯄꯨꯊꯣꯛꯆꯕ꯫ ꯄ꯭ꯔꯥꯏꯚꯦꯠ ꯄꯨꯊꯣꯛꯆꯕ ꯍꯥꯏꯁꯦ ꯃꯁꯤ ꯌꯥꯎꯗ꯭ꯔꯗꯤ ꯔꯥꯖꯅꯤꯇꯤꯛꯁꯦ, ꯃꯁꯤꯗ ꯃꯤ ꯈꯨꯗꯤꯡꯃꯛ ꯑꯩꯅ ꯐꯩ ꯍꯥꯏꯕ ꯅꯠꯇꯦꯀꯣ, ꯄꯣꯛꯂꯛꯄꯗ ꯀꯠꯊꯣꯛꯄ ꯅꯠꯇ꯭ꯔꯒ ꯃꯥꯒꯤ ꯇꯣꯉꯥꯟꯕ ꯑꯥꯏꯗꯤꯌꯥ ꯑꯃ ꯌꯥꯎꯔꯗꯤ ꯔꯥꯖꯅꯤꯇꯤꯛꯁꯦ ꯃꯥꯏ ꯄꯥꯛꯄ ꯉꯝꯗꯦꯕ꯫ ꯀꯅꯥꯒꯨꯝꯕ ꯑꯣꯖꯥꯅ ꯏꯗꯨꯀꯦꯁꯟ ꯃꯤꯅꯤꯁꯇꯔ ꯑꯣꯏꯔꯒ ꯑꯟꯗꯣꯂꯣꯟ ꯉꯥꯛꯇ ꯈꯥꯡꯉꯝꯗꯕꯁꯨ ꯌꯥꯎꯋꯦꯕ꯫ ꯃꯣꯏ ꯍꯨꯟꯕꯩ ꯅꯠꯇꯦꯀꯣ꯫ ꯃꯗꯨꯗꯒꯤꯗꯤ ꯑꯩꯅ ꯍꯥꯏꯔꯦ, ꯗꯣꯖꯔ, ꯀꯩꯅꯣ, ꯕꯧꯙꯖꯤꯠ, ꯅꯪꯒꯤ ꯗꯣꯖꯔ ꯂꯩꯕ꯭ꯔꯥ? ꯂꯩ꯫ ꯃꯣꯏꯗꯤ ꯃꯥꯏꯕ꯭ꯔꯝ ꯗꯣꯖꯔ ꯍꯥꯏꯔꯤꯕꯅꯤ꯫ ꯑꯗꯨꯒꯤ JCB ꯂꯩꯕ꯭ꯔꯥ? ꯂꯩ꯫ ꯑꯗꯨꯗꯤ ꯑꯩ ꯇꯥꯛꯑꯒꯦ꯫ ꯑꯀꯣꯏꯕꯁꯦ ꯋꯥꯇꯔ ꯐꯦꯟꯁꯤꯡ, ꯊꯥꯡꯒꯄꯥꯠ ꯑꯃ ꯇꯧꯔꯣ꯫ ꯃꯗꯨꯒꯤ ꯂꯩꯕꯥꯛꯇꯨꯅ ꯑꯃꯨꯛ ꯏꯟꯈꯠꯂꯛꯑꯣ꯫ ꯑꯋꯥꯠꯄ ꯁꯔꯨꯛ ꯑꯗꯨꯅꯅꯦ ꯏꯟꯖꯤꯅꯤꯌꯥꯔꯅ ꯍꯣꯠꯂꯣ꯫ ꯀ꯭ꯌꯨꯕꯤꯛ ꯀꯩꯅꯣ ꯀꯌꯥ, ꯂꯩꯄꯥꯛ ꯀꯌꯥ ꯆꯪꯒꯅꯤ, ꯐꯨꯠ ꯀꯌꯥ, ꯃꯤꯇꯔ ꯀꯌꯥ ꯁꯥꯡꯕ ꯄꯨꯈ꯭ꯔꯤ ꯇꯧꯅꯤ, ꯄꯨꯈ꯭ꯔꯤ ꯑꯆꯧꯕ ꯑꯃ ꯕꯥꯃꯣꯟ ꯂꯩꯀꯥꯏꯒꯤ ꯁꯣꯝ ꯃꯈꯥꯔꯣꯝ ꯊꯪꯕ ꯅꯥꯀꯟꯗꯨꯗ ꯄꯨꯈ꯭ꯔꯤ ꯑꯆꯧꯕ ꯑꯃ ꯇꯩꯔꯒ ꯅꯨꯃꯤꯠ 20ꯅꯤꯁꯤꯗ ꯑꯀꯣꯏꯕꯗꯨ ꯗꯣꯖꯔꯒ JCBꯒ ꯇꯧꯔꯒ ꯅꯨꯡꯗꯥꯡꯁꯤ ꯃꯩ ꯊꯥꯜꯂꯒ ꯐꯖꯅ ꯄꯨꯈ꯭ꯔꯤꯗꯨꯒ ꯇꯧꯕꯗꯗꯤ ꯂꯣꯏꯅꯃꯛꯁꯦ ꯋꯥꯡꯈꯠꯈ꯭ꯔꯦꯕ꯫ ꯑꯗꯨꯗꯤ ꯑꯃꯨꯛꯀ ꯍꯦꯟꯅ ꯐꯖꯅꯕ ꯅꯪ ꯂꯩꯉꯥꯛꯅꯅꯦ ꯃꯦꯀꯥꯅꯤꯀꯦꯜ ꯇ꯭ꯔꯥꯟꯁꯄꯣꯔꯠ ꯇꯧꯔꯒ ꯀꯨꯞꯄꯣ ꯍꯥꯏꯗ 20 ꯗꯦꯖꯇ ꯂꯣꯏꯔꯦ, ꯃꯦꯀꯞ ꯇꯧꯔꯦ꯫ ꯍꯧꯖꯤꯛꯀꯤ ꯂꯩꯔꯤꯕ ꯃꯌꯥꯏꯒꯤ ꯖꯄꯥꯟꯒꯤ ꯂꯦꯛꯏꯕ ꯈꯣꯠꯂꯤꯕ ꯁꯦꯔꯤꯀꯜꯆꯔꯒꯤ ꯐꯖꯔꯤꯕꯁꯦ ꯑꯩꯅ ꯄꯥꯏꯔꯀꯥꯟꯗ ꯀꯝꯄ꯭ꯂꯤꯠ ꯁꯥꯔꯝꯕꯅꯤ꯫ ꯖꯥꯏꯔꯥꯝ ꯔꯥꯃꯦꯁꯁꯦ ꯑꯣꯛꯑꯦꯕ ꯄꯥꯔꯂꯤꯌꯥꯃꯦꯟꯇꯔꯤ ꯀꯃꯤꯇꯤ ꯑꯃꯅ꯫ ꯃꯗꯨꯗ ꯃꯥꯅ ꯑꯩꯈꯣꯏꯅ ꯔꯤꯁꯦꯞꯁꯟꯗꯣ ꯄꯦꯟꯈꯤꯗꯅ ꯑꯣꯟ ꯗ ꯁ꯭ꯄꯣꯠꯇ ꯍꯥꯏꯔꯤꯕ ꯄꯩꯁꯥꯁꯦ ꯈꯨꯗꯛꯇ ꯁꯦꯡꯁꯟ ꯇꯧꯔꯝꯃꯦ꯫ ꯃꯗꯨꯒꯤ ꯄꯩꯁꯥꯗꯣ ꯂꯥꯛꯑ ꯑꯗꯨ ꯁꯥꯔꯦ ꯀꯣ꯫ ꯁꯨꯃꯥꯏꯅ ꯇꯧꯔꯛꯄ ꯁꯤꯒꯤ ꯃꯔꯛꯁꯤꯗ ꯑꯩꯒꯤ ꯀꯦꯟꯗ꯭ꯔꯒꯤꯅ ꯀꯔꯤ ꯑꯃꯨꯛ ꯇꯧꯔꯤ ꯍꯥꯏꯕꯁꯦ, ꯀꯨꯝꯕꯤ ꯊꯣꯡ ꯁꯥꯔꯦ, ꯁꯥꯏꯇꯣꯟ ꯊꯣꯡ ꯁꯥꯔꯦ, ꯂꯝꯕꯤ ꯀꯣꯏꯂꯥꯁ ꯊꯥꯔꯦ, ꯀꯨꯝꯕꯤ ꯀꯣꯂꯦꯖ ꯂꯤꯡꯉꯦ꯫ ꯑꯩꯅ MLA ꯀꯥꯔꯕꯅ ꯔꯤꯀꯔꯤꯡ ꯒ꯭ꯔꯥꯟ ꯐꯪꯍꯜꯂꯦ꯫ ꯑꯗꯨꯒ ꯂꯣꯏꯅꯅ ꯃꯤꯡ ꯆꯟꯕ ꯁꯥꯇ꯭ꯔꯁꯤ ꯌꯥꯔꯛꯇꯕꯗ ꯑꯩꯒꯤ MLA local ꯑꯦꯔꯤꯌꯥꯒꯤ ꯄꯩꯁꯥꯗꯨꯅ ꯆꯍꯤ ꯑꯃꯒꯤ ꯁꯦꯁꯟ ꯑꯃꯒꯤ ꯃꯤꯡ ꯆꯟꯕꯤꯔꯦꯀꯣ꯫ ꯁꯥꯏꯟ ꯕ꯭ꯂꯣꯛ ꯁꯥꯕꯗ ꯑꯩꯒꯤ MLA local ꯑꯦꯔꯤꯌꯥꯗꯒꯤ ꯄꯩꯁꯥꯗꯨꯅ ꯀꯩꯔꯦ꯫ ꯂꯥꯏꯁꯟꯗꯣꯡ ꯑꯩꯅ ꯁꯥꯔꯦ, ꯑꯩꯈꯣꯏ ꯏꯁꯤꯡ ꯆꯥꯏꯕꯤꯒꯤ ꯀꯩꯅꯣꯁꯦ ꯁꯥꯔꯦ, ꯑꯗꯒꯤ ꯀꯝꯃꯨꯅꯤꯇꯤ ꯍꯣꯜ ꯃꯌꯥꯝ ꯑꯃ ꯁꯥꯔꯦ, ꯀ꯭ꯔꯤꯃꯦꯇꯣꯔꯤꯌꯝ ꯁꯥꯔꯦ꯫ ꯁꯥꯏꯇꯣꯟꯗꯒꯤ ꯂꯧꯃꯤꯒꯤ ꯑꯩ ꯏꯄꯥꯅ ꯍꯥꯏꯔꯝꯕꯗꯣ ꯑꯩꯅ ꯑꯃꯨꯛꯀ ꯅꯤꯡꯁꯤꯡꯉꯦꯕꯀꯣ, ꯃꯔꯛꯁꯤꯗ ꯍꯧꯕꯗꯒꯤꯅ ꯍꯧꯖꯤꯛ ꯐꯥꯎ ꯑꯩꯅ ꯑꯣꯏꯔꯤ ꯐꯥꯎꯁꯦ꯫ ꯍꯌꯥꯏꯀꯣꯟ ꯃꯅꯤꯡꯒꯤ RLI, ꯖꯣꯇꯣꯟ ꯃꯄꯥꯒꯤ RLI, ꯑꯗꯨꯒꯤ ꯔꯟꯖꯤꯠ ꯃꯄꯥꯒꯤ RLI, ꯑꯗꯨꯗꯒꯤ ꯈꯣꯝꯗ꯭ꯔꯥꯝ ꯑꯩꯈꯣꯏꯒꯤ ꯅꯤꯡꯊꯦꯝꯒꯤ RLI, ꯍꯧꯖꯝ ꯀꯨꯃꯥꯔꯒꯤ RLI, ꯍꯩꯁꯅꯥꯝ ꯃꯪꯒꯤꯒꯤ RLI, ꯑꯗꯨꯒ ꯑꯈꯝ ꯃꯄꯥꯒꯤ RLI, ꯁꯒꯣꯝꯄꯥꯠꯀꯤ ꯃꯦꯝꯃꯒꯤ, ꯁꯖꯥꯟ ꯃꯄꯥꯒꯤ, ꯁꯥꯝꯀꯦꯁꯣ ꯃꯄꯥꯒꯤ, ꯁꯪꯒꯤꯠꯀꯤ RLI, ꯁꯤ ꯂꯣꯏꯅꯃꯛꯁꯦ ꯏꯊꯥꯏ ꯄꯨꯔꯅꯤꯃꯥꯒꯤ, ꯏꯊꯥꯏ ꯑꯊꯣꯛꯄꯝꯒꯤ, ꯋꯥꯉꯨꯒꯤ ꯀꯔꯤꯒꯤꯁꯤꯗ ꯁꯨꯒꯨꯅꯨ ꯐꯥꯎꯗ, ꯑꯔꯣꯏꯕ ꯐꯥꯎꯗ ꯈꯨꯠꯇꯥ ꯃꯆꯥ ꯃꯄꯥꯒꯤ RLIꯅ ꯍꯥꯟꯅ ꯂꯩꯔꯝꯕ 28 ꯈꯛꯇꯨꯗꯒꯤ ꯑꯩꯅ 28 ꯑꯃꯒ ꯁꯥꯔꯦ꯫ ꯀꯔꯤꯒꯤꯅꯣ ꯁꯤꯗꯤꯗ RLIꯁꯤꯒ ꯑꯩꯒ ꯌꯥꯝꯅ ꯂꯧꯃꯤꯒꯤ ꯑꯣꯏꯅ ꯑꯩꯒꯁꯨ ꯆꯥꯟꯅꯖꯕ ꯍꯧꯖꯤꯛꯀꯤ ꯄꯣꯠꯁꯦ꯫ ꯃꯇꯝ ꯑꯗꯨꯅ ꯍꯧꯖꯤꯛꯀꯤ ꯆꯤꯐ ꯏꯟꯖꯤꯅꯤꯌꯥꯔ ꯑꯣꯏꯔꯤꯕ ꯑꯩꯈꯣꯏꯒꯤ ꯕ꯭ꯔꯣꯖꯦꯟꯁꯦ, ꯑꯩꯈꯣꯏ ꯍꯩꯉꯥꯡꯒꯤꯁꯦ, ꯃꯇꯝ ꯑꯗꯨꯗ SO ꯑꯣꯏꯔꯤꯕꯀꯣ, ꯃꯕꯨꯛ ꯐꯗꯅ꯫ ꯃꯥ ꯈꯪꯉꯝꯒꯅꯤ ꯑꯩꯅ ꯆꯦꯟꯗꯅ ꯈꯣꯠꯇꯅ, ꯑꯩꯈꯣꯏꯗꯤ MLA ꯅꯠꯇꯦ, ꯃꯟꯇ꯭ꯔꯤꯒꯤ ꯋꯥ ꯅꯠꯇꯦ, ꯏꯁꯥꯅ ꯈꯣꯡꯅ ꯆꯠꯇꯅ ꯍꯥꯏꯔꯤꯁꯦ ꯁ꯭ꯄꯣꯠꯇ ꯌꯦꯡꯕꯅꯤ꯫ ꯃꯤꯉꯣꯟꯗ ꯑꯩꯅ ꯄꯥꯔꯁꯦꯟꯇꯦꯖ ꯍꯥꯏꯕ ꯑꯃ ꯂꯩꯇꯦ꯫ ꯇꯦꯟꯗꯔ ꯑꯩꯈꯣꯏ ꯋꯥꯔꯛ ꯑꯣꯔꯗꯔ ꯄꯤꯒꯦ, ꯄꯥꯔꯁꯦꯟꯇꯦꯖ ꯄꯤꯌꯨ, ꯕꯤꯜ ꯄꯤꯒꯦ, ꯑꯩꯈꯣꯏꯒꯤ ꯀꯩꯅꯣ ꯆꯥꯔꯖ ꯍꯥꯏꯁꯦ ꯂꯩꯇꯦꯕ꯫ ꯃꯇꯝ ꯑꯁꯤꯗ ꯀꯨꯝꯕꯤ ꯀꯦꯟꯗ꯭ꯔꯗ ꯑꯩꯅ ꯔꯤꯀꯣꯃꯦꯟ ꯇꯧꯕ MR ꯑꯗꯨꯒ ꯂꯣꯏꯅꯅ IRB ꯄꯨꯂꯤꯁꯁꯦ 100, VDF 150, AI ꯑꯣꯖꯥ, ꯑꯇꯩ ꯑꯇꯩ ꯁ꯭ꯇꯥꯐ ꯄꯨꯝꯅꯃꯛꯁꯦ ꯄꯩꯁꯥ, ꯑꯩꯒꯤ ꯃꯤꯁꯦ ꯑꯃꯠꯇ ꯄꯩꯁꯥ ꯆꯥꯗꯦꯕꯀꯣ꯫ ꯑꯩꯅ ꯊꯤꯛꯇꯅꯤ ꯑꯩ ꯂꯩꯔꯤꯁꯦꯀꯣ꯫ ꯍꯦꯛꯇ ꯑꯗꯨꯗꯒꯤ ꯑꯩꯅ ꯍꯥꯏꯔꯤꯁꯦ, ꯄꯩꯁꯥ ꯂꯧꯕꯤꯅꯨ, ꯂꯦꯝꯅ ꯀꯥꯍꯟꯕꯤꯌꯨ, ꯄ꯭ꯔꯖꯥꯒꯤ ꯃꯅꯥꯏ ꯑꯣꯏꯍꯟꯕꯤꯌꯨ꯫ MLA ꯑꯁꯤꯗꯤ ꯄ꯭ꯔꯖꯥꯒꯤ ꯃꯅꯥꯏꯅꯤ꯫ ꯑꯗꯨꯒ ꯂꯣꯏꯅꯅ ꯆꯪꯗ꯭ꯔꯤꯉꯩꯗ ꯇꯦꯁ ꯇꯧ, ꯃꯅꯨꯡꯗ ꯆꯪꯉ ꯀꯔꯤ ꯇꯧꯅꯤ? ꯑꯩꯗꯤ ꯍꯦꯛꯇ ꯀꯥꯔꯒ ꯆꯍꯤ 5ꯗꯨꯃꯗꯤ ꯑꯣꯄꯣꯖꯤꯁꯟꯗ ꯐꯝꯃꯦ, ꯐꯝꯒꯗꯕꯅꯤ꯫ MLA ꯑꯣꯏꯔꯗꯤ ꯑꯦꯁꯦꯝꯕ꯭ꯂꯤꯗ ꯕꯤꯜ ꯑꯩꯈꯣꯏ ꯗꯤꯕꯦꯠ ꯇꯧꯔꯒ, ꯀꯣꯏꯁꯟ ꯇꯧꯔꯒ ꯖꯤꯠ ꯑꯣꯏꯅ ꯈꯪꯉꯤꯗꯨꯅꯤꯀꯣ꯫ ꯀꯣꯂꯤꯡ ꯑꯦꯇꯦꯟꯁꯟ ꯇꯧꯒꯗꯧꯕꯅꯤ꯫ ꯑꯩꯅ ꯑꯣꯄꯣꯖꯤꯁꯟꯗ ꯐꯝꯕ, ꯃꯟꯇ꯭ꯔꯤ ꯑꯣꯏꯔꯀꯥꯟꯗ ꯖꯤꯠ ꯍꯣꯏ ꯃꯦꯗꯤꯌꯥꯒꯤ ꯑꯦꯁꯦꯝꯕ꯭ꯂꯤꯗ ꯐꯝꯃꯝꯕꯅꯤꯅꯦꯀꯣ꯫ ꯑꯩꯈꯣꯏꯗꯤ ꯇꯨꯃꯤꯟꯅ ꯎꯏꯔꯒ ꯂꯩꯕ ꯅꯠꯇꯦꯕ꯫ ꯑꯦꯂꯥꯔꯠ ꯇꯧꯔꯒ ꯃꯤꯠꯁꯦ ꯌꯦꯡꯉꯒ ꯊꯦꯡꯅꯕ ꯄ꯭ꯔꯖꯥꯒꯤꯗꯃꯛꯇ꯫ ꯌꯥꯝ ꯐꯖꯕ꯫ ꯑꯗꯨꯅ ꯁꯤꯒꯨꯝꯕ ꯃꯌꯥꯝꯁꯤ ꯇꯧꯔꯀꯥꯟꯁꯤꯗ ꯃꯗꯨꯗꯒꯤꯗꯤ 2000 ꯀꯩꯅꯣꯗ 7ꯗ ꯑꯃꯨꯛ ꯀꯥꯔꯦ, 12ꯇ ꯇꯨꯔꯦ ꯀꯣ꯫ ꯑꯗꯨꯗꯒꯤ ꯑꯃꯨꯛ 17ꯗ BJPꯗ ꯇꯨꯔꯦ꯫ ꯑꯩꯅ ꯀꯥꯗ꯭ꯔꯤꯉꯩꯗ ꯂꯝꯕꯤ ꯄꯨꯝꯅꯃꯛ ꯁꯦꯝꯃꯝꯃꯦ, ꯋꯥꯇꯔ ꯁꯄ꯭ꯂꯥꯏꯒꯤ ꯁꯦꯝꯃꯝꯃꯦ, ꯏꯗꯨꯀꯦꯁꯟꯗꯤ ꯗꯥꯎꯟ ꯇꯧꯏ꯫ ꯀꯔꯤꯒꯤꯅꯣ, ꯃꯅꯤꯄꯨꯔ ꯄꯨꯝꯅꯃꯛꯀꯤ ꯃꯌꯥꯝ ꯈꯪꯉꯤꯗꯨꯅꯤ, ꯁ꯭ꯇꯦꯠꯀꯤ ꯑꯣꯏꯅꯀꯣ꯫ ꯑꯩ ꯉꯥꯛꯇꯒꯤ ꯅꯠꯇꯦ, ꯂꯣꯏꯅꯃꯛ ꯏꯗꯨꯀꯦꯁꯟꯗꯤ ꯀꯩꯅꯣ ꯇꯧꯔꯦꯕ꯫ ꯃꯇꯝ ꯑꯗꯨꯗ ꯑꯃꯨꯛ ꯑꯩꯒꯤ ꯀꯦꯟꯗ꯭ꯔꯁꯤꯒꯤ ꯄ꯭ꯔꯖꯥ ꯄꯨꯝꯅꯃꯛꯁꯦ, ꯃꯁꯤꯅ ꯀꯝꯃꯨꯅꯤꯁꯁꯦ ꯐꯠꯇꯦ ꯍꯥꯏꯕ ꯅꯠꯇ, ꯄꯤꯛꯁꯜꯂꯛꯑꯦꯕꯀꯣ, ꯀꯥꯔꯛꯇ꯭ꯔꯦ, ꯄꯤꯛꯁꯜꯂꯛꯑꯦ꯫ ꯑꯗꯨꯗꯒꯤ ꯑꯩꯒꯤ ꯂꯩꯔꯤꯕ ꯀꯣꯝꯔꯦꯗ ꯍꯥꯏꯇꯥꯔꯦ ꯍꯥꯟꯅꯒꯤꯁꯦ, ꯃꯁꯤꯅ ꯄꯨꯂꯞ ꯃꯤꯇꯤꯡ ꯇꯧꯔꯀꯥꯟꯗ ꯊꯥ 2 ꯆꯨꯞꯅ ꯈꯟꯅꯔꯀꯥꯟꯗ, ꯅꯔꯦꯟꯗ꯭ꯔ ꯃꯣꯗꯤꯒꯤꯁꯨ ꯁꯦꯟꯇꯔꯗ ꯑꯅꯧꯕ ꯒꯣꯔꯃꯦꯟ ꯑꯃ, New India, United India, Housing for All ꯍꯥꯏꯕ ꯃꯥꯒꯤ ꯁ꯭ꯂꯣꯒꯥꯟ, ꯁꯕꯀꯥ ꯁꯥꯊ ꯁꯕꯀꯥ ꯕꯤꯀꯥꯁ, ꯂꯨꯛ ꯏꯁ ꯄꯣꯂꯤꯁꯤ, ꯅꯣꯡꯄꯣꯛꯇ ꯍꯥꯏꯔꯀꯥꯟꯗ ꯑꯦꯛ ꯏꯁ ꯄꯣꯂꯤꯁꯤ ꯀꯥꯏꯅ ꯐꯖꯕ ꯃꯥꯒꯤ ꯌꯥꯝꯅ ꯍꯦꯛꯇ ꯍꯥꯏꯕꯒ ꯇꯧꯕꯒ ꯃꯥꯟꯅꯕ ꯄꯣꯠ ꯑꯃ ꯂꯥꯛꯄꯁꯤꯗ, ꯑꯩꯒꯤ ꯃꯌꯥꯝꯁꯤꯒ ꯃꯤꯇꯤꯡ ꯇꯧꯔꯀꯥꯟꯗ ꯃꯌꯥꯝꯅ ꯍꯥꯏꯔꯛꯑꯦꯀꯣ, ꯅꯔꯦꯟꯗ꯭ꯔ ꯃꯣꯗꯤꯒꯤ ꯁꯕꯀꯥ ꯁꯥꯊ ꯁꯕꯀꯥ ꯕꯤꯀꯥꯁ ꯍꯥꯏꯔꯛꯑꯕ, ꯍꯥꯎꯁꯤꯡ ꯐꯣꯔ ꯑꯣꯜ ꯍꯥꯏꯔꯕ, ꯄꯨꯝꯅꯃꯛꯀꯤ ꯍꯥꯏꯔꯕ꯫ ꯉꯁꯤꯗꯤ ꯗꯤꯟ ꯗꯌꯥꯜ ꯎꯄꯥꯙ꯭ꯌꯥꯌꯒꯤ 105ꯁꯨꯕ ꯅꯨꯃꯤꯠꯅꯤ꯫ ꯑꯩꯅ ꯂꯩ ꯀꯠꯂꯤꯕꯁꯦ ꯃꯥꯒꯤ ꯋꯥꯈꯜꯂꯣꯟ ꯐꯤꯂꯣꯁꯣꯐꯤꯗ ꯏꯍꯥꯟ ꯍꯥꯟꯕ ꯖꯅꯁꯪꯘ ꯄꯥꯔꯇꯤꯁꯦ ꯂꯤꯡꯈꯠꯄꯗ ꯌꯥꯎꯔꯛꯑꯕ ꯂꯨꯆꯤꯡꯕ, ꯑꯗꯨꯒꯨꯝꯕ ꯂꯨꯆꯤꯡꯕ ꯑꯗꯨꯒꯤ ꯑꯟꯇꯣꯗꯣꯌꯥ, ꯈ꯭ꯋꯥꯏꯗꯒꯤ ꯃꯈꯥꯗ ꯂꯩꯔꯕ ꯀꯥꯡꯕꯨꯗꯣ, ꯏꯟꯇꯤꯒ꯭ꯔꯦꯜ ꯍ꯭ꯌꯨꯃꯦꯅꯤꯖꯝ, ꯍ꯭ꯌꯨꯃꯦꯟ ꯄꯨꯝꯅꯃꯛꯁꯦ ꯆꯞ ꯃꯥꯟꯅꯅ ꯄꯨꯟꯁꯤꯜꯂꯒ ꯑꯩꯈꯣꯏ ꯁꯦꯝꯒꯗꯕꯅꯤ ꯍꯥꯏꯕ ꯐꯤꯂꯣꯁꯣꯐꯤꯗꯨ ꯂꯥꯛꯄꯗꯨꯒ ꯀꯝꯃꯨꯅꯤꯁꯠꯀ ꯂꯣꯏꯅ ꯃꯥꯟꯅꯗ꯭ꯔꯁꯨꯀꯣ, ꯈꯦꯠꯅꯕꯗꯤ ꯈꯔ ꯂꯩ, ꯑꯗꯨꯕꯨ ꯂꯣꯏꯅ ꯃꯥꯟꯅꯗ꯭ꯔꯁꯨ ꯑꯩꯒꯤ ꯃꯌꯥꯝꯗꯨꯅ ꯃꯁꯤꯗꯤ BJPꯗ ꯑꯣꯜꯂꯁꯤ ꯁꯤꯅꯤ ꯃꯌꯥꯝꯁꯤꯅ꯫ ꯑꯩꯅ ꯍꯥꯏꯌꯦ, ꯀꯨꯝꯕꯤꯗ ꯂꯩꯍꯧꯔꯤꯕ ꯈꯨꯜ ꯑꯁꯤꯗ ꯑꯩꯅ ꯄꯣꯛꯆꯕꯅꯤꯅ ꯃꯌꯥꯝꯗꯨꯅ ꯌꯥꯗ꯭ꯔꯗꯤ ꯍꯥꯏꯕꯁꯤꯗ ꯀꯨꯝꯕꯤꯗꯒꯤ ꯃꯤ ꯇꯔꯦꯠ ꯑꯃ, ꯅꯤꯄꯥꯜ ꯑꯃ, 10 ꯑꯃꯗꯤ ꯑꯩꯈꯣꯏ ꯀꯝꯃꯨꯅꯤꯁꯇ ꯂꯩꯍꯧ ꯇꯥꯔꯦ ꯍꯥꯏꯔꯦ꯫ ꯂꯩꯍꯧꯔꯗꯤ ꯐꯔꯦ꯫ ꯁꯤꯗ ꯃꯃꯥꯡꯁꯤꯗ ꯀꯝꯃꯨꯅꯤꯁ ꯑꯣꯐꯤꯁ ꯑꯃ ꯏꯔꯥꯕꯣꯠꯀꯤ ꯃꯨꯔꯇꯤ ꯂꯩꯔꯤꯀꯣ꯫ ꯑꯩ ꯉꯥꯛꯇꯅ ꯇꯧꯕ ꯅꯠꯇꯦ, ꯑꯩꯈꯣꯏ ꯃꯌꯥꯝ ꯄꯨꯜꯂꯒ ꯑꯩꯅ MLA ꯑꯣꯏꯕꯗꯒꯤ ꯀꯔꯤ ꯀꯔꯤ ꯐꯟ ꯃꯌꯥꯝ ꯈꯣꯝꯗꯅ ꯁꯥꯔꯦ꯫ ꯂꯥꯈ 10-20 ꯄꯤꯕꯁꯦ꯫ ꯑꯗꯨꯕꯨ ꯂꯩꯍꯧꯔꯤꯗꯨꯗ ꯑꯩ ꯄꯨꯔꯒ ꯆꯠꯇꯦ꯫ ꯃꯦꯖꯣꯔꯤꯇꯤ ꯑꯩꯅꯦꯅ ꯀꯝꯃꯨꯅꯤꯁꯇ ꯊꯅꯝꯃꯦ꯫ ꯇꯧꯕꯗꯗꯤ ꯑꯩꯅ ꯏꯍꯥꯟ ꯍꯥꯟꯕ ꯀꯝꯃꯨꯅꯤꯁ ꯌꯥꯎꯕꯗ ꯑꯩꯕꯨ ꯔꯥꯖꯅꯤꯇꯤꯒꯤ ꯂꯝꯕꯤ ꯇꯥꯛꯑꯝꯕ ꯊꯣꯛꯆꯣꯝ ꯕꯤꯔꯒꯤ ꯃꯃꯤꯡꯗ ꯕꯤꯄ꯭ꯂꯕꯤ ꯕꯤꯔ ꯃꯦꯃꯣꯔꯤꯌꯦꯜ ꯍꯥꯎꯁ ꯚꯕꯟ ꯍꯥꯏꯗꯅ ꯃꯃꯤꯡ ꯊꯣꯜꯂꯅ ꯍꯧꯖꯤꯛ ꯐꯥꯎꯗ ꯏꯔꯥꯕꯣꯠꯀꯤ ꯃꯨꯔꯇꯤꯒꯤꯁꯦ ꯃꯣꯏ ꯊꯅꯝꯃꯦ꯫ ꯈꯠꯅꯕ ꯂꯩꯇꯦ ꯑꯥꯏꯗꯤꯌꯣꯂꯣꯖꯤꯒꯤ꯫ BJPꯗ ꯆꯪꯉꯛꯑꯦ꯫ BJPꯗ ꯆꯪꯉꯒ ꯑꯩꯅ ꯑꯃꯨꯛꯀ ꯈꯜꯂꯤꯁꯤꯗꯤ ꯀꯔꯤꯒꯤꯅꯣꯕꯨ, ꯃꯅꯤꯄꯨꯔ ꯄꯨꯝꯅꯃꯛꯀꯤ ꯆꯤꯡ ꯇꯝꯒꯤ ꯂꯥꯞꯊꯣꯛꯏꯕꯁꯦ ꯃꯁꯤ ꯅꯛꯁꯜꯍꯟꯕ, ꯑꯄꯨꯟꯕ ꯃꯅꯤꯄꯨꯔ ꯑꯣꯏꯕ ꯁꯦꯝꯒꯠꯄ, ꯑꯩꯒꯤ ꯀꯨꯝꯕꯤ ꯀꯦꯟꯗ꯭ꯔꯁꯨ ꯁꯦꯝꯒꯠꯄ ꯍꯥꯏꯕꯁꯤꯗ BJPꯗ ꯆꯪꯉꯛꯑꯒ, ꯑꯩꯗꯤ ꯃꯌꯥꯝꯅ ꯍꯧꯖꯤꯛꯁꯨ ꯍꯪꯉꯤꯌꯦ, ꯇꯤꯀꯦꯠꯁꯤꯕꯨ ꯀꯅꯥꯅ ꯐꯪꯒꯗꯧꯒꯦꯅꯀꯣ꯫ ꯑꯩ ꯋꯥꯈꯜꯅꯤꯀꯣ, ꯑꯩꯅ ꯐꯪꯒꯅꯤ ꯍꯥꯏꯕꯗꯤ ꯅꯠꯇꯦ꯫ ꯀꯅꯥꯒꯨꯝꯕꯅ ꯍꯥꯏ, ꯇꯤꯀꯦꯠ ꯃꯌꯥꯝꯗꯤ ꯍꯥꯏꯅꯔꯤꯌꯦ, ꯇꯤꯀꯦꯠ ꯐꯨꯔꯤꯠꯈꯥꯎ ꯌꯥꯎꯔꯦ ꯀꯥꯏꯅ꯫ ꯐꯨꯔꯤꯠꯈꯥꯎꯗꯤ ꯌꯥꯎꯕ ꯅꯠꯇꯦ ꯑꯩꯒꯤꯗꯤꯀꯣ꯫ BJP ꯑꯁꯦꯡꯕ, BJP ꯑꯁꯦꯡꯕꯁꯤꯗꯤ RSSꯇꯒꯤ, ꯑꯈꯤꯜ ꯚꯥꯔꯇꯤꯌ ꯕꯤꯗ꯭ꯌꯥꯔꯊꯤ ꯄꯔꯤꯁꯗꯀꯤ ꯌꯥꯎꯔꯛꯀꯗꯧꯕꯅꯤ꯫ ꯏꯀꯥꯏ ꯈꯨꯝꯅꯖꯔꯤꯕ ꯍꯧꯖꯤꯛꯁꯨ ꯍꯤꯡꯉꯤꯕ ꯗꯥꯛꯇꯔ ꯑꯩꯈꯣꯏꯒꯤ ꯃꯦꯟꯖꯣꯔ ꯑꯁꯦ ꯑꯩꯈꯣꯏ ꯑꯍꯥꯟꯕꯗ ꯑꯇꯣꯞꯄ ꯄꯥꯔꯇꯤ ꯑꯃꯗ ꯃꯥꯁꯦ ꯀꯔꯤ ꯑꯃ, ꯇ꯭ꯔꯤꯅꯥꯃꯨꯜ ꯀꯣꯡꯒ꯭ꯔꯦꯁ ꯀꯔꯤꯗꯅꯣ ꯑꯃꯗ ꯂꯦꯞꯄꯦ꯫ ꯑꯗꯨꯒ BJPꯗ 2017ꯗ ꯂꯦꯞꯀꯅꯤꯅ ꯇꯧꯔꯦ꯫ ꯑꯩꯒꯤ ꯏꯅꯥꯎ ꯈꯥꯉꯦꯝꯕꯝ ꯑꯩꯈꯣꯏꯒꯤ ꯅꯕꯀꯨꯃꯥꯔ ꯕꯖꯥꯔꯒꯤꯁꯦ ꯍꯧꯖꯤꯛꯇꯤ BJP ꯑꯣꯏꯔꯦ ꯀꯣ꯫ ꯑꯗꯨꯒ ꯃꯥ ꯏꯍꯥꯟ ꯍꯥꯟꯕꯗ NPPꯗꯒꯤ ꯑꯩꯈꯣꯏꯒꯤ ꯐꯦꯗꯔꯦꯜꯗ ꯂꯥꯛꯑꯦ꯫ ꯐꯦꯗꯔꯦꯜꯗꯒꯤ ꯑꯃꯨꯛ ꯃꯥ NCPꯗꯩ ꯂꯥꯛꯑꯦ꯫ NCPꯗꯩ ꯑꯃꯨꯛ BJP ꯂꯥꯛꯑꯦ꯫ ꯑꯗꯨꯒ BJPꯁꯦ ꯃꯥ ꯑꯩꯈꯣꯏ ꯂꯦꯞꯇꯕ ꯇꯥꯝ ꯑꯃꯒ ꯍꯟꯗꯛꯀꯤ ꯏꯟꯇꯦꯟꯗꯤꯡ ꯀꯦꯟꯗꯤꯗꯦꯠꯀ ꯃꯥꯁꯨ ꯇꯥꯝ ꯑꯅꯤ, ꯆꯍꯤ 10ꯗꯤ BJP ꯑꯣꯏꯔꯦ꯫ ꯑꯗꯨꯗꯒꯤ ꯑꯩꯅ 2017ꯗ BJP ꯀꯣꯗ ꯑꯩ ꯖꯣꯏꯟ ꯇꯧꯔꯛꯄ ꯃꯇꯝꯁꯦ, ꯃꯁꯤꯗ ꯀꯃꯥꯏꯅ ꯇꯧꯒꯦ, ꯔꯥꯝ ꯃꯥꯙꯕ ꯂꯥꯛꯑꯦ ꯈꯣꯠꯂꯦ꯫ ꯑꯗꯨꯗꯒꯤꯗꯤ BJPꯁꯦ ꯗꯤꯜꯂꯤꯗ ꯅꯔꯦꯟꯗ꯭ꯔ ꯃꯣꯗꯤ ꯁꯔꯀꯥꯔ ꯄ꯭ꯔꯥꯏꯝ ꯃꯤꯅꯤꯁꯇꯔ ꯑꯣꯏꯔꯦ꯫ ꯔꯥꯝ ꯃꯥꯙꯕꯅꯆꯤꯡꯕ, ꯑꯖꯣꯏ ꯖꯃꯥꯅꯆꯤꯡꯕꯁꯤꯅ, ꯍꯥꯏꯗꯤ ꯁꯤ ꯎꯂꯧ ꯇꯥꯖꯥꯎꯕꯁꯤꯁꯨ ꯌꯥꯝꯅ ꯑꯩꯈꯣꯏꯒꯤ ꯂꯤꯡꯕ, ꯍꯥꯏꯗꯤ ꯗꯤꯄꯨꯇꯤ ꯆꯤꯐ ꯃꯤꯅꯤꯁꯇꯔ ꯑꯣꯏꯔꯝꯃꯦꯗꯅ, ꯑꯗꯨꯒꯤ Union Minister of State Sport ꯑꯃꯨꯛ ꯄꯥꯏꯔꯝꯃꯦꯕꯀꯣ꯫ ꯍꯥꯏꯔꯤꯕ ꯁ꯭ꯔꯤ ꯎꯂꯧ ꯆꯥꯎꯕꯒꯤ ꯃꯈꯥꯁꯤꯗꯁꯨ BJPꯁꯦ ꯀꯟꯈꯠꯂꯦꯕꯀꯣ, ꯁꯣꯏꯗꯅ ꯀꯥꯔꯅꯤ ꯍꯥꯏꯗꯅꯀꯣ꯫ ꯑꯗꯨꯕꯨ ꯁꯤꯒꯤ ꯆꯥꯎꯕꯁꯨ ꯃꯇꯝ ꯑꯗꯨꯗ ꯑꯩꯈꯣꯏ ꯁꯤꯒꯨꯝꯕꯅꯤ ꯆꯍꯤ ꯀꯣ, ꯃꯗꯨ ꯇꯤꯀꯦꯠ ꯐꯪꯉꯤ꯫ ꯍꯧꯖꯤꯛ ꯀꯥꯡꯕꯨ ꯑꯃꯅ ꯍꯥꯏꯔꯤꯌꯦ, ꯑꯍꯜ ꯑꯣꯏꯔꯕꯅꯤꯅ ꯇꯤꯀꯦꯠ ꯐꯪꯉꯣꯏ꯫ ꯑꯍꯜ ꯑꯣꯏꯕꯒꯤ ꯑꯩ ꯇꯤꯀꯦꯠ, ꯑꯩꯒꯤꯁꯦ BJPꯒꯤ ꯆꯍꯤꯗꯨꯒꯤꯁꯨ ꯃꯅꯨꯡꯗ ꯂꯩ, ꯇꯤꯀꯦꯠ ꯄꯤꯕꯗꯩꯁꯨ꯫ ꯃꯤꯠ ꯎꯔꯤ, ꯄꯥꯡꯒꯜ ꯀꯜꯂꯤ, ꯂꯥꯎꯔꯤ, ꯊꯦꯡꯅꯕ ꯉꯝꯃꯤ, ꯑꯦꯁꯦꯝꯕ꯭ꯂꯤꯗ ꯑꯣꯄꯣꯖꯤꯁꯟ ꯑꯣꯏꯔꯁꯨ ꯉꯝꯒꯅꯤ, ꯃꯟꯇ꯭ꯔꯤ ꯑꯣꯏꯔꯁꯨ ꯉꯝꯒꯅꯤ꯫ ꯍꯥꯟꯅ ꯇ꯭ꯔꯦꯅꯤꯡ ꯄꯥꯁ ꯇꯧꯔꯦ, ꯇ꯭ꯔꯦꯅꯤꯡꯗꯤ ꯄꯥꯁ ꯇꯧꯔꯦꯕꯀꯣ꯫ ꯇ꯭ꯔꯦꯅꯤꯡꯗꯤ ꯃꯌꯥꯝ ꯈꯪꯉꯤꯗꯨꯅꯤ꯫ ꯑꯦꯁꯦꯝꯕ꯭ꯂꯤꯗ ꯑꯩꯒꯤ ꯑꯦꯛꯇꯤꯚꯤꯇꯤꯗꯣ ꯍꯥꯏꯗꯤ ꯑꯩ ꯊꯥꯒꯠꯄꯩ ꯅꯠꯇꯦ, ꯁꯤ ꯂꯣꯏꯅ ꯑꯗꯨꯝ ꯎꯔꯦꯗꯅꯀꯣ꯫ ꯂꯥꯎꯕꯒ ꯈꯣꯡꯕꯒ ꯊꯦꯡꯅꯕꯒ ꯃꯟꯇ꯭ꯔꯤ ꯑꯣꯏꯔꯁꯨ ꯐꯖꯅ ꯈꯨꯝꯃꯦꯕꯀꯣ꯫ ꯑꯗꯨꯗꯤ ꯑꯩ ꯂꯦꯝꯍꯧꯔꯤꯕ ꯆꯍꯤ ꯈꯔ ꯑꯩꯒꯤ ꯍꯧꯖꯤꯛꯁꯦ ꯄꯥꯡꯒꯜ ꯀꯜꯂꯤꯁꯦ ꯃꯅꯤꯄꯨꯔꯒꯤ ꯑꯣꯏꯅ ꯀꯠꯊꯣꯛꯑꯒꯦ ꯍꯧꯖꯤꯛ ꯍꯥꯏꯁꯤꯅ꯫ ꯀꯨꯝꯕꯤ ꯀꯦꯟꯗ꯭ꯔꯒꯤꯗꯃꯛꯇ ꯀꯠꯊꯣꯛꯑꯒꯦ꯫ ꯑꯩꯅ ꯄ꯭ꯔꯥꯏꯃꯥꯔꯤ ꯍꯦꯜꯊ ꯁꯕ ꯁꯦꯟꯇꯔꯒꯤ ꯍꯦꯜꯊ ꯁꯦꯟꯇꯔ ꯑꯣꯏꯔꯒ 24x7 ꯍꯦꯜꯊꯀꯤ ꯂꯩꯅꯅ ꯑꯋꯥꯡ ꯈꯨꯅꯧꯗ ꯁꯕ ꯁꯦꯟꯇꯔ ꯁꯥꯔꯝꯃꯤꯕ, ꯑꯩꯈꯣꯏꯒꯤ ꯐꯛꯆꯥꯎ ꯂꯩꯈꯥꯏꯗ ꯁꯥꯔꯝꯃꯤꯕ, ꯉꯥꯅꯨꯀꯣꯟꯗ ꯁꯥꯔꯝꯃꯤꯕ, ꯆꯥꯏꯔꯦꯟ ꯃꯥꯡꯖꯤꯟꯗ ꯁꯥꯔꯝꯃꯤꯕ, ꯁꯥꯏꯇꯣꯟꯗ, ꯋꯥꯉꯨꯗ ꯁꯥꯔꯝꯃꯤꯕ, ꯁꯟꯗꯪꯈꯣꯡꯗ ꯁꯥꯔꯝꯃꯤꯕ ꯍꯦꯜꯊ ꯁꯦꯟꯇꯔ ꯄꯨꯝꯅꯃꯛꯁꯦ ꯑꯩꯅ ꯍꯟꯗꯛ BJP ꯑꯆꯧꯕ ꯄꯥꯔꯇꯤꯁꯤꯗ ꯀꯥꯔꯗꯤ, BJPꯒꯤꯀꯣ, ꯑꯗꯨꯗꯗꯤ ꯀꯝꯃꯨꯅꯤꯇꯤ ꯍꯦꯜꯊ ꯁꯦꯟꯇꯔ ꯑꯣꯜꯂꯅꯤ꯫ ꯚꯤꯌꯨꯋꯔꯁꯤꯡꯁꯤ ꯉꯁꯥꯏꯒꯤ ꯇꯥꯔꯝꯒꯅꯤ, ꯇꯥꯃꯣꯅ ꯀꯃꯥꯏꯅ ꯍꯧꯔꯛꯈꯤꯕ, ꯀꯩꯗꯧꯔꯛꯈꯤꯕ ꯑꯗꯣ꯫ ꯑꯩ ꯃꯔꯛꯁꯤꯗ ꯑꯇꯦꯟꯕ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯑꯩꯈꯣꯏ, ꯑꯩꯅ ꯍꯪꯒꯦ ꯈꯜꯂꯤꯉꯩꯗ ꯇꯥꯃꯣꯅ ꯂꯣꯏꯅ ꯍꯥꯏꯗꯣꯛꯄꯅ ꯍꯥꯜꯂꯦ꯫ BJP ꯆꯪꯉꯛꯄꯒꯤꯁꯨ ꯂꯣꯏ ꯍꯥꯏꯗꯣꯛꯈ꯭ꯔꯦ꯫ ꯁꯣ, ꯃꯈꯥ ꯇꯥꯅ ꯑꯩꯈꯣꯏ ꯀꯔꯤ ꯀꯦꯟꯗ꯭ꯔꯁꯤꯗ ꯀꯔꯤ ꯋꯥꯠꯂꯤ, ꯀꯥꯔꯀꯥꯟꯗ ꯀꯔꯤ ꯇꯧꯒꯅꯤ, ꯑꯗꯨꯒ ꯀꯨꯝꯕꯤ ꯄ꯭ꯔꯖꯥꯁꯤꯅ ꯀꯔꯤ ꯍꯥꯏꯅꯤꯡꯉꯤ ꯍꯥꯏꯕꯗꯨ ꯂꯥꯛꯆꯒꯦ꯫ ꯁꯣ, ꯑꯇꯦꯟꯕ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯌꯥꯝ ꯊꯨꯅ ꯑꯃꯨꯛ ꯍꯟꯖꯔꯛꯀꯦ꯫ ꯑꯩꯈꯣꯏ ꯚꯦꯛꯁꯤꯟ ꯀꯥꯞꯂꯁꯦ, ꯑꯩꯈꯣꯏ ꯚꯦꯛꯁꯤꯟ ꯀꯥꯞꯂꯁꯦ꯫ ꯍꯥꯟꯅꯒꯤ ꯄꯨꯟꯁꯤ ꯆꯥꯎꯈꯠ ꯈꯣꯡꯊꯥꯡ ꯍꯟꯖꯤꯜꯂꯁꯤ꯫ ꯖꯥꯇꯤ ꯖꯥꯇꯤ ꯈꯥꯏꯗꯅ ꯀꯣꯔꯣꯅꯥ ꯂꯥꯟꯖꯪ ꯊꯦꯡꯅꯔꯁꯤ꯫ ꯀꯣꯔꯣꯅꯥ ꯂꯥꯟꯖꯪ ꯊꯦꯡꯅꯔꯁꯤ꯫ ꯑꯩꯈꯣꯏ ꯚꯦꯛꯁꯤꯟ ꯀꯥꯞꯂꯁꯤ, ꯀꯣꯔꯣꯅꯥꯗꯒꯤ ꯉꯝꯂꯁꯤ꯫ ꯄꯨꯟꯁꯤ ꯆꯥꯎꯈꯠ ꯃꯥꯏꯀꯩꯗ ꯍꯟꯅ ꯄꯥꯡꯂꯁꯦ꯫ ꯄꯨꯟꯁꯤ ꯆꯥꯎꯈꯠ ꯃꯥꯏꯀꯩꯗ ꯍꯟꯅ ꯄꯥꯡꯂꯁꯦ꯫ ꯑꯁꯦꯡꯕꯅꯦ, ꯑꯩꯈꯣꯏ ꯄꯨꯟꯅ ꯚꯦꯛꯁꯤꯟ ꯀꯥꯞꯊꯣꯛꯇꯨꯅ ꯀꯣꯔꯣꯅꯥꯗꯒꯤ ꯉꯥꯛꯊꯣꯛꯇꯨꯅ ꯍꯥꯟꯅꯒꯤ ꯄꯨꯟꯁꯤꯕꯨ ꯍꯟꯖꯤꯟꯅꯕ ꯍꯣꯠꯅꯕꯗ ꯑꯗꯣꯝꯁꯨ ꯁꯔꯨꯛ ꯌꯥꯕꯤꯌꯨ꯫ ꯀꯨꯝꯕꯤ ꯀꯦꯟꯗ꯭ꯔꯒꯤ ꯑꯣꯏꯅ ꯍꯧꯖꯤꯛꯁꯤ ꯀꯔꯤ ꯀꯔꯤ ꯑꯋꯥꯠ ꯑꯄꯥ ꯂꯩꯔꯤꯅ ꯈꯜꯂꯤ? ꯑꯗꯨꯒ ꯍꯌꯦꯡ ꯕꯥꯏ ꯆꯥꯟꯁ ꯃꯤꯈꯜꯁꯤꯗ ꯃꯥꯏ ꯄꯥꯛꯑ ꯃꯇꯨꯡꯗꯗꯤ ꯀꯔꯤ ꯇꯧꯒꯦꯅ ꯈꯜꯂꯤ? ꯑꯅꯧꯕ ꯗꯤꯜꯂꯤꯗꯁꯨ ꯁꯔꯀꯥꯔ ꯄꯥꯏꯕ, ꯃꯅꯤꯄꯨꯔꯁꯨ ꯁꯔꯀꯥꯔ ꯄꯥꯏꯕ, ꯀꯣ, ꯑꯆꯧꯕ ꯄꯥꯔꯇꯤ ꯑꯣꯏꯕ꯫ ꯍꯧꯖꯤꯛꯀꯤ ꯑꯩꯅ 2007ꯗꯒꯤꯅ ꯑꯩꯈꯣꯏꯒꯤ 12 ꯐꯥꯎꯕ ꯑꯃ ꯀꯥꯗ꯭ꯔꯦ꯫ ꯑꯗꯨꯗꯒꯤ 12ꯇꯒꯤꯅ ꯑꯩꯈꯣꯏꯒꯤ 17ꯗꯒꯤꯅ ꯍꯧꯖꯤꯛ ꯂꯥꯛꯏꯕꯁꯦ ꯇꯥꯝ ꯑꯅꯤꯔꯛꯁꯦ ꯑꯩꯅ ꯀꯥꯗꯕꯁꯤꯗ ꯑꯩꯅ ꯁꯦꯝꯖꯔꯝꯕ ꯂꯝꯕꯤ ꯊꯣꯡ, ꯋꯥꯉꯨ ꯊꯣꯡꯒꯤ ꯄꯀꯥ ꯅꯠꯇ꯭ꯔꯕꯁꯦ ꯄꯀꯥꯗ ꯁꯥꯕ, ꯊꯣꯡ ꯑꯁꯦ ꯃꯐꯝ ꯆꯥꯕ ꯄꯨꯝꯅꯃꯛꯇ ꯃꯦꯟꯈꯠꯄ, ꯑꯗꯨꯒ ꯕꯦꯂꯤ ꯕ꯭ꯔꯤꯖ ꯁꯥꯕ꯫ ꯃꯔꯨꯑꯣꯏꯅ ꯑꯃꯨꯛꯀ ꯍꯥꯏꯔꯤꯕꯁꯦ ꯏꯗꯨꯀꯦꯁꯟꯁꯦ, ꯀꯨꯝꯕꯤ ꯀꯣꯂꯦꯖꯁꯦ ꯍꯧꯖꯤꯛ ꯀꯟꯅ ꯒ꯭ꯔꯥꯟ ꯏꯅꯦꯠ ꯐꯪꯉꯦ, ꯂꯣꯏꯅꯅ ꯑꯣꯖꯥ ꯃꯇꯤꯛ ꯆꯥꯅ ꯄꯤꯕ, ꯔꯥꯏꯠ ꯇꯨ ꯏꯗꯨꯀꯦꯁꯟ ꯑꯦꯛꯀꯤ ꯌꯨꯅꯤꯐꯣꯔꯝ ꯄꯤꯕ, ꯂꯦꯝꯅ ꯂꯥꯏꯔꯤꯛ ꯇꯝꯕ, ꯃꯤꯗ ꯗꯦ ꯃꯤꯜ ꯇꯧꯔꯒ ꯄꯤꯖꯕ, ꯃꯃꯥ ꯈꯨꯗꯤꯡꯃꯛꯁꯦ ꯐꯒꯠꯍꯟꯕ, ꯑꯪꯒꯟꯋꯥꯗꯤꯒꯤ ꯊꯕꯛꯁꯦ ꯐꯖꯅ ꯑꯦꯛꯇꯤꯚꯦꯠ ꯇꯧꯕ, ꯃꯃꯥ ꯑꯐꯕ, ꯃꯆꯥ ꯑꯐꯕ, ꯑꯗꯨꯒ ꯂꯣꯏꯅꯅ ꯃꯤꯔꯣꯟꯕꯤꯁꯤꯡꯒꯤ ꯑꯁꯤꯒꯨꯝꯕ ꯂꯩꯔꯤꯕ ꯄꯨꯝꯅꯃꯛꯁꯦ ꯃꯁꯤ ꯀꯣꯛꯍꯟꯕ, ꯑꯗꯨꯒ ꯂꯣꯏꯅꯅ ꯍꯦꯜꯊꯀꯤꯗ ꯍꯥꯏꯔꯤꯕ ꯑꯩꯅ ꯄꯨꯈꯠꯀꯦꯅ ꯈꯜꯂꯤꯁꯦ, ꯀꯨꯝꯕꯤ ꯄ꯭ꯔꯥꯏꯃꯥꯔꯤ ꯍꯦꯜꯊ ꯁꯦꯟꯇꯔ 24x7ꯁꯤꯅ ꯀꯝꯃꯨꯅꯤꯇꯤ ꯍꯦꯜꯊ ꯁꯦꯟꯇꯔ, ꯂꯥꯏꯔ ꯏꯅꯥꯛ ꯈꯨꯟꯕ ꯈꯥꯛꯇꯅ ꯁꯦꯜꯐ ꯗ꯭ꯔꯤꯡꯀꯤꯡ ꯋꯥꯇꯔ ꯄꯤꯅꯤ ꯍꯥꯏꯕꯁꯦ, ꯀꯨꯝꯕꯤ ꯀꯦꯟꯗ꯭ꯔꯗ ꯑꯩꯅ ꯀꯥꯔꯀꯥꯟꯗ ꯁꯦꯝꯕ ꯋꯥꯇꯔ ꯁꯄ꯭ꯂꯥꯏ ꯄꯨꯝꯅꯃꯛ ꯁꯒꯣꯝꯄꯥꯠꯀꯤ, ꯑꯗꯨ ꯋꯥꯊꯂꯝꯕꯤꯒꯤ, ꯆꯥꯏꯔꯦꯟ ꯃꯥꯡꯖꯤꯟꯒꯤ, ꯄꯣꯝꯕꯤꯈꯣꯛꯀꯤ, ꯀꯨꯝꯕꯤ ꯑꯗꯔ ꯇꯥꯎꯟꯒꯤ, ꯏꯊꯥꯏ ꯋꯥꯄꯣꯛꯄꯤꯒꯤ, ꯏꯊꯥꯏ ꯈꯨꯟꯖꯥꯎꯒꯤ, ꯑꯗꯨꯒ ꯂꯣꯏꯅꯅ ꯑꯩꯅ ꯄꯥꯡꯊꯣꯛꯀꯦ ꯍꯥꯏꯅ ꯈꯜꯂꯝꯕ ꯇꯦꯔꯥꯈꯣꯡ GPꯒꯤ ꯄꯨꯝꯅꯃꯛꯁꯦ ꯑꯩꯅ ꯍꯧꯖꯤꯛ ꯑꯦꯛꯁꯄ꯭ꯂꯦꯟ ꯇꯧꯔꯤꯑꯕ꯫ BJPꯗ ꯀꯔꯤꯒꯤ ꯌꯥꯎꯔꯤꯅꯣ ꯍꯥꯏ ꯀꯥꯟꯗ, 2024ꯗ ꯚꯥꯔꯠꯀꯤ ꯄ꯭ꯔꯙꯥꯟ ꯃꯟꯇ꯭ꯔꯤꯒꯤ ꯑꯣꯅꯔꯦꯕꯜ ꯆꯤꯐ ꯃꯤꯅꯤꯁꯇꯔ ꯁ꯭ꯔꯤ ꯕꯤꯔꯦꯟꯒꯤ ꯖꯣꯟ ꯖꯅ ꯃꯤꯁꯟꯒꯤ ꯃꯈꯥꯗ ꯌꯨꯝꯊꯣꯡ ꯈꯨꯗꯤꯡꯃꯛꯇ ꯏꯁꯤꯡ ꯄꯤꯅꯕꯗꯣ, ꯃꯗꯨꯒꯤꯗꯃꯛꯇ ꯑꯩꯅ ꯅꯨꯡꯁꯤꯔꯕ ꯄꯥꯔꯇꯤꯗꯣ ꯊꯥꯗꯣꯛꯑꯒ BJPꯗ ꯌꯥꯎꯔꯤꯕꯅꯤ, ꯄ꯭ꯔꯖꯥꯒꯤꯗꯃꯛꯇ ꯀꯣ꯫ ꯑꯍꯜ ꯑꯣꯏꯔꯒꯅ ꯄꯦꯟꯁꯟ ꯄꯤꯕ ꯀꯣ, ꯅꯥꯔꯒꯅ ꯆꯤꯐ ꯃꯤꯅꯤꯁꯇꯔꯒꯤ ꯍꯛꯁꯦꯜꯒꯤ ꯀꯥꯔꯗ ꯍꯥꯏꯗꯅ ꯂꯥꯈ 2 ꯄꯤꯕ, ꯚꯥꯔꯠꯀꯤ ꯄ꯭ꯔꯙꯥꯟ ꯃꯟꯇ꯭ꯔꯤꯒꯤ ꯂꯥꯈ 5 ꯄꯤꯕ, ꯁꯤ ꯃꯪꯒꯤꯅ ꯄꯤꯕ꯫ ꯀꯅꯥꯒꯨꯝꯕꯗꯤ ꯍꯥꯏꯔꯤꯕ ꯄꯨꯝꯅꯃꯛꯁꯦ ꯆꯤꯐ ꯃꯤꯅꯤꯁꯇꯔꯒꯤ BJPꯒꯤ ꯃꯊꯛꯇ ꯅꯠꯇ꯭ꯔ ꯑꯩꯅ ꯀꯥꯔꯗꯤ ꯍꯥꯏꯕ ꯑꯩꯗꯨꯗꯤ ꯅꯠꯇꯦ꯫ ꯑꯩꯅ ꯈ꯭ꯋꯥꯏꯗꯒꯤ ꯇꯣꯟꯕ ꯀꯣ, ꯄ꯭ꯔꯖꯥꯒꯤ ꯃꯅꯥꯏ꯫ ꯑꯗꯨꯒ ꯂꯣꯏꯅꯅ ꯄ꯭ꯔꯖꯥꯒꯤꯗꯃꯛꯇ ꯊꯕꯛ ꯑꯗꯣ ꯑꯦꯁꯦꯝꯕ꯭ꯂꯤꯗ ꯃꯟꯇ꯭ꯔꯤ ꯑꯣꯏꯔꯒ, MLA ꯑꯣꯏꯔꯒ ꯇꯥꯟꯅꯕꯗꯤ ꯈ꯭ꯋꯥꯏꯗꯒꯤ ꯃꯆꯤꯟ ꯇꯨꯝꯕ ꯃꯤ ꯑꯃ ꯑꯣꯏꯅꯦꯕꯀꯣ꯫ ꯀꯨꯝꯕꯤ ꯃꯪꯒꯤꯗꯤ ꯀꯨꯝꯕꯤ ꯉꯥꯛꯇꯒꯤ ꯅꯠꯇꯦ, ꯀꯦꯟꯗ꯭ꯔ ꯑꯁꯤꯒꯤ ꯃꯃꯤꯡꯗ, ꯃꯃꯤꯡꯁꯦ ꯀꯨꯝꯕꯤ ꯀꯦꯟꯗ꯭ꯔ ꯀꯧꯏ꯫ ꯃꯔꯝ ꯑꯗꯨꯅ ꯀꯨꯝꯕꯤ ꯀꯦꯟꯗ꯭ꯔꯒꯤ ꯀꯨꯝꯕꯤ ꯃꯪꯒꯤꯅ ꯍꯤꯟꯗꯨ, ꯃꯨꯁꯂꯤꯝ, ꯆꯤꯡꯃꯤ, ꯇꯝꯃꯤ ꯂꯩꯔꯤꯕ ꯈꯨꯟ ꯈꯨꯗꯤꯡꯃꯛꯀꯤ ꯄ꯭ꯔꯖꯥꯁꯦ ꯊꯥꯗꯕ ꯊꯥꯗꯗꯕ ꯑꯃꯨꯛꯇꯪꯗꯤ ꯁꯦꯕꯥ ꯇꯧꯖꯒꯦ꯫ ꯍꯥꯟꯅ ꯑꯄꯤꯛꯄ ꯄꯥꯔꯇꯤꯗ ꯌꯥꯎꯗꯅ ꯊꯕꯛꯇꯣ ꯈꯔꯗꯤ ꯄꯤꯛꯑꯝꯃꯤꯀꯣ꯫ ꯍꯣꯏ꯫ ꯖꯤꯞꯅ ꯄꯨꯕꯒ ꯁꯛꯇꯤꯃꯥꯟꯒ ꯄꯣꯠ ꯄꯨꯕꯒꯗꯤ ꯃꯥꯟꯅꯔꯣꯏꯗꯅꯀꯣ꯫ ꯃꯥꯟꯅꯔꯣꯏ, ꯍꯣꯏ꯫ ꯍꯧꯖꯤꯛꯇꯤ ꯑꯆꯧꯕ ꯄꯥꯔꯇꯤ, ꯁꯛꯇꯤꯃꯥꯟꯒꯨꯝꯕ ꯄꯥꯛꯂꯕ ꯄꯥꯔꯇꯤ ꯑꯃꯗ ꯇꯧꯔꯕꯅꯤꯅ, ꯁ꯭ꯀꯨꯜ ꯁꯥꯔꯦ ꯆꯥꯎꯅ ꯐꯖꯅ, ꯂꯝꯕꯤ ꯁꯦꯝꯃꯦ ꯃꯦꯆꯤꯟꯅ ꯇꯛꯑꯒ ꯐꯖꯅ, ꯏꯁꯤꯡ ꯂꯥꯛꯑꯦ ꯄꯥꯏꯞꯇ ꯆꯥꯎꯅ ꯂꯥꯛꯑ ꯆꯥꯛꯁꯪꯗ ꯇꯥꯔꯗꯧꯅꯤꯀꯣ꯫ ꯁꯤ ꯃꯣꯏꯅ ꯅꯝꯕꯤꯔꯗꯤ ꯑꯩꯅ ꯄꯣꯔꯛꯑꯅꯦꯕ꯫ ꯅꯝꯕꯤꯗꯗꯅ ꯑꯩꯈꯣꯏ ꯍꯥꯏꯔꯤꯁꯦ ꯂꯥꯜꯂꯦ ꯈꯣꯠꯂꯦ ꯍꯥꯏꯕ ꯅꯠꯇꯦꯀꯣ꯫ ꯂꯝꯕꯤꯁꯦ ꯑꯩꯅ ꯈꯟꯖꯔꯤꯕ ꯂꯝꯕꯤꯁꯦ ꯍꯥꯏꯕꯗ ꯂꯦꯝꯍꯧꯔꯤꯕ ꯑꯩꯒꯤ ꯄꯨꯟꯁꯤ ꯑꯁꯦ ꯀꯨꯝꯕꯤ ꯀꯦꯟꯗ꯭ꯔꯒꯤꯗꯃꯛꯇ ꯀꯠꯊꯣꯛꯆꯒꯦ, ꯃꯅꯤꯄꯨꯔꯒꯤ ꯑꯄꯨꯟꯕꯒꯤꯗꯃꯛꯇ ꯀꯠꯊꯣꯛꯆꯒꯦ꯫ ꯑꯗꯨꯒ ꯂꯣꯏꯅꯅ ꯍꯥꯏꯕꯁꯦ ꯃꯪꯒꯤꯅ ꯂꯩꯄꯥꯛꯀꯤꯗꯃꯛꯇ ꯀꯠꯊꯣꯛꯑꯝꯃꯦ ꯍꯥꯏꯕ ꯑꯗꯨꯗꯅꯤ ꯑꯩꯅ ꯄꯥꯝꯖꯕ꯫ ꯐꯨꯔꯥꯁꯨ ꯄꯥꯝꯖꯗꯦ, ꯗꯂꯥꯟꯁꯨ ꯄꯥꯝꯖꯗꯦ, ꯗꯤꯜꯂꯤꯗ ꯌꯨꯝꯁꯨ ꯂꯩꯖꯗꯦ, ꯂꯩꯁꯨ ꯂꯩꯖꯅꯤꯡꯗꯦ, ꯀꯂꯀꯇꯥꯗ ꯒꯧꯍꯥꯇꯤꯗ ꯂꯩꯖꯅꯤꯡꯗꯦ ꯀꯣ꯫ ꯀꯨꯝꯕꯤ ꯀꯦꯟꯗ꯭ꯔꯒꯤ ꯂꯥꯛꯀꯗꯧꯔꯤꯕ 2022ꯗ ꯊꯝꯕꯥꯜꯒꯤ ꯇꯤꯀꯦꯠ ꯇꯥꯟꯅꯖꯔꯤꯕ, BJPꯒꯤ ꯇꯤꯀꯦꯠ ꯇꯥꯟꯅꯖꯔꯤꯕꯁꯤꯅ ꯀꯨꯝꯕꯤ ꯀꯦꯟꯗ꯭ꯔꯗ ꯊꯝꯕꯥꯜꯕꯨ ꯁꯥꯠꯍꯟꯕꯤꯌꯨ꯫ ꯄ꯭ꯔꯖꯥ ꯄꯨꯝꯅꯃꯛꯅ ꯇꯤꯀꯦꯠ ꯑꯁꯦ ꯐꯪꯖꯔꯕꯗꯤ ꯊꯝꯕꯥꯜꯗ ꯚꯣꯠ ꯄꯤꯕꯤꯗꯨꯅ ꯑꯩꯒꯤ ꯂꯦꯝꯍꯧꯔꯤꯕ ꯄꯨꯟꯁꯤ ꯑꯁꯦ ꯀꯨꯝꯕꯤ ꯀꯦꯟꯗ꯭ꯔꯒꯤ ꯄ꯭ꯔꯖꯥ ꯄꯨꯝꯅꯃꯛ ꯅꯥꯄꯠꯇꯒꯤꯅ ꯇꯣꯔꯕꯨꯡꯒꯤ ꯋꯥꯏꯈꯨꯔꯣꯛ ꯐꯥꯎꯗ ꯂꯩꯔꯤꯕ ꯖꯥꯇꯤ ꯙꯔꯃ ꯄꯨꯝꯅꯃꯛ ꯑꯁꯦ ꯄꯨꯂꯞꯅ ꯈꯨꯔꯨꯝꯖꯔꯒ ꯑꯩꯕꯨ ꯅꯨꯡꯁꯤꯕꯤꯌꯨ, ꯆꯥꯟꯕꯤꯌꯨ, ꯃꯅꯥꯏ ꯑꯣꯏꯍꯟꯕꯤꯌꯨ꯫ ꯃꯅꯤꯄꯨꯔ ꯕꯤꯙꯥꯟ ꯁꯚꯥꯗ ꯑꯩ ꯊꯥꯕꯤꯔꯒ ꯉꯁꯥꯏ ꯑꯩꯅ ꯃꯊꯛꯇ ꯄꯟꯈ꯭ꯔꯤꯕ ꯂꯣꯏꯅꯃꯛ ꯍꯤꯔꯝ ꯈꯨꯗꯤꯡꯃꯛꯇꯣ ꯄ꯭ꯔꯖꯥꯒꯤ ꯃꯅꯥꯏ ꯑꯣꯏꯅ ꯄꯨꯛꯆꯦꯜ ꯈꯣꯏꯖꯦꯜ ꯇꯤꯛꯅ ꯑꯩꯈꯣꯏ ꯑꯈꯥꯛꯄ ꯂꯩꯇꯅ ꯀꯨꯝꯕꯤ ꯀꯦꯟꯗ꯭ꯔꯒꯤ ꯄ꯭ꯔꯖꯥꯒꯤ ꯁꯦꯕꯥ ꯇꯧꯖꯒꯦ꯫ ꯃꯅꯤꯄꯨꯔ ꯄꯨꯟꯕꯒꯤ ꯑꯣꯏꯅ ꯑꯄꯨꯟꯕ ꯃꯅꯤꯄꯨꯔꯒꯤ ꯁꯛꯇꯝ ꯉꯥꯛꯄꯗꯣ ꯃꯗꯨꯗ ꯑꯆꯧꯕ ꯊꯧꯗꯥꯡ ꯂꯧꯖꯒꯦ ꯍꯥꯏꯅ ꯄ꯭ꯔꯖꯥꯕꯨ ꯈꯨꯔꯨꯝꯖꯔꯤ꯫ ꯉꯁꯤꯒꯤꯗꯤ ꯑꯗꯨꯒꯨꯝꯕ ꯏꯂꯤꯠ TVꯒꯤ ꯃꯤꯔꯦꯞ ꯗ ꯀꯦꯟꯗꯤꯗꯦꯠ ꯃꯇꯥꯡ ꯑꯁꯤꯗ ꯂꯣꯏꯁꯤꯟꯖꯔꯦ꯫ ꯃꯊꯪꯒꯤ ꯑꯦꯄꯤꯁꯣꯗ ꯇꯣꯉꯥꯟꯕ ꯀꯦꯟꯗꯤꯗꯦꯠ ꯊꯣꯛꯂꯛꯏꯕ ꯃꯌꯥꯝꯁꯤꯡ ꯑꯁꯤꯒꯤ ꯃꯣꯏ ꯋꯥꯈꯜꯂꯣꯟ ꯀꯔꯤꯅꯣ, ꯃꯥꯏ ꯄꯥꯛꯂꯒ ꯀꯔꯤ ꯇꯧꯅꯤ, ꯀꯔꯤꯒꯤ ꯚꯣꯠ ꯂꯦꯞꯄꯛꯏꯅꯣ, ꯑꯗꯨꯒ ꯚꯣꯠ ꯀꯥꯔ ꯃꯇꯨꯡꯗ ꯀꯔꯤ ꯇꯧꯕ ꯄꯥꯝꯃꯤ ꯍꯥꯏꯕꯁꯤ ꯃꯌꯥꯝꯗ ꯃꯔꯤꯛ ꯆꯨꯝꯅ ꯇꯝꯖꯅꯕꯒꯤ ꯇꯥꯟꯖꯥ ꯂꯧꯖꯒꯦ꯫ ꯉꯁꯤꯒꯤꯗꯤ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫